ꯍꯜꯂꯣ, ꯀꯅꯥ ꯑꯣꯏꯕꯤꯔꯕꯅꯣ? ꯏꯍꯥꯟ ꯍꯥꯟꯕ ꯀꯣꯜꯅꯤ, ꯑꯩ ꯔꯤꯁꯤꯞ ꯇꯧꯖꯔꯦ꯫ ꯂꯥꯏꯟꯁꯤ ꯇꯥꯟꯅꯈꯤꯗꯕ ꯃꯥꯜꯂꯦ, ꯅꯠꯇ꯭ꯔꯒꯅ ꯀꯣꯜ ꯇꯧꯕꯅꯦ ꯍꯥꯏꯕꯁꯤ ꯀꯥꯎꯊꯣꯛꯄꯤꯈ꯭ꯔꯕ꯭ꯔꯥ ꯀꯩꯅꯣꯝ ꯇꯧꯔꯦ꯫ ꯑꯗꯨ ꯑꯣꯖꯥ, ꯃꯔꯨꯑꯣꯏꯅ ꯑꯣꯖꯥ, ꯑꯣꯅꯔꯦꯕꯜ ꯆꯤꯐ ꯃꯤꯅꯤꯁꯇꯔꯅ ꯕꯟ ꯍꯦꯛꯇ ꯇꯧꯕꯤꯅꯨ, ꯃꯤꯌꯥꯝꯒꯤꯁꯨ ꯈꯜꯂꯨ ꯍꯥꯏꯕ ꯑꯃꯈꯛ ꯌꯥꯎꯔꯤꯌꯦ ꯀꯩꯅꯣꯗ, ꯁꯉꯥꯏ ꯑꯦꯛꯁꯄ꯭ꯔꯦꯁꯇ꯫ ꯑꯗꯨꯕꯨ ꯍꯧꯖꯤꯛ ꯍꯟꯗꯛ ꯖꯦꯅꯔꯦꯜ ꯁ꯭ꯇ꯭ꯔꯥꯏꯛ ꯇꯧꯗꯅ ꯃꯤꯌꯥꯝꯅ ꯕꯟ ꯇꯧꯗꯅ ꯇꯧꯈꯠꯅꯔꯛꯏꯁꯤꯗꯤ ꯂꯩꯉꯥꯛꯀ ꯍꯧꯖꯤꯛ ꯄꯤꯁ ꯑꯦꯒ꯭ꯔꯤꯃꯦꯟ ꯁꯥꯏꯟ ꯇꯧꯅꯗꯅ ꯁꯥꯟꯇꯤꯒꯤ ꯋꯥꯔꯤ ꯁꯥꯔꯤꯕ ꯑꯗꯨꯒꯨꯝꯂꯕ ꯄꯥꯝꯕꯩꯅ ꯂꯨꯆꯤꯡꯕ UNLFꯀꯤ ꯆꯤꯐ ꯑꯣꯐ ꯑꯥꯔꯃꯤ ꯌꯥꯎꯅ ꯀꯥꯗꯔ ꯑꯍꯨꯝ ꯐꯥꯖꯤꯟꯈꯤꯕ, NIAꯅ ꯐꯥꯖꯤꯟꯈꯤꯕꯗꯨꯒꯤ ꯃꯥꯌꯣꯛꯇꯅꯤ ꯍꯥꯏꯖꯔꯤꯕ꯫ ꯍꯥꯏꯔꯤꯕ ꯄ꯭ꯔꯣꯕ꯭ꯂꯦꯝ ꯑꯃ ꯂꯩꯔꯒꯗꯤ ꯃꯁꯤ ꯍꯥꯟꯅ ꯁꯣꯂꯨꯁꯟ ꯇꯧꯅꯕ ꯂꯝꯕꯤ ꯊꯤꯕꯗꯨ ꯅꯠꯇꯅ ꯃꯤꯌꯥꯝꯒꯤ, ꯃꯔꯨꯑꯣꯏꯅ ꯃꯤꯌꯥꯝꯒꯤ ꯕꯟ ꯅꯠꯇ꯭ꯔꯒ ꯑꯗꯨ ꯇꯧꯕꯤꯅꯣꯅ ꯈꯛ ꯍꯥꯏꯕꯁꯤꯅꯗꯤ ꯌꯥꯒꯗꯧꯕ ꯃꯥꯟꯗꯦ꯫ ꯏꯁꯝ ꯁꯝꯅ ꯍꯥꯏꯔꯕꯗ ꯂꯣꯛꯇꯥꯛ ꯄꯥꯠꯇ, ꯃꯁꯤꯒꯤ ꯑꯀꯣꯏꯕꯗ ꯑꯃꯗꯤ ꯃꯁꯤꯗ ꯐꯨꯝꯊꯛꯇ ꯂꯩꯔꯤꯕ ꯃꯤꯌꯥꯝꯗꯨꯒꯤ ꯑꯃꯣꯠ ꯑꯀꯥꯏ ꯍꯨꯟꯇꯣꯛꯐꯝ, ꯑꯗꯒꯤ ꯃꯈꯣꯏꯒꯤ ꯇꯣꯏꯂꯦꯠ ꯑꯃ ꯇꯣꯉꯥꯟꯅ ꯂꯩꯉꯥꯛꯅ ꯁꯥꯕꯤꯗꯅ ꯃꯈꯣꯏꯗ ꯂꯣꯛꯇꯥꯛꯇ ꯃꯣꯠꯁꯤꯟꯒꯅꯨ, ꯃꯣꯠꯁꯤꯟꯒꯅꯨ ꯍꯥꯏꯕꯗꯨꯅꯗꯤ ꯌꯥꯒꯗꯧꯕ ꯃꯥꯟꯗꯦ ꯍꯥꯏꯖꯔꯤꯕ꯫ ꯑꯗꯨꯅ ꯃꯁꯥꯏꯁꯤ ꯍꯟꯗꯛꯀꯤ ꯀꯩꯅꯣꯒꯤ ꯉꯔꯥꯡ ꯅꯍꯥꯟꯒꯤ ꯍꯥꯏ ꯊꯣꯛꯈ꯭ꯔꯤꯕ ꯕꯟ, ꯑꯗꯒꯤ ꯖꯦꯅꯔꯦꯜ ꯁ꯭ꯇ꯭ꯔꯥꯏꯛ, ꯑꯗꯨꯒ ꯍꯧꯖꯤꯛꯇꯗ ꯑꯣꯅꯔꯦꯕꯜ ꯆꯤꯐ ꯃꯤꯅꯤꯁꯇꯔꯅ ꯍꯥꯏꯔꯛꯏꯕ ꯋꯥꯐꯝ ꯑꯅꯤꯁꯤꯒꯤ ꯃꯅꯨꯡꯁꯤꯗ ꯑꯣꯖꯥꯒꯤ ꯑꯣꯏꯕ ꯋꯥꯐꯝ ꯈꯔ ꯍꯥꯏꯕꯤꯌꯨ꯫ ꯑꯩꯈꯣꯏꯒꯤ ꯕꯟ ꯇꯧꯕ, ꯍꯣꯏ, ꯆꯨꯝꯃꯤ꯫ ꯕꯟ ꯇꯧꯕ, ꯕꯟ ꯀꯧꯔꯤꯕ ꯃꯅꯤꯡ ꯃꯃꯥꯡ ꯈꯤꯇꯪ ꯌꯦꯡꯕ ꯑꯃꯁꯨ ꯆꯪꯕ ꯗꯔꯀꯥꯔ ꯇꯥꯕ ꯑꯗꯨꯝ ꯂꯩꯔꯛꯄ꯫ ꯐꯣꯔ ꯑꯦꯛꯖꯥꯝꯄꯜ, ꯕꯟ ꯀꯧꯔꯤꯕ ꯅꯨꯃꯤꯠꯇꯨ ꯑꯩꯈꯣꯏꯒꯤ ꯀ꯭ꯂꯥꯁ 10ꯒꯤ ꯑꯦꯛꯖꯥꯝ ꯍꯥꯏꯒꯗ꯭ꯔꯥ, ꯃꯅꯤꯄꯨꯔ ꯕꯣꯔꯗꯀꯤ ꯇꯥꯕ ꯑꯣꯏꯕ꯫ ꯑꯗꯨꯅ, ꯑꯗꯨꯒ ꯃꯃꯥꯡ ꯁꯣꯝꯗꯁꯨ ꯑꯩꯈꯣꯏꯒꯤ ꯌꯥꯅꯤꯡꯗꯕ ꯊꯕꯛ ꯑꯃꯁꯨ ꯁ꯭ꯇꯦꯠ ꯁꯔꯀꯥꯔꯃꯛ ꯅꯠꯇ꯭ꯔꯁꯨ ꯁꯦꯟꯇ꯭ꯔꯦꯜ ꯁꯔꯀꯥꯔꯒꯤ ꯃꯈꯥꯗ ꯂꯩꯕ NIA ꯑꯃꯅ ꯄꯥꯡꯊꯣꯔꯛꯄꯒꯤ ꯅꯨꯡꯉꯥꯏꯇꯕ ꯑꯃꯁꯨ ꯑꯗꯨꯝ ꯂꯩꯕ ꯍꯥꯏꯇꯥꯔꯦ꯫ ꯕꯟ ꯀꯧꯕꯒꯤꯁꯨ ꯃꯔꯝ ꯆꯥꯗꯕꯗꯤ ꯅꯠꯇꯕ, ꯇꯧꯕꯇꯕꯨ ꯕꯟ ꯀꯧꯕꯗ ꯑꯩꯈꯣꯏꯒꯤ ꯇꯥꯟꯖꯥ ꯃꯦꯟꯖꯥ ꯃꯅꯤꯡ ꯃꯥꯡ ꯌꯦꯡꯕ ꯍꯥꯏꯕ ꯑꯗꯨꯒꯤꯁꯨ ꯗꯔꯀꯥꯔ ꯑꯗꯨꯝ ꯇꯥꯕ ꯑꯃ ꯂꯩꯕ꯫ ꯑꯗꯥꯏꯗꯨꯗ ꯑꯩꯈꯣꯏ ꯆꯤꯐ ꯃꯤꯅꯤꯁꯇꯔꯅ ꯍꯧꯖꯤꯛꯀꯤ ꯍꯥꯏꯔꯤꯕꯗꯨꯒꯤ ꯑꯦꯔꯤꯌꯥꯗꯨꯗ ꯈꯤꯇꯪ ꯌꯦꯡꯊꯣꯛ ꯌꯦꯡꯁꯤꯟ ꯇꯧꯕ ꯌꯥꯏ꯫ ꯕꯠ ꯑꯃꯔꯣꯝꯗ ꯍꯧꯖꯤꯛꯀꯤ ꯕꯟ ꯀꯧꯔꯛꯏꯕꯗꯨꯁꯨ ꯀꯔꯤꯒꯤꯅꯣ ꯍꯥꯏꯕꯗꯨ ꯆꯤꯐ ꯃꯤꯅꯤꯁꯇꯔꯅꯁꯨ ꯐꯖꯅ ꯚꯥꯞ ꯇꯥꯅ ꯑꯗꯨꯒꯨꯝꯕ ꯕꯟꯗꯨ ꯀꯧꯍꯟꯗꯅꯕ ꯑꯩꯈꯣꯏꯒꯤ ꯂꯩꯕꯥꯛꯀꯤ ꯂꯩꯉꯥꯛ ꯁꯦꯟꯅꯕ ꯃꯇꯝꯗ ꯑꯗꯨꯝ ꯍꯣꯠꯅꯕꯤꯕ ꯑꯃꯗꯤ ꯆꯪꯕ ꯍꯥꯏꯇꯥꯔꯦ꯫ ꯑꯗꯨꯒ ꯑꯣꯖꯥ, ꯑꯩꯈꯣꯏ ꯃꯤꯌꯥꯝꯅꯁꯨ ꯑꯣꯖꯥ, ꯕꯟ ꯅꯠꯇꯕ ꯑꯦꯖꯤꯇꯦꯁꯟ ꯃꯑꯣꯡ ꯑꯃ ꯊꯤꯔꯒ ꯃꯗꯣꯝꯗ ꯆꯠꯊꯕꯅ ꯐꯔꯕ꯭ꯔꯥ ꯍꯥꯏꯖꯔꯤꯕ꯫ ꯕꯟ ꯇꯧꯔꯒ ꯋꯥꯒꯗꯧꯔꯤꯕꯁꯦ ꯑꯩꯈꯣꯏ, ꯃꯔꯨꯑꯣꯏꯅ ꯑꯩꯈꯣꯏ ꯃꯁꯦꯟ ꯈꯛꯇ ꯑꯣꯏꯌꯦꯕ꯫ ꯑꯗꯒꯤ ꯂꯩꯉꯥꯛꯅꯁꯨ ꯕꯟ ꯇꯧꯔꯛꯄꯒꯤ ꯃꯑꯣꯡꯁꯤ ꯌꯧꯔꯛꯇ꯭ꯔꯤꯉꯩꯗ ꯃꯁꯤꯒꯤ ꯗꯦꯃꯣꯀ꯭ꯔꯦꯁꯤꯒꯤ ꯃꯅꯨꯡꯗ ꯄ꯭ꯔꯖꯥꯅ ꯄꯦꯜꯂꯛꯇ ꯃꯇꯝꯗ ꯕꯟ ꯑꯁꯤ ꯈꯨꯠꯂꯥꯏ ꯑꯃꯅꯤ ꯍꯥꯏꯇꯥꯔꯦ꯫ ꯏꯟꯗꯤꯌꯥ ꯃꯁꯥꯃꯛ ꯕ꯭ꯔꯤꯇꯤꯁꯇꯒꯤ ꯐ꯭ꯔꯤꯗꯝ ꯐꯪꯅꯕ ꯍꯣꯠꯅꯕ ꯃꯇꯝꯗ ꯕꯟ, ꯍꯔꯇꯥꯜ, ꯀ꯭ꯋꯤꯠ ꯏꯟꯗꯤꯌꯥ ꯃꯨꯚꯃꯦꯟ, ꯇꯣꯉꯥꯟ ꯇꯣꯉꯥꯟꯕ ꯅꯟ ꯑꯍꯤꯡꯁꯥ ꯍꯥꯏꯒꯗ꯭ꯔꯥ, ꯑꯩꯈꯣꯏ ꯍꯤꯡꯁꯥ ꯅꯠꯇꯕ, ꯃꯁꯤ ꯃꯌꯥꯝꯁꯦ ꯁꯤꯖꯤꯟꯅꯔꯒ ꯇꯧꯈꯤꯕꯅꯤ꯫ ꯇꯧꯕꯇꯕꯨ ꯕꯟ ꯑꯁꯤꯅ ꯀꯨꯏꯃꯜꯂꯛꯑꯕꯗꯤ ꯂꯩꯕꯥꯛ ꯑꯃꯒꯤ ꯆꯥꯎꯈꯠꯄ ꯊꯤꯟꯊꯕ ꯑꯗꯨꯝ ꯑꯣꯏꯍꯟꯕ꯫ ꯑꯃꯔꯣꯝꯗ ꯕꯟ ꯇꯧꯔꯤꯕꯗꯨꯒꯤ ꯃꯔꯝꯗꯨ ꯁꯔꯀꯥꯔ ꯍꯥꯏꯕ ꯑꯃ ꯂꯩꯕꯅꯤꯅ, ꯁꯔꯀꯥꯔꯗꯨꯒꯤ ꯃꯑꯣꯡꯗꯨ ꯄꯦꯜꯂꯛꯇꯕꯗꯒꯤ ꯕꯟ ꯇꯧꯕꯁꯨ ꯑꯗꯨꯝ ꯑꯣꯏꯕ꯫ ꯑꯗꯨꯅ ꯍꯧꯖꯤꯛ ꯌꯦꯡꯒꯗꯧꯕꯗꯤ ꯄ꯭ꯔꯖꯥꯁꯨ ꯁꯔꯀꯥꯔꯁꯨ ꯑꯅꯤꯃꯛ, ꯄ꯭ꯔꯖꯥꯅ ꯁꯦꯝꯕ ꯁꯔꯀꯥꯔꯅꯤ, ꯄ꯭ꯔꯖꯥꯅ ꯌꯦꯡꯍꯧꯒꯗꯧꯕ, ꯕꯟ ꯇꯧꯍꯜꯂꯣꯏꯗꯕ ꯑꯦꯗꯃꯤꯅꯤꯁꯇ꯭ꯔꯦꯁꯟ ꯍꯩꯒꯗꯧꯕ, ꯂꯩꯕꯥꯛ ꯄꯥꯏꯕ ꯃꯇꯝꯗ ꯂꯩꯕꯥꯛꯇꯨ ꯐꯖꯅ ꯆꯨꯞꯂꯤ ꯆꯨꯡꯅ ꯄꯥꯏꯒꯗꯧꯕ ꯃꯤ ꯃꯇꯥꯡ ꯆꯥꯅ ꯄ꯭ꯔꯖꯥꯅ ꯈꯜꯍꯧꯕ, ꯑꯗꯨꯒ ꯄ꯭ꯔꯖꯥꯅ ꯈꯜꯂꯛꯏꯕ ꯃꯤꯁꯤꯡ ꯑꯗꯨꯅ ꯄ꯭ꯔꯖꯥꯅ ꯕꯟ ꯇꯧꯕ ꯄꯥꯝꯗ꯭ꯔꯒꯅ ꯕꯟ ꯇꯧꯗꯅꯕ ꯉꯥꯛꯄ꯫ ꯑꯅꯤꯁꯤ ꯐꯖꯅ ꯇꯨꯅ ꯆꯠꯈꯤꯕ ꯇꯥꯔꯒꯗꯤ ꯂꯩꯕꯥꯛꯀꯤ ꯆꯥꯎꯈꯠꯄ ꯑꯃ ꯑꯣꯏꯒꯗꯣꯔꯤꯕꯅꯤ꯫ ꯑꯗꯨꯅ ꯄ꯭ꯔꯖꯥ ꯑꯩꯈꯣꯏꯅ ꯑꯩꯈꯣꯏꯒꯤꯅꯤ ꯍꯥꯏꯗꯅ ꯈꯟꯕ ꯃꯤꯍꯨꯠ ꯑꯁꯤ ꯃꯌꯦꯛ ꯁꯦꯡꯅ ꯃꯄꯨꯡ ꯐꯥꯅ ꯐꯖꯅ ꯈꯟꯕ ꯍꯩꯍꯧꯗ꯭ꯔꯕ, ꯈꯟꯈ꯭ꯔ ꯃꯇꯨꯡꯗ ꯕꯟ ꯑꯃꯁꯨꯡ ꯍꯔꯇꯥꯜꯁꯦ ꯑꯃꯨꯛ ꯇꯧꯔꯒ ꯁꯔꯀꯥꯔꯗꯨꯒꯤ ꯃꯥꯌꯣꯛꯇ ꯆꯠꯊꯕ ꯁꯤ ꯇꯥꯔꯛꯀꯗꯧꯔꯤꯕꯅꯤ꯫ ꯑꯗꯨꯅ ꯌꯥꯔꯤꯈꯩ ꯑꯩꯈꯣꯏꯅ ꯆꯦꯛꯁꯤꯟꯒꯗꯧꯕꯁꯤ, ꯑꯩꯈꯣꯏꯅ ꯚꯣꯠ, ꯍꯧꯖꯤꯛ ꯚꯣꯠ ꯂꯥꯛꯑꯦ, ꯚꯣꯠ ꯃꯔꯛ ꯑꯁꯤꯗ ꯑꯩꯈꯣꯏꯅ ꯈꯜꯂꯤꯕ ꯃꯤꯁꯤꯡ ꯑꯁꯤ ꯃꯈꯥ ꯇꯥꯅ ꯃꯈꯣꯏꯅ ꯄꯥꯏꯕ ꯃꯇꯝꯗ, ꯁꯔꯀꯥꯔꯁꯤ ꯄꯥꯏꯕ ꯃꯇꯝꯗ ꯑꯩꯈꯣꯏꯅ ꯕꯟ ꯇꯧꯗꯅꯕ, ꯇꯧꯍꯟꯅꯤꯡꯗꯅꯕ ꯆꯂꯥꯏꯔꯛꯀꯗꯧꯕ ꯑꯗꯨꯒꯨꯝꯕ ꯃꯤ ꯌꯦꯡꯕ ꯑꯃ ꯆꯪꯕ꯫ ꯑꯗꯨ ꯅꯠꯇ꯭ꯔꯒꯗꯤ ꯍꯧꯖꯤꯛ ꯊꯣꯛꯏꯕ ꯊꯧꯗꯣꯛꯁꯦ ꯑꯗꯨꯝ ꯊꯣꯛꯀꯗꯧꯔꯤꯕꯅꯤ꯫ ꯑꯗꯨꯅ ꯌꯥꯔꯤꯈꯩ ꯑꯩꯈꯣꯏꯅ ꯍꯥꯟꯅ ꯈꯜꯂꯒ ꯂꯩꯈ꯭ꯔꯕ ꯁꯔꯀꯥꯔ, ꯁ꯭ꯇꯦꯠꯀꯤꯗ ꯌꯦꯡꯕ ꯃꯇꯝꯗ ꯁꯔꯀꯥꯔꯅꯁꯨ ꯄ꯭ꯔꯖꯥ ꯃꯤꯌꯥꯝꯗ ꯕꯟ ꯀꯧꯔꯛꯏꯁꯦ ꯀꯔꯤꯒꯤꯅꯣ? ꯃꯃꯥꯡꯗ ꯑꯩꯈꯣꯏ ꯍꯧꯖꯤꯛ ꯄꯥꯜꯂꯤꯕ ꯁꯔꯀꯥꯔꯁꯤꯒꯤ ꯌꯥꯝ ꯐꯖꯕ ꯁ꯭ꯇꯦꯞ ꯍꯥꯏꯒꯗ꯭ꯔꯥ? ꯃꯃꯥꯡꯗ ꯕꯟꯁꯤ ꯌꯥꯝ ꯊꯣꯛꯑꯝꯕꯗꯒꯤ ꯕꯟ ꯂꯩꯍꯜꯂꯣꯏ ꯍꯥꯏꯕ ꯁ꯭ꯂꯣꯒꯟ ꯑꯃꯒ ꯂꯣꯏꯅꯅ ꯂꯥꯛꯈꯤꯕ ꯑꯗꯨꯒꯨꯝꯕ BJP ꯁꯔꯀꯥꯔꯅꯤ꯫ ꯑꯗꯨꯅ ꯍꯧꯖꯤꯛ ꯂꯩꯔꯤꯕ ꯁꯔꯀꯥꯔ ꯑꯁꯤ ꯌꯥꯝ ꯀꯟꯅ ꯐꯖꯅ ꯍꯣꯠꯅꯕ ꯃꯃꯤ ꯇꯥꯈꯤ꯫ ꯀꯅꯥꯒꯨꯝꯕ ꯑꯃꯅ ꯕꯟ ꯍꯦꯛ ꯀꯧꯔꯛꯄ ꯃꯇꯝꯗ ꯕꯟ ꯀꯧꯔꯤꯕꯗꯨ ꯀꯔꯤ ꯃꯔꯝꯒꯤꯅꯣ ꯍꯥꯏꯕꯗꯨ ꯊꯤꯗꯣꯛꯑꯒ ꯋꯥꯔꯤ ꯁꯥꯟꯅꯔꯒ ꯕꯟꯁꯦ ꯇꯧꯍꯟꯗꯗꯅ ꯑꯩꯈꯣꯏꯒꯤ ꯃꯇꯝ ꯐꯅꯌꯥꯝ ꯁꯥꯡꯅ ꯃꯅꯤꯄꯨꯔꯁꯤ ꯕꯟ ꯕ꯭ꯂꯣꯀꯦꯠ ꯑꯁꯤ ꯂꯩꯔꯛꯇꯕ ꯑꯗꯨꯒꯨꯝꯕ ꯁꯔꯀꯥꯔ ꯑꯃ ꯑꯣꯏꯔꯛꯄꯅꯤ꯫ ꯊꯥꯒꯠꯆꯔꯤ꯫ ꯑꯗꯨ ꯍꯧꯖꯤꯛꯇꯤ ꯃꯗꯨ ꯑꯆꯧꯕ ꯕꯟ ꯑꯃ ꯃꯃꯥꯡꯗ ꯇꯥ ꯂꯩꯔꯤ ꯍꯥꯏꯇꯥꯔꯦ꯫ ꯑꯩꯈꯣꯏ ꯐꯨꯔꯨꯞ ꯑꯅꯤ ꯆꯪꯊꯣꯛ ꯆꯪꯁꯤꯟ ꯇꯧꯕ ꯌꯥꯗꯕ, ꯃꯁꯤꯒꯤ ꯃꯔꯛꯇ ꯕꯟ ꯃꯆꯥ ꯃꯆꯥ ꯑꯃꯁꯨ ꯑꯃꯨꯛ ꯂꯥꯛꯏꯕꯅꯤ, ꯆꯤꯡꯗ ꯑꯣꯏꯒꯦꯔꯥ, ꯇꯝꯗ ꯑꯣꯏꯒꯦꯔꯥ, ꯃꯗꯨ ꯁꯔꯀꯥꯔꯁꯤꯅ ꯀꯨꯞꯅ ꯌꯦꯡꯁꯤꯟꯕ ꯑꯃꯗꯤ ꯆꯪꯉꯤ ꯍꯥꯏꯅ ꯊꯝꯖꯒꯦ꯫ ꯌꯥꯝ ꯅꯨꯡꯉꯥꯏꯖꯔꯦ ꯑꯣꯖꯥ, ꯊꯥꯒꯠꯆꯔꯤ꯫ ꯃꯊꯪꯒꯤ ꯀꯣꯜ ꯑꯃ ꯂꯧꯈꯠꯆꯒꯦ꯫ ꯍꯜꯂꯣ꯫ Good morning, sir. Good morning. ꯃꯤꯡ, ꯂꯩꯐꯝ ꯍꯥꯏꯕꯤꯌꯨ꯫ ꯃꯈꯥ ꯂꯩꯀꯥꯏꯗꯒꯤ ꯁꯥꯕꯤ ꯏꯕꯣꯝꯆꯥꯅꯤ, ꯁꯥꯔ꯫ ꯇꯔꯥꯝꯅ ꯑꯣꯛꯆꯔꯤ꯫ ꯃꯤꯡ, ꯀꯔꯤ ꯄꯥꯎ ꯄꯨꯈꯠꯄꯤꯒꯅꯤ? ꯇꯥꯛꯄꯤꯌꯨ, ꯏꯕꯣꯝꯆꯥ꯫ ꯒꯦꯁ ꯑꯃꯗꯤ ꯑꯩꯈꯣꯏ ꯁꯥꯔꯕꯨ ꯑꯍꯥꯟꯕꯃꯛꯇꯗ ꯏꯀꯥꯏ ꯈꯨꯝꯅ ꯎꯠꯆꯔꯤ, ꯁꯥꯔ꯫ ꯈꯨꯔꯨꯝꯖꯔꯤ꯫ ꯉꯁꯤ ꯑꯩꯈꯣꯏꯒꯤ ꯄꯥꯎꯆꯦ ꯀꯌꯥꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯍꯥꯏꯕꯤꯕ, ꯆꯤꯡꯗ ꯁꯥꯟꯇꯤ ꯂꯩꯔꯦ, ꯑꯗꯒꯤ ꯂꯥꯜꯍꯧꯕ ꯂꯨꯞ ꯑꯩꯈꯣꯏ ꯃꯅꯤꯄꯨꯔ ꯁꯔꯀꯥꯔꯗ ꯑꯩꯈꯣꯏꯒꯤ ꯁꯥꯟꯇꯤꯒꯤ ꯋꯥꯔꯤ ꯁꯥꯟꯅꯕ, ꯃꯁꯤ BJP ꯁꯔꯀꯥꯔ ꯂꯥꯛꯄꯗꯒꯤ ꯃꯥꯏ ꯄꯥꯛꯑꯦ ꯍꯥꯏꯕ ꯑꯃ ꯁꯨꯝ ꯑꯩꯈꯣꯏ ꯇꯥꯖꯕ ꯁꯥꯔ꯫ ꯃꯁꯤꯗ ꯑꯩꯅ ꯑꯩꯈꯣꯏ ꯁꯥꯔꯗ ꯊꯝꯖꯅꯤꯡꯉꯤꯗꯤ, ꯍꯥꯏꯔꯤꯕ ꯑꯩꯈꯣꯏ ꯆꯤꯐ ꯃꯤꯅꯤꯁꯇꯔꯅ ꯁꯨꯃꯥꯏꯅ ꯇꯧꯗꯅ ꯑꯩꯈꯣꯏꯒꯤ ꯂꯥꯜꯍꯧꯂꯨꯞ ꯀꯌꯥ ꯑꯃ ꯋꯥꯔꯤ ꯁꯥꯟꯅꯗꯅ ꯃꯅꯤꯄꯨꯔꯒꯤ ꯁꯥꯟꯇꯤꯗꯒꯤ ꯀꯩꯅꯣꯗ ꯑꯩꯈꯣꯏ ꯈꯣꯡꯊꯥꯡꯁꯦ ꯌꯥꯝ ꯐꯖꯅ ꯂꯧꯈꯠꯂꯦꯗꯤ ꯍꯥꯏꯕꯤꯔꯒ, ꯍꯟꯗꯛ ꯑꯩꯈꯣꯏꯒꯤ ꯃꯤꯑꯣꯏ ꯑꯍꯨꯝ ꯃꯔꯤ ꯐꯥꯈꯤꯕꯒꯤ ꯃꯇꯥꯡꯗ ꯑꯩꯈꯣꯏꯒꯤ ꯆꯤꯐ ꯃꯤꯅꯤꯁꯇꯔ ꯈꯪꯗꯦ ꯍꯥꯏꯕꯁꯤ ꯑꯩꯈꯣꯏ ꯄ꯭ꯔꯖꯥ ꯑꯃ ꯑꯣꯏꯅ ꯇꯥꯕꯗ ꯌꯥꯝ ꯅꯨꯡꯉꯥꯏꯇꯕ ꯁꯥꯔ꯫ ꯑꯗꯨ ꯆꯤꯐ ꯃꯤꯅꯤꯁꯇꯔ ꯑꯃꯅ ꯃꯥꯅ ꯄꯥꯏꯔꯤꯕ ꯑꯩꯈꯣꯏꯒꯤ ꯄꯣꯔꯠꯐꯣꯂꯤꯑꯣꯁꯤ ꯃꯥꯁꯤ ꯍꯣꯝꯅꯤ꯫ ꯑꯗꯨꯅ ꯃꯁꯤ ꯃꯇꯨꯡꯗ ꯊꯣꯛꯇꯅꯕ ꯃꯥ ꯇꯧꯔꯒꯦ, ꯑꯗꯨ ꯑꯩ ꯇꯥꯟꯅꯔꯝꯗꯦ ꯍꯥꯏꯕ ꯑꯃ ꯂꯩꯌꯦꯕ ꯁꯥꯔ꯫ ꯑꯗꯣ ꯉꯁꯥꯏꯒꯤ ꯁꯦꯟꯇꯔꯅ ꯇꯧꯅꯤꯡ ꯇꯧꯅꯤꯡꯕ ꯁꯨꯝ ꯃꯅꯤꯄꯨꯔꯁꯤꯗ ꯑꯩꯈꯣꯏꯒꯤ ꯃꯅꯤꯄꯨꯔꯒꯤꯗꯤ ꯏꯁꯨꯅ ꯌꯣꯝꯃꯒ ꯂꯩꯌꯦꯕ ꯑꯩꯈꯣꯏ ꯃꯅꯤꯄꯨꯔꯅꯤ꯫ ꯑꯃ ꯑꯣꯏꯔꯣ, ꯑꯃꯒꯤ ꯑꯣꯏꯔꯣ, ꯑꯩꯈꯣꯏ ꯆꯍꯤ ꯂꯤꯁꯥꯡ ꯁꯤꯠꯅ ꯑꯩꯈꯣꯏꯒꯤ ꯏꯁꯨ ꯑꯃꯗꯒꯤ ꯏꯁꯨ ꯑꯃꯗ ꯁꯨꯝ ꯄꯨꯈꯠꯂꯛꯄꯒꯤ ꯁꯤꯗꯩꯁꯤꯗ ꯑꯩꯈꯣꯏ ꯄ꯭ꯔꯖꯥꯗ, ꯑꯩꯈꯣꯏꯒꯤ ꯂꯥꯏꯔꯕ ꯄ꯭ꯔꯖꯥꯅ ꯃꯁꯤꯡ ꯍꯦꯟꯕꯅꯤꯅ ꯑꯋꯥꯕ ꯆꯩꯊꯦꯡꯁꯤ ꯀꯌꯥꯝ ꯐꯪꯕ꯫ ꯑꯗꯨ ꯁꯔꯀꯥꯔꯅ ꯇꯥꯕꯤꯗ꯭ꯔꯕꯅꯤꯅ ꯑꯩꯈꯣꯏꯒꯤ ꯁꯤꯚꯤꯜ ꯁꯣꯁꯥꯏꯇꯤ ꯀꯌꯥꯅꯁꯨ, ꯑꯩꯈꯣꯏꯒꯤ ꯄ꯭ꯔꯖꯥ ꯀꯌꯥꯅꯁꯨ ꯕꯟ ꯕ꯭ꯂꯣꯀꯦꯠꯁꯦ ꯇꯧꯔꯛꯄꯅꯦꯕ ꯑꯩꯈꯣꯏ ꯁꯔꯀꯥꯔꯅ ꯑꯩꯈꯣꯏꯒꯤ ꯇꯥꯕꯤꯗꯕꯗꯒꯤ꯫ ꯑꯗꯨ ꯁꯤꯒꯨꯝꯕ ꯀꯌꯥ ꯀꯌꯥ ꯑꯩꯈꯣꯏ ꯆꯤꯟꯗ ꯂꯥꯎꯊꯣꯛꯈ꯭ꯔꯒ, ꯑꯩꯈꯣꯏꯒꯤ ꯍꯟꯗꯛ ꯐꯥꯈꯤꯕ ꯑꯩꯈꯣꯏ ꯄꯤꯁ ꯇꯣꯛꯀꯤꯅꯦꯅ ꯑꯩꯈꯣꯏ ꯁꯥꯟꯇꯤ ꯋꯥꯔꯤ ꯁꯥꯟꯅꯔꯀꯥꯟꯗ ꯌꯥꯅꯆꯦ ꯑꯃ ꯇꯧꯔꯀꯥꯟꯗ ꯐꯥꯈꯤꯕꯁꯤ ꯃꯅꯤꯄꯨꯔ ꯁꯔꯀꯥꯔ ꯈꯪꯗꯦ ꯍꯥꯏꯕꯁꯤ ꯁꯥꯔ, ꯃꯁꯤ ꯀꯔꯤ ꯃꯔꯝꯒꯤꯅꯣ? ꯑꯩꯈꯣꯏ ꯄ꯭ꯔꯖꯥꯁꯨ ꯑꯩꯈꯣꯏ ꯆꯃꯝꯅꯔꯦꯕ꯫ ꯃꯈꯣꯏꯅ ꯁꯨꯃꯥꯏꯅ ꯑꯩꯈꯣꯏꯒꯤ ꯐ꯭ꯔꯤꯗ ꯑꯩꯈꯣꯏꯒꯤ ꯁꯥꯟꯇꯤ ꯋꯥꯔꯤ ꯁꯥꯟꯅꯔꯦ, ꯑꯗꯒꯤ ꯃꯈꯣꯏꯁꯤ ꯑꯩꯈꯣꯏꯒ ꯌꯥꯅꯔꯦ ꯍꯥꯏꯔꯀꯥꯟꯗ ꯇꯧꯔꯒ ꯁꯨꯝ ꯃꯣꯏꯅ ꯁꯨꯃꯥꯏꯅ ꯐꯥꯕ ꯄꯨꯟꯕ ꯇꯧꯕꯁꯤ ꯑꯁꯨꯃꯥꯏꯅ ꯊꯦꯝꯃꯀꯥꯟꯗ ꯇꯧꯔꯛꯄ꯭ꯔꯥ ꯍꯥꯏꯕꯒꯤ ꯋꯥꯈꯜꯂꯣꯟꯁꯤꯗ ꯑꯩꯈꯣꯏꯒꯤ ꯂꯦꯡꯁꯤꯟꯖꯔꯤꯕ ꯒꯦꯁꯀꯤ ꯄꯨꯛꯅꯤꯡ ꯈꯤꯇꯪ ꯆꯤꯡꯁꯤꯟꯖꯔꯤ ꯁꯥꯔ꯫ ꯑꯩꯈꯣꯏꯒꯤ ꯁꯥꯟꯇꯤꯒꯤ ꯋꯥꯔꯤ ꯁꯥꯔꯦ ꯍꯥꯏꯕ ꯃꯇꯝꯗ ꯑꯩꯈꯣꯏ ꯃꯃꯥꯡꯗ ꯇꯧꯈꯤꯕ ꯑꯔꯥꯟꯕ ꯃꯌꯥꯝꯒꯤ ꯑꯩꯈꯣꯏꯒꯤ ꯐꯥꯕ ꯌꯥꯗꯦ ꯍꯥꯏꯕ ꯂꯩꯇꯦ ꯀꯀꯥꯅ ꯍꯥꯏꯕ ꯌꯥꯎꯔꯤ꯫ ꯑꯗꯒꯤ ꯑꯃꯨꯛꯁꯨ ꯁꯥꯟꯇꯤ ꯋꯥꯔꯤ ꯁꯥꯔꯤꯉꯩ ꯃꯇꯝꯗ ꯀꯔꯤꯒꯨꯝꯕ ꯂꯩꯔꯤꯕ ꯒ꯭ꯔꯥꯎꯟ ꯔꯨꯜꯗꯨ ꯊꯨꯒꯥꯏꯔꯝꯕ ꯇꯥꯔꯒꯗꯤ ꯑꯗꯨꯝ ꯐꯥꯗꯣꯛ ꯐꯥꯖꯤꯟ ꯇꯧꯕ ꯌꯥꯕꯒꯤ ꯑꯗꯨꯝ ꯑꯦꯔꯤꯌꯥ ꯈꯔ ꯑꯗꯨꯝ ꯂꯩꯔꯝꯒꯅꯤ꯫ ꯑꯗꯨ ꯄꯨꯝꯅꯃꯛꯁꯤ ꯑꯩꯈꯣꯏ ꯆꯣꯏ ꯆꯥꯡ ꯑꯣꯜꯂꯒ ꯁꯦꯟꯇꯔ ꯑꯃꯁꯨꯡ ꯁ꯭ꯇꯦꯠ ꯇꯨꯅ ꯆꯠꯃꯤꯟꯅꯕ ꯑꯃꯗꯤ ꯗꯔꯀꯥꯔ ꯇꯥꯏ꯫ ꯍꯧꯖꯤꯛ ꯑꯩꯈꯣꯏꯒꯤ ꯄꯥꯝꯕꯩꯅ ꯂꯨꯆꯤꯡꯕ ꯌꯨꯅꯤꯂꯦꯐ ꯍꯥꯏ, ꯃꯍꯥꯛꯀꯤ ꯂꯤꯗꯔ ꯑꯍꯨꯝ ꯐꯥꯈꯤꯕꯁꯤ, ꯂꯤꯗꯔ ꯑꯅꯤ ꯑꯃꯁꯨꯡ ꯑꯇꯣꯞꯄ ꯃꯈꯣꯏꯒ ꯆꯠꯃꯤꯟꯅꯕ ꯀꯥꯗꯔ ꯑꯍꯨꯝꯁꯦ꯫ ꯀꯥꯗꯔ ꯑꯃ ꯐꯥꯈꯤꯕꯁꯤ, ꯁꯤꯗ ꯌꯥꯝ ꯅꯨꯡꯅꯥꯡꯉꯤꯗꯤ ꯑꯩꯈꯣꯏ ꯃꯈꯣꯏ ꯐꯥꯔꯤꯕꯗꯨ ꯃꯃꯥꯡꯗ ꯆꯠꯊꯈꯤꯕ ꯀ꯭ꯔꯥꯏꯝ ꯑꯃ ꯍꯥꯏꯒꯗ꯭ꯔꯥ, ꯃꯃꯥꯡꯗ ꯊꯣꯛꯈꯤꯕ ꯊꯧꯗꯣꯛ ꯑꯃꯒ ꯃꯔꯤ ꯂꯩꯅꯅꯤ ꯍꯥꯏ꯫ ꯑꯗ ꯑꯩꯕꯨ ꯈꯔ ꯅꯨꯡꯅꯥꯡꯅꯤꯡꯉꯥꯏ ꯑꯣꯏ ꯍꯥꯏꯇꯥꯔꯦ꯫ ꯍꯧꯖꯤꯛ ꯍꯧꯖꯤꯛ ꯇꯧꯕ ꯏꯁꯨ ꯑꯃꯗ ꯒ꯭ꯔꯥꯎꯟ ꯔꯨꯜ ꯊꯨꯒꯥꯏ ꯍꯥꯏꯗꯅ ꯐꯥꯏ ꯍꯥꯏꯕ ꯇꯥꯔꯒꯗꯤ, ꯁꯝ ꯈꯟꯅꯕ ꯐꯥꯎ ꯌꯥꯕ, ꯑꯗꯨ ꯇꯧꯒꯅꯨ ꯈꯣꯠꯀꯅꯨꯅ ꯍꯥꯏꯅꯕ ꯌꯥꯕꯒꯤ, ꯃꯗꯨ ꯃꯈꯥ ꯇꯥꯅ ꯇꯧꯔꯛꯇꯕ ꯃꯈꯣꯏ ꯄꯤꯛ ꯑꯞ ꯇꯧꯒꯅꯤ ꯍꯥꯏꯔꯗꯤ ꯌꯥꯕ꯫ ꯑꯗꯨ ꯅꯠꯇꯕꯤꯗ ꯃꯃꯥꯡꯗ ꯇꯧꯈꯤꯕ ꯑꯃ ꯍꯥꯏꯔꯒꯗꯤ, ꯃꯗꯨ ꯑꯩꯈꯣꯏ ꯁꯥꯟꯇꯤꯒꯤ ꯋꯥꯔꯤ ꯑꯃ ꯁꯥꯁꯤ ꯍꯥꯏꯗꯅ ꯀꯧꯊꯣꯛꯑꯒ ꯁꯥꯕ ꯍꯧꯔꯛꯑꯕꯅꯤꯅ, ꯑꯗꯨꯋꯥꯏꯗꯨꯗ ꯁꯥꯟꯇꯤꯒꯤ ꯋꯥꯗꯨ ꯂꯣꯏꯁꯤꯜꯂ ꯃꯇꯨꯡꯗ, ꯁꯥꯟꯇꯤꯒꯤ ꯋꯥꯗꯨꯒꯤ ꯃꯅꯨꯡꯗ ꯍꯥꯟꯅ ꯂꯩꯕꯥꯛ ꯑꯁꯤ ꯁꯥꯟꯇꯤꯒꯤ ꯋꯥꯔꯤ ꯁꯥꯗ꯭ꯔꯤꯉꯩꯗ ꯂꯨꯞ ꯑꯃꯒꯤ ꯀꯥꯗꯔꯁꯤꯡꯅ, ꯂꯨꯞ ꯑꯃꯒꯤ ꯂꯤꯗꯔꯁꯤꯡꯅ ꯇꯧꯔꯝꯕ ꯊꯕꯛ ꯃꯌꯥꯝꯗꯨꯒꯤ ꯁꯤꯁꯤ ꯑꯦꯛꯁꯟ ꯂꯧꯕ ꯌꯥꯕ, ꯁꯤꯁꯤ ꯑꯦꯛꯁꯟꯁꯤ ꯃꯥꯐ ꯇꯧꯕꯤꯕ ꯌꯥꯕ ꯍꯥꯏꯕ ꯄꯣꯠ ꯄꯨꯝꯅꯃꯛ ꯑꯗꯨ ꯁꯥꯟꯇꯤꯒꯤ ꯋꯥꯔꯤꯗꯨꯒꯤ ꯃꯅꯨꯡꯗ ꯌꯥꯎꯒꯗꯧꯔꯤꯕꯅꯤ꯫ ꯑꯗꯨꯅ ꯋꯥꯔꯤ ꯁꯥꯔꯤꯉꯩ ꯃꯅꯨꯡꯗꯨꯗ ꯋꯥꯔꯤ ꯁꯥꯕ ꯍꯧꯔꯛꯄꯗ ꯁꯨꯃꯥꯏꯅ ꯇꯧꯕꯁꯤꯁꯨ ꯍꯥꯏꯐꯦꯠ ꯆꯨꯝꯐꯥꯠꯇꯕ꯭ꯔꯥꯅ ꯈꯜꯂꯤ꯫ ꯀꯔꯤꯒꯨꯝꯕ ꯍꯧꯖꯤꯛ ꯍꯧꯖꯤꯛꯀꯤꯗ, ꯅꯣꯏ ꯋꯥꯔꯤ ꯁꯥꯟꯅꯔꯁꯤ, ꯕꯠ ꯋꯥꯔꯤ ꯁꯥꯟꯅꯕ ꯍꯧꯔꯕꯅꯤꯅ ꯁꯤꯁꯤ ꯇꯧꯅꯒꯨꯝꯁꯤ, ꯁꯤꯁꯤ ꯇꯧꯔꯒꯗꯤ ꯑꯩꯈꯣꯏ ꯁꯨꯃꯥꯏꯅ ꯐꯥꯖꯤꯟ ꯐꯥꯖꯤꯟꯕ ꯇꯧꯒꯅꯤ ꯍꯥꯏꯕ ꯍꯧꯖꯤꯛ ꯀꯔꯦꯟꯠ ꯑꯣꯏꯕ ꯑꯣꯏꯇꯥꯔꯒꯗꯤ ꯈꯟꯅꯅꯤꯡꯉꯥꯏ ꯑꯃ ꯑꯣꯏ꯫ ꯕꯠ ꯍꯥꯟꯅꯒꯤꯅꯤ ꯍꯥꯏꯕ ꯄꯣꯠ ꯑꯃ ꯌꯥꯎꯕꯁꯤꯗ ꯃꯁꯤ ꯈꯤꯇꯪ ꯅꯨꯡꯅꯥꯡꯅꯤꯡꯉꯥꯏ ꯑꯣꯏ꯫ ꯑꯃꯔꯣꯝꯗ ꯁ꯭ꯇꯦꯠ ꯁꯔꯀꯥꯔꯅ ꯑꯩꯈꯣꯏꯒꯤ ꯈꯪꯗꯦ ꯍꯥꯏꯕꯁꯤꯁꯨ ꯈꯤꯇꯪ ꯅꯨꯡꯅꯥꯡꯅꯤꯡꯉꯥꯏ ꯑꯣꯏ ꯍꯥꯏꯇꯥꯔꯦ꯫ ꯑꯗꯨꯒ ꯍꯧꯖꯤꯛꯁꯤ ꯁ꯭ꯇꯦꯠ ꯑꯃꯁꯨꯡ ꯑꯩꯈꯣꯏꯒꯤ ꯁꯦꯟꯇꯔ ꯑꯅꯤꯁꯤ ꯆꯞ ꯃꯥꯟꯅꯕ ꯁꯔꯀꯥꯔ ꯑꯃ ꯄꯥꯏꯔꯒ ꯌꯦꯠ ꯑꯣꯏꯅꯤ ꯍꯥꯏꯇꯥꯔꯦ꯫ ꯍꯣꯏ, ꯑꯩꯈꯣꯏ ꯁꯣ ꯂꯣꯟꯕ ꯃꯇꯝꯕꯨꯗꯤ ꯌꯦꯠꯅ ꯇꯧꯕ ꯑꯣꯏꯅ ꯊꯥꯖꯔꯨꯅꯨ ꯍꯥꯏꯗꯅ ꯁꯣ ꯂꯣꯜꯂꯀꯥꯟꯗ ꯑꯣꯏꯅ ꯑꯃꯨꯛ ꯆꯤꯡꯉꯒ ꯂꯣꯜꯂꯕ꯭ꯔꯥ ꯍꯥꯏꯅ ꯌꯦꯡꯅꯕꯤ ꯇꯧꯏ꯫ ꯑꯗꯨꯕꯨ ꯁꯔꯀꯥꯔ ꯑꯃ ꯆꯂꯥꯏꯕ ꯃꯇꯝꯗꯗꯤ ꯌꯦꯠꯀ ꯑꯣꯏꯒ ꯐꯥꯎꯅꯕ ꯍꯥꯏꯕꯁꯤ ꯌꯥꯝ ꯗꯔꯀꯥꯔ ꯇꯥꯏ ꯍꯥꯏꯇꯥꯔꯦ꯫ ꯑꯗꯨ ꯌꯦꯠ ꯑꯣꯏ ꯑꯅꯤ ꯐꯥꯎꯅꯗꯕꯒꯤ ꯃꯃꯤ ꯇꯥꯕꯁꯤꯃ ꯑꯩꯈꯣꯏ ꯅꯨꯡꯅꯥꯡꯅꯤꯡꯉꯥꯏ ꯑꯣꯏ, ꯅꯨꯡꯉꯥꯏꯇꯦ꯫ ꯑꯗꯨꯅ ꯌꯥꯔꯤꯈꯩ ꯑꯩꯈꯣꯏ ꯍꯧꯖꯤꯛ ꯃꯅꯤꯄꯨꯔꯗ ꯊꯣꯛꯏꯕ ꯂꯥꯂꯣꯡꯁꯤ, ꯃꯅꯤꯄꯨꯔꯗ ꯊꯣꯛꯏꯕ ꯏꯔꯥꯡꯁꯤ ꯂꯣꯏꯁꯤꯟꯒꯦ ꯍꯥꯏꯕ ꯇꯥꯔꯒꯗꯤ, ꯑꯩꯈꯣꯏꯅ ꯁꯔꯀꯥꯔꯅ ꯃꯈꯣꯏꯒꯤ ꯃꯈꯨꯠꯇ ꯆꯟꯗꯨꯅ ꯂꯩꯔꯕ ꯃꯤ, ꯃꯈꯣꯏꯅ ꯐꯥꯔꯕ ꯃꯤ, ꯃꯈꯣꯏꯒ ꯋꯥꯔꯤ ꯁꯥꯟꯅꯁꯦꯅ ꯆꯪꯉꯛꯑꯕ ꯃꯤꯁꯤꯡ ꯑꯁꯤ ꯀꯔꯝ ꯍꯥꯏꯅ ꯇ꯭ꯔꯤꯠ ꯇꯧꯏ ꯍꯥꯏꯕꯁꯤ ꯌꯥꯝꯅ ꯃꯔꯨ ꯑꯣꯏ꯫ ꯁꯥꯟꯇꯤꯒꯤ ꯋꯥꯔꯤ ꯁꯥꯁꯤ ꯁꯥꯁꯤ ꯍꯥꯏꯗꯅ ꯋꯥꯔꯤ ꯁꯥꯁꯦꯅ ꯊꯣꯛꯂꯛꯄ ꯃꯤꯁꯤꯡꯗꯨ ꯐꯥ ꯄꯨꯟꯗꯅ ꯑꯣꯠ ꯅꯩꯕ ꯇꯧꯔ ꯇꯥꯔꯒꯗꯤ, ꯁꯥꯟꯇꯤꯒꯤ ꯋꯥꯔꯤ ꯁꯥꯔꯒ ꯂꯣꯏꯁꯤꯟꯁꯤ ꯍꯥꯏꯗꯅ ꯑꯩꯈꯣꯏꯒꯤ ꯂꯥꯎꯔꯤꯕ ꯃꯌꯥꯝ ꯑꯁꯤ ꯀꯥꯟꯅꯔꯣꯏ ꯍꯥꯏꯇꯥꯔꯦ꯫ ꯀꯩꯅꯣꯗ, ꯁꯥꯟꯇꯤꯒꯤ ꯋꯥꯔꯤ ꯁꯥꯟꯅꯕ ꯂꯝꯕꯤꯗ ꯆꯪꯂꯛꯂꯤꯕ ꯂꯨꯞ ꯃꯌꯥꯝꯅ ꯍꯧꯖꯤꯛ ꯚꯥꯔꯠ ꯁꯔꯀꯥꯔꯅ ꯁꯥꯟꯇꯤꯒꯤ ꯋꯥꯔꯤ ꯁꯥꯟꯅꯁꯤ ꯍꯥꯏꯕꯁꯤꯗꯤ ꯇꯥꯛꯅꯤ, ꯋꯥꯔꯤ ꯁꯥꯕ ꯆꯪꯉꯨꯕ ꯌꯥꯗꯦ ꯍꯥꯏꯕꯒꯤ ꯋꯥꯈꯜꯂꯣꯟ ꯑꯃ ꯄꯨꯈꯤꯕ ꯇꯥꯔꯒꯗꯤ, ꯃꯅꯤꯄꯨꯔꯒꯤ ꯏꯔꯥꯡꯁꯤ ꯈꯔꯒ ꯑꯗꯨꯝ ꯁꯥꯡꯊꯅꯤꯡꯉꯥꯏ ꯑꯗꯨꯝ ꯑꯣꯏꯅꯤ꯫ ꯑꯗꯨꯅ ꯌꯥꯔꯤꯈꯩ ꯑꯩꯈꯣꯏ ꯁꯔꯀꯥꯔ ꯑꯃꯅ ꯍꯥꯏꯈꯤꯕ ꯃꯍꯥꯛꯀꯤ ꯀꯩꯅꯣꯗꯨ ꯉꯥꯛꯄ ꯑꯃ ꯆꯪꯉꯤ꯫ ꯑꯗꯨꯅ ꯍꯧꯖꯤꯛꯀꯤ ꯏꯁꯨꯁꯤ ꯃꯇꯥꯡꯗ ꯑꯁꯦꯡꯕ ꯑꯃ ꯁꯔꯀꯥꯔꯅ ꯄ꯭ꯔꯖꯥꯗꯁꯨ ꯊꯝꯕ ꯑꯃ ꯆꯪꯉꯤ꯫ ꯃꯈꯥ ꯇꯥꯅ ꯑꯩꯈꯣꯏ ꯄ꯭ꯔꯖꯥ ꯃꯤꯌꯥꯝꯗ ꯀꯟꯐ꯭ꯌꯨꯖꯟꯁꯤ ꯂꯩꯇꯅꯕ, ꯁ꯭ꯇꯦꯠ ꯑꯃꯁꯨꯡ ꯁꯦꯟꯇꯔ ꯑꯅꯤ ꯑꯁꯤ ꯄꯥꯁ ꯇꯧꯅꯔꯒ ꯆꯠꯂꯤꯕ꯭ꯔꯥ, ꯅꯠꯇ꯭ꯔꯒ ꯑꯅꯤꯁꯤ ꯑꯃꯅ ꯇꯧꯕꯗ ꯑꯃꯅ ꯌꯦꯠꯁꯤꯟꯅꯔꯤꯕ꯭ꯔꯥ, ꯅꯠꯇ꯭ꯔꯒ ꯑꯃꯅ ꯇꯧꯕꯗ ꯑꯃꯅ ꯎꯁꯤꯟꯅꯗ꯭ꯔꯤꯕ꯭ꯔꯥ, ꯁꯤ ꯃꯌꯥꯝꯁꯤ ꯑꯩꯈꯣꯏ ꯄ꯭ꯔꯖꯥ ꯃꯤꯌꯥꯝꯗ ꯆꯃꯝꯅꯗꯅꯕ ꯈꯔ ꯈꯔ ꯁꯦꯡꯅ ꯂꯦꯞꯀ ꯊꯝꯕꯤꯕ ꯑꯃꯗꯤ ꯆꯪꯉꯤꯅ ꯊꯝꯖꯒꯦ꯫ ꯌꯥꯝ ꯅꯨꯡꯉꯥꯏꯖꯔꯦ ꯑꯣꯖꯥ, ꯊꯥꯒꯠꯆꯔꯤ꯫ ꯍꯜꯂꯣ꯫ ꯍꯜꯂꯣ꯫ ꯍꯜꯂꯣ, ꯇꯥꯕꯤꯕ꯭ꯔꯥ, ꯁꯥꯔ? ꯇꯥꯖꯔꯦ, ꯇꯥꯖꯔꯦ꯫ ꯃꯤꯡ ꯂꯩꯐꯝ ꯍꯥꯟꯅ ꯍꯥꯏꯕꯤꯌꯨ꯫ ꯑꯩ ꯃꯌꯥꯡ ꯏꯝꯐꯥꯜ ꯆꯥꯎꯕ ꯈꯣꯡꯋꯥꯇꯝꯅꯤ, ꯁꯥꯔ꯫ ꯁꯥꯔ ꯑꯃꯗꯤ ꯒꯦꯁꯄꯨ ꯑꯍꯥꯟꯕꯃꯛꯇꯤ ꯏꯀꯥꯏ ꯈꯨꯝꯅꯖꯩ, ꯁꯥꯔ꯫ ꯈꯨꯔꯨꯝꯖꯔꯤ꯫ ꯃꯁꯤꯗ ꯋꯥꯐꯝꯁꯤ ꯑꯅꯤ ꯂꯥꯛꯏ꯫ ꯃꯁꯤꯗꯩꯁꯤꯗ ꯄꯨꯈꯠꯅꯤꯡꯕ ꯋꯥꯐꯝꯗꯤ ꯑꯅꯤꯃꯛꯁꯤ ꯑꯣꯏꯕ꯫ ꯃꯁꯤ ꯌꯥꯝꯅ ꯃꯔꯨ ꯑꯣꯏꯕ ꯋꯥꯐꯝꯗꯤ ꯑꯣꯏꯕ꯫ ꯑꯩꯈꯣꯏ ꯃꯩꯇꯩ MLAꯁꯤꯡ ꯎꯅꯈꯤꯕ ꯂꯩꯇꯦ ꯍꯥꯏꯅ ꯀꯨꯀꯤ MLA 10ꯁꯤꯅ ꯍꯥꯏꯕ꯫ ꯑꯗꯨ ꯑꯣꯅꯔꯦꯕꯜ ꯆꯤꯐ ꯃꯤꯅꯤꯁꯇꯔꯗꯤ ꯑꯩꯈꯣꯏ ꯁꯥꯟꯇꯤꯁꯦ ꯌꯥꯝ ꯊꯨꯅ ꯍꯟꯖꯤꯜꯂꯛꯅꯕꯒꯤ ꯃꯅꯨꯡꯗ ꯀꯨꯀꯤꯒꯤ MLAꯁꯤꯡꯁꯤꯒ ꯃꯅꯨꯡꯗ ꯄꯥꯎ ꯐꯥꯎꯅꯩ, ꯉꯥꯏꯍꯥꯛꯇꯅ ꯋꯥꯔꯤ ꯁꯥꯟꯅꯔꯦ, ꯑꯣꯅꯔꯦꯕꯜ ꯆꯤꯐ ꯃꯤꯅꯤꯁꯇꯔꯅ ꯑꯗꯨꯝ ꯉꯥꯏꯍꯥꯛꯇꯅ ꯍꯥꯏꯕꯤꯕ꯫ ꯑꯗꯨꯅ ꯑꯣꯏꯗꯕ ꯋꯥꯅꯤ꯫ ꯑꯗꯨꯅ ꯃꯈꯣꯏꯒꯤ ꯃꯩꯇꯩꯒꯤ, ꯀꯨꯀꯤꯒꯤ MLAꯁꯤꯡꯁꯤꯒ ꯃꯈꯣꯏꯒꯤ ꯎꯅꯈꯤꯕ ꯑꯃꯠꯇ ꯂꯩꯇꯦꯅ ꯑꯃꯨꯛ ꯁꯦꯡꯗꯣꯔꯛꯑꯦ꯫ ꯁ꯭ꯋꯥꯏꯗ ꯑꯃꯨꯛ ꯃꯈꯣꯏꯅ ꯑꯣꯅꯔꯦꯕꯜ ꯆꯤꯐ ꯃꯤꯅꯤꯁꯇꯔꯅ ꯍꯥꯏꯕꯁꯦ ꯋꯥꯁꯦ ꯑꯗꯨꯝ ꯀꯛꯊꯠꯂꯛꯄ ꯍꯥꯏꯇꯥꯔꯦ꯫ ꯑꯗꯣ ꯁꯣꯝꯗꯅ ꯑꯃꯨꯛ ꯀꯃꯥꯏꯅ ꯇꯧꯒꯦꯗ, ꯒꯣꯔꯈꯥ ꯔꯦꯖꯤꯃꯦꯟ ꯑꯃꯗꯤ ꯀꯨꯀꯤ ꯃꯤꯂꯤꯇꯦꯟꯠꯁꯤꯡꯒ ꯑꯀꯟꯕ ꯃꯑꯣꯡꯗ ꯈꯨꯠ ꯊꯣꯛꯅꯈ꯭ꯔꯦ ꯀꯩꯊꯦꯜꯃꯥꯟꯕꯤꯗ ꯍꯥꯏꯕ꯫ ꯍꯧꯖꯤꯛ ꯀꯨꯀꯤ ꯃꯤꯂꯤꯇꯦꯟꯠꯁꯤꯡꯁꯤ ꯁꯤꯁ ꯐꯥꯌꯔ ꯇꯧꯅꯗꯅ ꯃꯈꯣꯏ ꯈꯨꯠꯂꯥꯏ ꯊꯥꯅꯗꯕ ꯍꯥꯏꯗꯅ ꯁꯦꯟꯇ꯭ꯔꯦꯜ ꯐꯣꯔꯁꯀꯒꯤ ꯍꯧꯖꯤꯛꯁꯦ ꯑꯀꯟꯕ ꯀꯩꯅꯣ ꯑꯃ ꯆꯠꯊꯔꯤꯕꯅꯦꯕ꯫ ꯑꯗꯨ ꯃꯈꯣꯏꯒꯤ ꯃꯊꯛꯇ ꯁꯨꯃꯥꯏꯅ ꯇꯧꯗꯅ ꯑꯦꯇꯦꯛ ꯇꯧꯔꯛꯑꯕꯅꯤꯅ ꯃꯈꯣꯏꯒꯤ ꯃꯊꯛꯇ ꯑꯀꯟꯕ ꯑꯦꯛꯁꯟ ꯑꯃ ꯂꯧꯈꯠꯄꯒꯤ ꯃꯇꯥꯡꯁꯤ ꯆꯞ ꯆꯥꯅ ꯌꯧꯔꯕ꯭ꯔꯥ ꯍꯥꯏꯕ ꯋꯥꯈꯜꯂꯣꯟꯁꯤꯃ ꯃꯁ꯭ꯋꯥꯏ ꯃꯇꯥꯡꯁꯤꯗ ꯒꯦꯁꯀꯤ ꯃꯔꯤꯛ ꯆꯨꯝꯕ ꯈꯖꯤꯛꯇꯪ ꯃꯌꯥꯝ ꯈꯪꯕ ꯌꯥꯕ ꯈꯤꯇꯪ ꯐꯣꯡꯗꯣꯛꯄꯤꯔꯝꯃꯣ ꯍꯥꯏꯖꯔꯤꯕ꯫ ꯑꯣꯖꯥ꯫ ꯍꯧꯖꯤꯛꯀꯤ ꯑꯀꯣꯟꯕꯗꯨ ꯍꯥꯟꯅ ꯍꯥꯏꯇꯥꯔꯦ, ꯑꯀꯣꯟꯕꯗꯨ, ꯍꯣꯏ, ꯍꯧꯖꯤꯛ ꯐꯥꯌꯔ ꯁꯁꯄꯦꯟꯁꯟꯃꯛꯇꯨ ꯂꯩꯇ꯭ꯔꯕꯅꯤꯅ, ꯑꯦꯅꯤ ꯀꯨꯀꯤ ꯀꯥꯡꯕꯨꯅ ꯑꯦꯇꯦꯛ ꯇꯧꯔꯛꯄꯗ ꯀꯩꯅꯣꯒꯤꯁꯨ, ꯑꯩꯈꯣꯏꯒꯤ ꯑꯁꯥꯝ ꯔꯥꯏꯐꯜ ꯈꯪꯗꯦ, ꯒꯣꯔꯈꯥꯕꯨ ꯑꯩꯈꯣꯏꯒꯤ ꯐꯣꯔꯁꯁꯤꯡꯅ ꯍꯟꯕꯁꯤ ꯃꯣꯏꯒꯤ ꯃꯊꯧꯅꯤ ꯍꯥꯏꯇꯥꯔꯦ꯫ ꯑꯗꯨ ꯅꯍꯥꯟ ꯊꯣꯛꯈꯤꯕ ꯁꯉꯥꯏꯊꯦꯜ ꯑꯦꯔꯤꯌꯥꯗ ꯊꯣꯛꯈꯤꯕꯗꯨ ꯑꯩꯈꯣꯏꯅ ꯑꯥꯔꯃꯤ ꯑꯣꯐꯤꯁꯔꯒ ꯋꯥꯔꯤ ꯁꯥꯟꯅꯕꯗ ꯃꯈꯣꯏ ꯀꯨꯝꯊꯔꯛꯄꯗꯨ ꯎꯕꯗꯒꯤ ꯃꯈꯣꯏ ꯇꯝꯅ ꯑꯥꯔꯃꯤꯅ ꯑꯩꯈꯣꯏ ꯀꯥꯞꯄꯅꯤ, ꯑꯗꯨꯒ ꯃꯊꯛꯇ ꯇꯥꯡꯈꯠꯈꯤꯕꯅꯤ ꯍꯥꯏꯕꯅꯤ꯫ ꯑꯗꯨꯅ ꯑꯗꯥꯏꯗꯨꯗ ꯑꯩꯈꯣꯏꯒꯤ ꯃꯣꯏꯒꯤ ꯇꯧꯐꯝ ꯊꯣꯛꯄ ꯑꯗꯨꯝ ꯇꯧꯏ꯫ ꯇꯧꯕꯇꯕꯨ ꯑꯩꯈꯣꯏꯅ ꯍꯥꯏꯅꯤꯡꯉꯤꯕꯁꯤ ꯇꯧꯐꯝ ꯊꯣꯛꯄꯁꯤ ꯈꯔ ꯀꯟꯁꯤꯁꯇꯦꯟꯠꯂꯤ ꯇꯧ ꯍꯥꯏꯕꯅꯤ꯫ ꯈꯔ ꯖꯒꯥ ꯈꯔꯗꯅ ꯇꯧꯕ, ꯖꯒꯥ ꯈꯔꯗꯅ ꯇꯧꯗꯕ, ꯖꯒꯥ ꯈꯔꯗꯅ ꯂꯤꯁꯤꯜꯍꯜꯂꯒ ꯃꯈꯣꯏ ꯂꯩ ꯂꯩꯅ ꯑꯩꯈꯣꯏꯒꯤ ꯃꯃꯥꯡꯗ ꯃꯩꯇꯩ ꯑꯁꯣꯝꯗ ꯇꯣꯔꯕꯨꯡꯂꯣꯝꯗ ꯇꯨꯝꯅ ꯂꯩꯕ ꯃꯄꯥꯝꯗ ꯍꯦꯛ ꯍꯥꯠꯍꯜꯂꯝꯒꯨꯝꯕ, ꯑꯗꯩ ꯈꯨꯟ ꯂꯥꯛꯄ ꯍꯦꯛ ꯍꯥꯠꯍꯜꯂꯝꯕ, ꯁꯤꯒꯨꯝꯕ ꯉꯥꯛꯏꯕ ꯄꯟ ꯍꯥꯏꯇꯥꯔꯦ, ꯐꯨꯔꯨꯞ ꯑꯅꯤ ꯑꯁꯤ ꯌꯥꯅꯗ꯭ꯔꯤ ꯐꯥꯎꯕꯗꯤ ꯄꯟ ꯑꯁꯤ ꯂꯥꯟꯁꯤꯟꯅꯔꯒ ꯑꯃꯅꯕꯨ ꯑꯣꯏꯔꯣ, ꯑꯃꯅꯕꯨ ꯑꯣꯏꯔꯣ, ꯃꯗꯨ ꯉꯥꯛꯄ ꯃꯈꯣꯏ ꯃꯊꯧꯗꯨ ꯀꯟꯁꯤꯁꯇꯦꯟꯠꯂꯤ ꯇꯧ ꯍꯥꯏꯕꯅꯤ꯫ ꯑꯩꯈꯣꯏꯒꯤ ꯇꯧꯅꯤꯡꯀꯥꯟ ꯇꯧꯕ, ꯑꯗꯨꯒ ꯊꯥꯗꯣꯛꯅꯤꯡꯀꯥꯟ ꯊꯥꯗꯣꯛꯄ ꯅꯠꯇꯕ ꯑꯗꯨꯃ ꯂꯩꯔꯦ꯫ ꯑꯗꯨꯒꯤ ꯃꯊꯛꯇ ꯍꯧꯖꯤꯛꯀꯤ ꯁꯔꯆ ꯑꯣꯄꯔꯦꯁꯟꯒꯤ ꯃꯔꯥꯏꯕꯛ ꯈꯪꯗ꯭ꯔꯤꯕꯅꯤꯅ, ꯇꯨ ꯁꯝ ꯑꯦꯛꯁꯇꯦꯟꯠ, ꯑꯦꯅꯤ ꯑꯒ꯭ꯔꯦꯁꯟ, ꯁꯁꯄꯦꯟꯁꯟ ꯑꯣꯄꯔꯦꯁꯟ ꯂꯩꯔ ꯐꯥꯎꯕꯗ ꯑꯦꯅꯤ ꯋꯥꯟ ꯒꯚꯔꯟꯃꯦꯟꯠꯀꯤ ꯃꯇꯨꯡ ꯏꯟꯅ ꯅꯣꯡꯃꯩ ꯄꯥꯏꯔꯒ ꯃꯄꯥꯟꯗ ꯆꯠꯄ ꯌꯥꯗꯦ ꯍꯥꯏꯕꯅꯤꯅ, ꯅꯣꯡꯃꯩ ꯄꯥꯏꯔꯒ ꯃꯄꯥꯟꯗ ꯆꯠꯂꯝꯕ ꯇꯥꯔꯒꯗꯤ ꯀꯥꯞꯐꯝ ꯊꯣꯛꯄ ꯑꯗꯨꯝ ꯑꯁꯥꯔꯛꯄꯅ ꯀꯥꯞꯀꯗꯕꯅꯤ ꯍꯥꯏꯇꯥꯔꯦ꯫ ꯃꯊꯪꯗ ꯍꯧꯖꯤꯛꯀꯤ ꯑꯩꯈꯣꯏꯅ ꯌꯦꯡꯒꯗꯧꯔꯤꯕꯁꯤ ꯍꯧꯖꯤꯛ ꯚꯣꯠ ꯃꯅꯥꯛ ꯅꯛꯁꯜꯂꯛꯄꯒ ꯔꯥꯖꯅꯤꯇꯤ ꯇꯧꯔꯤꯕ ꯏꯆꯤꯟ ꯏꯅꯥꯎꯁꯤꯡ ꯃꯌꯥꯝꯅ ꯃꯈꯣꯏ ꯃꯈꯣꯏꯒꯤ ꯐꯩꯌꯦꯅ ꯈꯟꯕ ꯑꯦꯔꯤꯌꯥ, ꯃꯈꯣꯏ ꯃꯈꯣꯏꯅ ꯇꯧꯈ꯭ꯔꯦꯅ ꯈꯟꯕ ꯑꯦꯔꯤꯌꯥ ꯃꯌꯥꯝꯗ ꯑꯗꯨꯝ ꯚꯣꯠ ꯈꯣꯝꯕꯒꯤ ꯁꯔꯨꯛ ꯑꯃ ꯑꯣꯏꯅ ꯋꯥ ꯑꯗꯨꯝ ꯍꯥꯏꯔꯔꯅꯤ꯫ ꯁꯔꯀꯥꯔ ꯄꯥꯏꯔꯤꯕꯅ ꯁꯔꯀꯥꯔꯁꯤ ꯐꯔꯤ ꯍꯥꯏꯅꯅꯕ ꯑꯗꯨꯝ ꯉꯥꯡꯒꯅꯤ꯫ ꯄ꯭ꯔꯖꯥ ꯑꯩꯈꯣꯏꯅ ꯉꯥꯡꯉꯤꯕꯁꯤ ꯆꯨꯝꯕ꯭ꯔꯥꯅ ꯈꯪꯕ ꯉꯝꯗ꯭ꯔꯁꯨ, ꯈꯕꯔ ꯀꯥꯒꯣꯖꯇ ꯌꯥꯎꯔꯤꯕ ꯃꯌꯥꯝ, ꯈꯕꯔꯁꯤꯡꯗ ꯌꯥꯎꯔꯤꯕ ꯃꯌꯥꯝꯁꯤ ꯄꯥꯕꯤꯔꯒ ꯏꯁꯥ ꯏꯁꯥꯒꯤ ꯑꯣꯄꯤꯅꯤꯌꯟ ꯑꯃ ꯁꯦꯝꯃꯒ ꯚꯣꯠ ꯊꯥꯗꯕꯗ ꯁꯤꯖꯤꯟꯅꯕ ꯆꯨꯝꯒꯅꯤꯅ ꯊꯝꯖꯒꯦ꯫ ꯑꯣꯖꯥ, ꯑꯗꯨꯒ ꯑꯍꯥꯟꯕꯒꯤ ꯆꯥꯎꯕꯒꯤꯁꯦ, ꯑꯩꯈꯣꯏꯒꯤ ꯑꯣꯅꯔꯦꯕꯜ ꯆꯤꯐ ꯃꯤꯅꯤꯁꯇꯔꯅꯗꯤ ꯑꯩꯈꯣꯏ ꯀꯨꯀꯤꯒꯤ MLA separate administration ꯇꯥꯍꯜꯂꯤꯕ ꯃꯣꯏ 10ꯁꯤ ꯀꯟꯅ ꯋꯥꯔꯤ ꯁꯥꯔꯒ ꯁꯥꯟꯇꯤ ꯄꯨꯔꯛꯅꯕ ꯀꯟꯅ ꯍꯣꯠꯅꯔꯤ ꯍꯥꯏ꯫ ꯑꯗꯨꯒ ꯑꯃꯨꯛ ꯍꯧꯖꯤꯛꯅ ꯀꯨꯀꯤ MLA 10ꯅꯗꯤ ꯃꯩꯇꯩ MLAꯁꯤꯡꯒ ꯋꯥꯔꯤ ꯁꯥꯟꯅꯕ, ꯎꯅꯕ ꯑꯃꯠꯇ ꯂꯩꯇꯦꯅ ꯁꯦꯡꯗꯣꯔꯛꯑꯦ꯫ ꯃꯁ꯭ꯋꯥꯏꯁꯤꯗ ꯃꯌꯥꯝꯗ ꯂꯩꯔꯤꯕ ꯀꯟꯐ꯭ꯌꯨꯖꯟꯁꯦ, ꯑꯣꯖꯥ, ꯃꯁ꯭ꯋꯥꯏꯁꯦ ꯈꯤꯇꯪ ꯊꯝꯕꯤꯔꯣ꯫ ꯑꯩꯈꯣꯏ ꯁꯔꯀꯥꯔꯒꯤ ꯁꯥꯏꯠꯇꯒꯤ ꯍꯥꯟꯅ ꯍꯥꯏꯗꯣꯛꯄ ꯍꯥꯏꯗꯣꯛꯇꯕ ꯑꯩꯈꯣꯏ ꯃꯌꯥꯝ ꯈꯪꯗꯕ ꯅꯠꯇꯦ꯫ ꯋꯥꯔꯤ ꯁꯥꯟꯅꯩ ꯍꯥꯏꯕꯗꯨꯗꯤ ꯋꯥꯔꯤ ꯁꯥꯟꯅꯕ ꯌꯥꯎꯏ꯫ ꯋꯥꯔꯤ ꯁꯥꯟꯅꯕꯗꯨꯗ ꯀꯨꯀꯤ MLA ꯃꯔꯛꯇꯒꯤ ꯑꯩꯈꯣꯏ ꯌꯥꯔꯣꯏ ꯍꯥꯏꯗꯅ ꯊꯣꯛꯈꯤꯕ ꯌꯥꯎꯗꯕ ꯅꯠꯇꯦ꯫ ꯑꯗꯨꯒ ꯂꯨꯔꯤꯕꯗꯤ ꯍꯧꯖꯤꯛꯁꯤ ꯑꯩꯈꯣꯏ ꯍꯥꯟꯅꯁꯨ ꯈꯪꯉꯤ, ꯀꯨꯀꯤꯁꯤꯡꯅ ꯂꯧꯔꯤꯕ ꯁ꯭ꯇꯦꯟꯁ ꯑꯁꯤ, ꯃꯔꯨꯑꯣꯏꯅ ꯀꯨꯀꯤ ꯂꯤꯗꯔꯁꯤꯡꯅ ꯂꯧꯔꯤꯕ ꯁ꯭ꯇꯦꯟꯁ ꯑꯁꯤ ꯁꯦꯄꯔꯦꯠ ꯑꯦꯗꯃꯤꯅꯤꯁꯇ꯭ꯔꯦꯁꯟ ꯍꯥꯏꯕꯁꯤ ꯇꯥꯟꯕ, ꯑꯗꯨꯒ ꯑꯩꯈꯣꯏꯒꯤ ꯃꯔꯛꯁꯤꯗ ꯃꯈꯣꯏꯅ ꯌꯥꯝꯅ ꯌꯥꯅꯤꯡꯗ꯭ꯔꯤꯕ ꯑꯩꯈꯣꯏꯒꯤ ꯍꯧꯖꯤꯛ ꯍꯥꯏꯔꯤꯁꯤ, ꯍꯧꯖꯤꯛꯀꯤ ꯆꯤꯐ ꯃꯤꯅꯤꯁꯇꯔꯁꯦ ꯂꯧꯊꯣꯛꯑꯣ ꯍꯥꯏꯕꯁꯤꯅꯤ꯫ ꯑꯗꯨ ꯍꯧꯖꯤꯛꯀꯤ ꯑꯣꯏꯅ ꯚꯥꯔꯠ ꯁꯔꯀꯥꯔꯒꯤ ꯁꯥꯏꯠꯇꯒꯤ ꯃꯣꯏꯅ ꯍꯥꯏꯔꯤꯕ ꯑꯅꯤꯃꯛꯇꯨ ꯌꯥꯕꯒꯤ ꯃꯃꯤ ꯑꯃꯠꯇ ꯇꯥꯗꯕꯁꯤꯗ ꯃꯈꯣꯏ ꯋꯥꯔꯤ ꯁꯥꯟꯅꯔꯁꯨ ꯋꯥꯔꯤ ꯁꯥꯟꯅꯩ ꯍꯥꯏꯗꯅ ꯍꯥꯏꯅꯤꯡꯒꯅꯤ, ꯍꯥꯏꯅꯤꯡꯉꯣꯏ ꯍꯥꯏꯕꯁꯤ ꯑꯗꯨꯝ ꯃꯁꯥꯅ ꯇꯥ ꯂꯩꯖꯔꯕꯅꯦ꯫ ꯑꯗꯨꯅ ꯑꯩꯒꯤ ꯃꯣꯠꯇ ꯋꯥꯔꯤ ꯁꯥꯟꯅꯕ ꯍꯣꯠꯅꯕ, ꯆꯤꯐ ꯃꯤꯅꯤꯁꯇꯔꯒꯤ ꯁꯥꯏꯠꯇꯒꯤ ꯇꯣꯉꯥꯟ ꯇꯣꯉꯥꯟꯕ ꯃꯩꯇꯩ MLA, Naga MLA, ꯑꯗꯒꯤ ꯏꯚꯟ ꯁꯦꯟꯇꯔꯒꯤ ꯑꯗꯨꯝ, ꯑꯗꯨꯒ ꯅꯦꯗꯥꯒꯤ ꯍꯦꯃꯟꯇ ꯕꯤꯁ꯭ꯋꯥ ꯑꯗꯨꯝ ꯇꯧꯔꯝꯃꯣꯏ ꯍꯥꯏꯕꯁꯤ ꯀꯩꯁꯨ ꯍꯥꯏꯅꯤꯡꯉꯥꯏ ꯂꯩꯇꯦ, ꯂꯣꯏꯅꯃꯛ ꯇꯧꯔꯝꯒꯅꯤ꯫ ꯇꯧꯕꯇꯕꯨ ꯐꯣꯟ ꯇꯥꯗ꯭ꯔꯤꯕꯅꯤꯅ ꯀꯨꯀꯤ MLAꯁꯤꯡ ꯑꯁꯤ ꯋꯥꯔꯤ ꯁꯥꯔꯨꯔꯦ ꯍꯥꯏꯗꯅ ꯍꯧꯖꯤꯛ ꯍꯥꯏꯗꯣꯔꯛꯄꯗꯨ, ꯋꯥꯔꯤ ꯑꯩꯈꯣꯏ ꯁꯥꯔꯦ ꯀꯥꯏꯅ ꯑꯦꯗꯃꯤꯠ ꯇꯧꯕꯗ ꯃꯈꯣꯏꯗ ꯁꯣꯛꯀꯗꯧꯕ ꯂꯩꯕ꯭ꯔꯥ, ꯀꯔꯤꯅꯣꯒꯨꯝꯕ ꯑꯃ ꯂꯩꯔꯝꯕ ꯌꯥꯏ꯫ ꯑꯗꯨꯅ ꯃꯈꯣꯏ ꯋꯥꯔꯤ ꯁꯥꯗꯦ ꯀꯥꯏꯅ ꯍꯥꯏꯔꯛꯄꯁꯨ ꯌꯥꯏ, ꯍꯥꯏꯔꯛꯄꯁꯨ ꯃꯗꯨ꯫ ꯑꯗ ꯔꯥꯖꯅꯤꯇꯤ, ꯑꯩꯅ ꯉꯁꯥꯏ ꯍꯥꯏꯖꯕꯗꯣ, ꯔꯥꯖꯅꯤꯇꯤ ꯇꯧꯕꯗ, ꯔꯥꯖꯅꯤꯇꯤ ꯚꯣꯠ ꯌꯧꯈꯠꯂꯛꯄ ꯃꯇꯝꯁꯤꯗ ꯑꯩꯈꯣꯏꯒꯤ ꯀꯟꯁꯇꯤꯇꯨꯋꯦꯟꯁꯤꯁꯤꯡ ꯑꯗꯨꯗ ꯑꯩꯈꯣꯏꯒꯤ ꯚꯣꯠ ꯐꯪꯅꯅꯕ ꯖꯥꯠ ꯖꯥꯠ ꯃꯌꯥꯝ ꯍꯥꯏꯕ ꯃꯌꯥꯝ ꯑꯃ ꯇꯥꯔꯛꯈꯤꯅꯤ꯫ ꯑꯗꯨ ꯁꯤꯒꯨꯝꯕ ꯃꯇꯝꯗ ꯈꯕꯔ ꯑꯃꯁꯨꯡ ꯅ꯭ꯌꯨꯁꯁꯤꯡꯗ ꯃꯨꯟꯅ ꯃꯌꯥꯝꯁꯦ ꯄꯥꯕꯤꯔꯒ ꯑꯩꯈꯣꯏꯒꯤ ꯏꯔꯤꯕ ꯈꯛꯇꯨꯒꯤ ꯕꯤꯍꯥꯏꯟꯗ ꯀꯔꯤ ꯂꯩꯔꯤꯒꯦꯒꯗꯣ ꯐꯖꯅ ꯁꯨꯃꯥꯏꯅ ꯅꯩꯅꯕꯁꯦ ꯇꯥꯕꯤꯔꯀꯥꯟꯗ ꯀꯔꯤ ꯑꯣꯏꯔꯝꯕ ꯌꯥꯏꯒꯦꯁꯦ ꯐꯖꯅ ꯈꯟꯊꯔ ꯃꯇꯨꯡꯗ ꯑꯩꯈꯣꯏ ꯚꯣꯠ ꯊꯥꯗꯕꯗ ꯀꯣꯛꯁꯦ ꯁꯤꯖꯤꯟꯅꯕ ꯆꯨꯝꯒꯅꯤ꯫ ꯊꯥꯒꯠꯆꯔꯤ, ꯑꯗꯨꯅꯅꯤ, ꯁꯥꯔ꯫ ꯁꯤꯒꯨꯝꯕ ꯃꯇꯝꯗꯅꯤ ꯗꯦꯃꯣꯀ꯭ꯔꯦꯁꯤꯗ ꯃꯤꯗꯤꯌꯥꯒꯤ ꯔꯣꯜ ꯍꯥꯏꯗꯅ ꯑꯆꯧꯕ ꯔꯣꯜ ꯑꯃ ꯉꯁꯤ ꯑꯩꯈꯣꯏ ꯚꯣꯠ ꯂꯥꯛꯄꯁꯤꯗ ꯑꯩꯈꯣꯏꯅ ꯂꯧꯒꯗꯕ ꯔꯣꯜ ꯑꯃ ꯂꯩꯔꯤ꯫ ꯑꯃꯅ ꯑꯃ ꯍꯥꯏꯕ, ꯑꯃꯅ ꯑꯃ ꯍꯥꯏꯕ, ꯚꯣꯠ ꯃꯌꯥꯁꯤꯗ ꯍꯥꯏꯔꯛꯀꯅꯤ, ꯋꯥꯔꯤ ꯁꯥꯟꯅꯩ ꯍꯥꯏꯕꯁꯨ ꯍꯥꯏꯔꯛꯀꯅꯤ, ꯋꯥꯔꯤ ꯁꯥꯟꯅꯗꯦ ꯍꯥꯏꯕꯁꯨ ꯍꯥꯏꯔꯛꯀꯅꯤ꯫ ꯇꯧꯕꯇꯕꯨ ꯑꯩꯈꯣꯏ ꯈꯕꯔ ꯑꯃꯁꯨꯡ ꯅ꯭ꯌꯨꯁ ꯅꯩꯅꯕ ꯃꯌꯥꯝ ꯑꯁꯤꯗ ꯃꯁꯤꯒꯤ ꯑꯆꯨꯝꯕꯁꯤ ꯀꯔꯤ ꯑꯣꯏꯔꯝꯕ ꯌꯥꯒꯦ ꯑꯁꯤ ꯃꯅꯨꯡ ꯍꯨꯠꯅ ꯈꯪꯕ ꯃꯌꯥꯝ ꯑꯃ ꯊꯣꯔꯛꯑꯒ ꯃꯌꯥꯝꯗ ꯄꯤꯔꯤꯕ ꯄꯥꯎ ꯑꯁꯤꯁꯨ ꯈꯔ ꯂꯧꯁꯤꯟꯕꯤꯔꯒ, ꯁꯤꯃꯛ 100% ꯊꯥꯖꯤꯟꯕꯤꯌꯨ ꯍꯥꯏꯕ ꯅꯠꯇꯦ꯫ ꯁꯤꯒꯤ ꯃꯔꯛꯁꯤꯗꯁꯨ ꯑꯩꯈꯣꯏ ꯑꯗꯨꯝ ꯔꯥꯖꯅꯤꯇꯤ ꯁꯥꯟꯅꯕ ꯑꯗꯨꯝ ꯌꯥꯎꯔꯣꯏ ꯍꯥꯏꯅꯤꯡꯉꯥꯏ ꯂꯩꯇꯦ꯫ ꯑꯗꯨꯅ ꯌꯥꯔꯤꯈꯩ ꯄ꯭ꯔꯖꯥ ꯃꯤꯌꯥꯝ ꯃꯤꯠ ꯅꯥ ꯁꯤꯡꯕ, ꯍꯧꯖꯤꯛ ꯍꯪꯉꯤꯕ ꯀꯣꯏꯁꯟ ꯑꯗꯨ ꯃꯈꯥ ꯇꯥꯅ ꯑꯗꯨꯝ ꯍꯪꯕꯤꯕ꯫ ꯑꯗꯨꯒ ꯁꯔꯀꯥꯔꯅ ꯍꯥꯏ ꯍꯥꯏꯗꯅ ꯍꯦꯛꯇ ꯊꯥꯖꯕꯁꯨ ꯇꯧꯗꯕ, ꯑꯗꯨꯒ ꯑꯇꯣꯞꯄꯅ ꯍꯥꯏꯌꯦꯅ ꯍꯦꯛꯇ ꯂꯧꯁꯤꯟꯕꯁꯨ ꯇꯧꯗꯕ, ꯀꯣꯏꯁꯟꯗꯨ ꯍꯪꯉꯀꯥꯟꯗ ꯑꯩꯈꯣꯏꯒꯤ ꯌꯥꯔꯤꯈꯩ ꯑꯩꯈꯣꯏꯅ ꯐꯣꯇꯣ ꯄ꯭ꯔꯨꯐꯃꯛ ꯂꯩꯇ꯭ꯔ ꯐꯥꯎꯕꯗ ꯑꯣꯏꯊꯣꯛꯄ ꯌꯥꯕ ꯍꯥꯏꯕ, ꯑꯣꯏꯊꯣꯛꯀꯗꯧꯕ ꯍꯥꯏꯕ ꯑꯃ, ꯃꯗꯨ ꯃꯌꯥꯝꯗꯨ ꯑꯩꯈꯣꯏ ꯏꯁꯥꯅ ꯂꯣꯖꯤꯀꯦꯜꯂꯤ ꯑꯩꯈꯣꯏ ꯈꯟꯐꯝ ꯑꯃ ꯆꯪꯉꯦꯅ ꯊꯝꯖꯒꯦ꯫ ꯌꯥꯝ ꯅꯨꯡꯉꯥꯏꯖꯔꯦ ꯑꯣꯖꯥ, ꯊꯥꯒꯠꯆꯔꯤ꯫ ꯃꯊꯪꯒꯤ ꯀꯣꯜ ꯂꯧꯈꯠꯆꯔꯤ꯫ Hello. Hello, good morning, sir. Good morning. ꯀꯅꯥ ꯑꯣꯏꯕꯤꯔꯕꯅꯣ? ꯁꯥꯔ, ꯀꯣꯜ ꯇꯧꯖꯔꯤꯕ ꯑꯩꯍꯥꯛ ꯂꯥꯡꯃꯩꯗꯣꯡꯗꯒꯤ ꯌꯨꯝꯅꯥꯝ ꯑꯃꯨꯁꯅꯥ꯫ ꯑꯣꯛꯆꯔꯤ, ꯄꯥꯎ ꯄꯨꯈꯠꯄꯤꯌꯨ꯫ ꯑꯍꯥꯟꯕꯃꯛꯇꯗ ꯉꯁꯤꯒꯤ ꯔꯦꯗꯤꯑꯣ ꯂꯣꯛꯇꯥꯛꯀꯤ ꯍꯣꯁ ꯑꯣꯏꯅ ꯂꯦꯡꯁꯤꯟꯕꯤꯔꯤꯕ ꯁꯥꯔ ꯑꯃꯗꯤ ꯉꯁꯤꯒꯤ ꯒꯦꯁ ꯑꯣꯏꯅ ꯂꯦꯡꯁꯤꯟꯕꯤꯔꯤꯕ ꯁꯥꯔ ꯌꯨꯝꯅꯥꯝ ꯔꯨꯄꯆꯟꯗ꯭ꯔ ꯏꯀꯣꯛ ꯅꯣꯟꯅ ꯈꯨꯔꯨꯝꯖꯔꯤ ꯁꯥꯔ ꯑꯅꯤꯃꯛꯄꯨ꯫ ꯈꯨꯔꯨꯝꯖꯔꯤ꯫ ꯁꯥꯔ, ꯋꯥꯐꯝ ꯑꯅꯤꯈꯛꯇ ꯇꯦꯟꯇꯛꯅ ꯄꯨꯈꯠꯆꯒꯦ, ꯁꯥꯔ꯫ ꯁꯥꯔ, ꯑꯍꯥꯟꯕ ꯋꯥꯍꯪꯁꯦ ꯑꯩꯈꯣꯏꯒꯤ ꯍꯧꯖꯤꯛ ꯐꯣꯡ ꯐꯣꯡ ꯁꯥꯔꯤꯕ, ꯍꯧꯖꯤꯛ ꯑꯩꯈꯣꯏꯒꯤ ꯃꯥꯏꯀꯩꯅ ꯇꯥꯜꯂꯤꯕ ꯑꯩꯈꯣꯏꯒꯤ ꯁꯦꯗꯨꯜ ꯇ꯭ꯔꯥꯏꯕ ꯗꯤꯃꯥꯟ ꯇꯥꯜꯂꯤꯕ ꯑꯁꯤ ꯁ꯭ꯇꯦꯠ ꯒꯚꯔꯟꯃꯦꯟꯠꯀꯤ ꯔꯤꯀꯃꯦꯟꯗꯦꯁꯟ ꯁꯦꯟꯇꯔꯗ ꯊꯥꯎ ꯍꯥꯏꯕꯁꯦ ꯉꯁꯤꯐꯥꯎꯗ ꯊꯥꯗꯅ ꯂꯩꯔꯤ꯫ ꯍꯥꯏꯔꯨꯔꯒꯅ ꯃꯁꯤ ꯅꯥꯛ ꯌꯦꯠ ꯐꯝꯃꯤꯟꯅꯔꯒ ꯋꯥꯔꯤ ꯁꯥꯟꯅꯕ ꯍꯥꯏꯔꯤ꯫ ꯃꯁꯤ ꯃꯃꯥꯡꯗ ꯑꯈꯪ ꯑꯍꯩꯅ ꯍꯥꯏꯕꯒꯤ ꯃꯇꯨꯡ ꯏꯟꯅ ꯆꯍꯤ ꯈꯔꯒꯤ ꯃꯃꯥꯡꯗ ꯃ꯭ꯌꯥꯟꯃꯥꯔꯗꯒꯤ ꯂꯥꯛꯄ ꯆꯤꯟ ꯀꯨꯀꯤ ꯏꯂꯤꯒꯦꯜ ꯃꯥꯏꯒ꯭ꯔꯦꯟꯁꯤꯡꯒꯤꯗꯤ ꯃꯈꯣꯏ ST list ꯍꯥꯞꯄ ꯃꯇꯝꯗ ꯑꯩꯈꯣꯏꯒꯤ ꯇꯝꯄꯥꯛꯇꯒꯤ ꯀꯥꯔꯛꯂꯤꯕ ꯗꯦꯂꯤꯒꯦꯠꯁꯤꯡꯅꯗꯤ ꯑꯊꯤꯡꯕ ꯑꯣꯄꯣꯁ ꯄꯤꯈꯤꯗꯦ꯫ ꯑꯗꯨꯒ ꯍꯟꯗꯛ ꯃꯩꯇꯩꯁꯤ ꯁꯦꯗꯨꯜ ꯂꯤꯁꯇ ꯆꯜꯂꯒꯦꯅ ꯍꯥꯏꯕ ꯃꯇꯝꯗꯅ ꯅꯥꯒꯥꯅꯁꯨ ꯑꯣꯄꯣꯁ ꯇꯧꯕ, ꯀꯨꯀꯤ ꯁꯥꯏꯠꯇꯁꯨ ꯑꯣꯄꯣꯁ ꯇꯧꯕ꯫ ꯃꯇꯥꯡꯁꯤꯗ ꯍꯥꯏꯕꯁꯦ ꯆꯌꯦꯠꯅꯕ ꯀꯟꯇ꯭ꯔꯣꯚꯔꯁꯤꯌꯦꯜ ꯂꯩ ꯇꯥꯔꯒꯗꯤ ꯉꯁꯤꯒꯤ ꯁꯦꯗꯨꯜ ꯇ꯭ꯔꯥꯏꯕ ꯗꯤꯃꯥꯟ ꯔꯤꯀꯃꯦꯟꯗꯦꯁꯟꯁꯦ ꯆꯍꯤ 20 ꯍꯦꯟꯅ ꯄꯦꯟꯗꯤꯡꯗ ꯊꯝꯈꯤꯗ꯭ꯔꯥ? ꯑꯁꯤ ꯃꯈꯣꯏꯅ ꯑꯌꯥꯕꯁꯤ ꯁꯦꯟꯇꯔꯗ ꯂꯣꯡ ꯄ꯭ꯔꯣꯁꯦꯁꯄꯨꯗꯤ ꯑꯣꯏꯅꯦꯅ ꯑꯈꯪ ꯑꯍꯩꯁꯤꯡꯅ ꯇꯥꯛꯄꯤꯔꯤ꯫ ꯂꯣꯡ ꯄ꯭ꯔꯣꯁꯦꯁꯁꯨ ꯑꯣꯏꯔꯦ, ꯑꯗꯨ ꯑꯣꯏꯖꯔꯒꯁꯨ ꯂꯥꯛꯆꯅꯤꯡꯕ ꯋꯥꯐꯝꯗꯤ ꯍꯥꯏꯔꯤꯕ ꯑꯩꯈꯣꯏ ꯃꯩꯇꯩꯁꯤ ꯁꯦꯗꯨꯜ ꯇ꯭ꯔꯥꯏꯕ ꯗꯤꯃꯥꯟꯒꯤ ꯂꯤꯁꯇ ST ꯂꯤꯁꯁꯦ ꯌꯥꯔꯦ ꯍꯥꯏꯕꯒꯤ ꯔꯤꯀꯃꯦꯟꯗꯦꯁꯟꯁꯦ ꯅꯦꯒꯣꯁꯤꯌꯦꯁꯟ ꯄꯨꯔꯛꯑꯒ ꯑꯊꯨꯕ ꯃꯇꯝꯗ ꯊꯥꯍꯧꯗ꯭ꯔꯒꯗꯤ ꯑꯩꯈꯣꯏꯁꯤ ꯀꯔꯝꯕ ꯐꯤꯕꯝꯗ ꯂꯩꯒꯅꯤ? ꯃꯁꯤ ꯑꯍꯥꯟꯕ ꯋꯥꯍꯪ꯫ ꯑꯅꯤꯁꯨꯕ ꯋꯥꯍꯪꯗ ꯍꯧꯖꯤꯛ MP election ꯇꯧꯅꯦꯅ ꯍꯥꯏꯅꯔꯤ, ꯈꯔ ꯑꯃꯅ ꯇꯧꯕ ꯌꯥꯔꯣꯏ ꯇꯧꯅꯦ꯫ ꯇꯧꯕꯨ ꯇꯧꯁꯨ, ꯇꯧꯕꯨ ꯇꯧꯗ꯭ꯔꯒꯁꯨ ꯀꯔꯤꯒꯨꯝꯕ ꯏꯐ ꯇꯧꯒꯦꯅ ꯂꯦꯞꯄ ꯂꯩꯔꯒꯗꯤ, ꯑꯩꯕꯨ ꯍꯥꯏꯖꯧ ꯍꯥꯏꯇꯥꯔꯒꯗꯤ ꯍꯌꯦꯡ ꯄꯥꯔꯂꯤꯌꯥꯃꯦꯟꯠꯇ ꯋꯥ ꯉꯥꯡ ꯉꯝꯕ, ꯁꯛꯃꯥꯏ ꯃꯩꯃꯥꯏ ꯑꯗꯨ ꯑꯗꯥ ꯌꯦꯡꯗꯕꯤꯗ ꯃꯅꯤꯡ ꯇꯝꯅ ꯉꯥꯡꯕ ꯉꯝꯅꯕꯒꯤꯗꯃꯛꯇꯗꯤ ꯀꯔꯝꯕ ꯄꯥꯔꯇꯤꯅ ꯑꯣꯏꯒꯅꯤ ꯍꯥꯏꯕ ꯃꯇꯝꯗ ꯔꯤꯖꯅꯦꯜ ꯄꯥꯔꯇꯤꯒꯤ ꯀꯦꯟꯗꯤꯗꯦꯠ ꯑꯃ MP ꯂꯣꯛ ꯁꯚꯥꯒꯤ MP ꯑꯣꯏꯔꯣ, ꯔꯥꯖ꯭ꯌ ꯁꯚꯥꯒꯤ MP ꯑꯣꯏꯔꯣ, ꯔꯤꯖꯅꯦꯜ ꯄꯥꯔꯇꯤ ꯑꯣꯏꯇꯥꯔꯒꯗꯤ ꯑꯗ ꯁꯃꯥꯏ ꯃꯥꯏ ꯌꯦꯡꯗꯅ ꯄꯣꯏꯟꯗ ꯂꯥꯛꯄꯤꯔꯣ, ꯋꯥꯍꯪꯗ ꯑꯣꯏꯅ ꯆꯠꯊꯕꯤꯔꯛꯑꯣ꯫ ꯑꯗ ꯁꯥꯔ, ꯑꯗꯨ ꯇꯥꯔꯗꯤ ꯂꯥꯛꯇꯣꯏꯕ ꯋꯥꯐꯝꯗꯤ ꯃꯊꯪꯒꯤ MP election ꯂꯥꯛꯀꯗꯧꯕꯁꯤꯗ ꯑꯩꯈꯣꯏꯒꯤ ꯔꯤꯖꯅꯦꯜ ꯄꯥꯔꯇꯤꯒꯤ ꯀꯦꯟꯗꯤꯗꯦꯠ ꯑꯣꯏꯅ ꯊꯥꯒꯠꯄꯤꯔꯒꯗꯤ ꯉꯁꯤꯒꯤ ꯁꯣꯂꯨꯁꯟꯁꯦ ꯈꯖꯤꯛꯇ ꯑꯣꯏꯁꯨ ꯃꯇꯦꯡ ꯄꯥꯡꯒꯅꯤ꯫ ꯁꯤꯒꯤ ꯃꯇꯥꯡꯗ ꯁꯥꯔꯅ ꯁꯝꯂꯞꯅ ꯐꯣꯡꯗꯣꯛꯄꯤꯅꯕ ꯅꯤꯡꯁꯤꯡꯖꯔꯤ, ꯁꯥꯔ꯫ ꯌꯥꯝ ꯅꯨꯡꯉꯥꯏꯖꯔꯦ, ꯑꯃꯨꯁꯅꯥ꯫ ꯑꯣꯖꯥ, ꯑꯍꯥꯟꯕꯒꯤ ꯑꯣꯖꯥ, ꯑꯩꯈꯣꯏ ꯃꯤꯇꯩꯁꯤꯡꯅ ꯇꯥꯜꯂꯤꯕ ꯁꯦꯗꯨꯜ ꯇ꯭ꯔꯥꯏꯕ ꯗꯤꯃꯥꯟꯁꯤ ꯍꯧꯖꯤꯛ ꯂꯩꯔꯤꯕ ꯐꯤꯕꯝꯁꯤꯗ ꯑꯣꯖꯥꯒꯤ ꯋꯥꯈꯜꯂꯣꯟꯗ ꯀꯔꯤ ꯂꯩꯕꯤ ꯃꯁꯤ, ꯃꯁ꯭ꯋꯥꯏꯁꯦ? ꯁꯦꯗꯨꯜ ꯇ꯭ꯔꯥꯏꯕ ꯄꯥꯝꯕ ꯃꯤ ꯂꯩ, ꯄꯥꯝꯗꯕ ꯃꯤ ꯂꯩ꯫ ꯑꯗꯨꯒ ꯁꯦꯗꯨꯜ ꯇ꯭ꯔꯥꯏꯕꯁꯤ ꯄꯤꯅꯕꯒꯤ ꯄ꯭ꯔꯣꯁꯦꯁ ꯂꯩ, ꯇꯥꯟꯕꯒꯤ ꯈꯨꯇꯥꯟ ꯃꯑꯣꯡ ꯂꯩ꯫ ꯇꯧꯕꯇꯕꯨ ꯑꯩꯈꯣꯏꯅ ꯁꯦꯗꯨꯜ ꯇ꯭ꯔꯥꯏꯕꯁꯀꯤ ꯃꯇꯥꯡꯗ ꯁꯔꯀꯥꯔꯅ ꯍꯪꯕ ꯇꯧꯗꯅ ꯕꯥꯏ ꯃꯦꯔꯤꯠꯇ ꯇꯧꯔꯒꯗꯤ ꯈ꯭ꯋꯥꯏ ꯕꯦꯁ꯫ ꯃꯦꯔꯤꯠ ꯍꯥꯏꯕꯗꯤ ꯑꯩꯈꯣꯏꯅ ꯁꯔꯀꯥꯔꯅ ꯀꯔꯤꯒꯨꯝꯕ ꯊꯕꯛ ꯑꯃ ꯄꯥꯏꯈꯠꯀꯦ ꯍꯥꯏꯕ ꯇꯧꯕ ꯃꯇꯝꯗ ꯄ꯭ꯔꯖꯥꯗꯒꯤ ꯆꯨꯝꯕ ꯂꯥꯟꯕꯔꯣꯝꯗ ꯅꯠꯇꯕꯗ ꯄ꯭ꯔꯖꯥꯒꯤ ꯁꯥꯐꯨꯅ ꯇꯧꯕ ꯍꯥꯏꯕ ꯑꯃ, ꯄ꯭ꯔꯖꯥ ꯃꯌꯥꯝꯅ ꯄꯥꯝꯕꯗꯒꯤ ꯅꯝꯐꯨꯗ ꯇꯧꯕ ꯍꯥꯏꯕ ꯑꯃ, ꯑꯗꯨꯒ ꯄꯣꯠꯇꯨꯗ ꯃꯦꯔꯤꯠ ꯌꯥꯎꯖꯕꯒꯤ ꯇꯧꯕ ꯍꯥꯏꯕ ꯑꯃ꯫ ꯐꯣꯔ ꯑꯦꯛꯖꯥꯝꯄꯜ, ꯍꯧꯖꯤꯛ ꯂꯝꯕꯤ ꯑꯃ ꯁꯦꯝꯒꯦ ꯍꯥꯏ ꯃꯇꯝꯗ ꯂꯝꯕꯤꯗꯨ ꯐꯥꯎꯒꯗꯧꯔꯕ ꯈꯨꯟꯗꯨꯅ ꯃꯤꯌꯥꯝꯗꯨꯅ ꯄꯥꯝꯗꯦ ꯍꯥꯏꯕ ꯇꯥꯔꯒꯁꯨ, ꯁꯔꯀꯥꯔꯅ ꯁꯤꯒꯤ ꯂꯝꯕꯤꯁꯦ ꯁꯦꯝꯃꯒꯗꯤ ꯂꯩꯕꯥꯛꯁꯤꯒꯤ ꯑꯐꯕ ꯑꯃ ꯑꯣꯏꯒꯅꯤ ꯍꯥꯏ ꯇꯥꯔꯒꯗꯤ ꯅꯝꯐꯨꯗ ꯂꯝꯕꯤꯗꯨ ꯁꯦꯝꯃꯦꯕ꯫ ꯑꯗꯨꯃꯥꯏꯅ ꯇꯧꯗꯅ STꯁꯤꯅ ꯃꯩꯇꯩ ꯐꯨꯔꯨꯞꯁꯤ ꯆꯥꯎꯈꯠꯍꯟꯒꯅꯤ ꯍꯥꯏ ꯇꯥꯔꯒꯗꯤ ꯏꯟꯗꯤꯌꯥ ꯂꯩꯉꯥꯛ ꯑꯃꯁꯨꯡ ꯑꯩꯈꯣꯏꯒꯤ ꯃꯅꯤꯄꯨꯔ ꯂꯩꯉꯥꯛ ꯑꯅꯤꯅ ꯄꯨꯜꯂꯒ ꯃꯩꯇꯩꯗ ST ꯄꯤꯈ꯭ꯔꯁꯤ, ST ꯗꯤꯃꯥꯟ ꯀꯃꯤꯇꯤ ꯁꯦꯝꯗ꯭ꯔꯁꯨ, ST ꯇꯧꯗ꯭ꯔꯁꯨ ꯍꯥꯏꯗꯅ ꯃꯁꯥꯅ ꯇꯧꯐꯝꯗꯤ ꯊꯣꯛꯄ꯫ ꯃꯗꯨ ꯇꯧꯔꯛꯄ ꯃꯇꯝꯗ ꯃꯗꯨ ꯇꯧꯍꯟꯅꯕ ꯁꯤꯇꯤꯖꯦꯟ ꯑꯃ ꯑꯣꯏꯅ, ꯗꯦꯃꯣꯀ꯭ꯔꯦꯇꯤꯛꯀꯤ ꯑꯣꯏꯅ ꯃꯗꯨ ꯄꯤꯕꯤꯌꯨꯅ ꯍꯥꯏꯕ ꯄ꯭ꯔꯖꯥ ꯑꯩꯈꯣꯏꯒꯤꯁꯨ ꯍꯛ ꯑꯗꯨꯝ ꯂꯩꯕ ꯍꯥꯏꯇꯥꯔꯦ꯫ ꯑꯗꯣ ꯍꯧꯖꯤꯛꯀꯤꯁꯤ ꯄ꯭ꯔꯖꯥ ꯑꯩꯈꯣꯏꯅ ꯍꯥꯏꯔꯤꯕꯁꯤ ꯑꯩꯈꯣꯏ ꯗꯦꯃꯣꯀ꯭ꯔꯦꯇꯤꯛ ꯂꯩꯕ ꯂꯩꯕꯥꯛ ꯑꯃꯗ ꯗꯦꯃꯣꯀ꯭ꯔꯦꯇꯤꯀꯦꯜꯂꯤ ꯊꯕꯛꯁꯦ ꯄꯥꯏꯈꯠꯄꯤꯌꯨ ꯍꯥꯏꯕꯅꯤ꯫ ST ꯄꯥꯝꯕ ꯀꯥꯡꯕꯨꯕꯨ ꯑꯣꯏꯔꯣ, ST ꯄꯥꯝꯗꯕ ꯀꯥꯡꯕꯨꯕꯨ ꯑꯣꯏꯔꯣ, ꯄꯤꯕ ꯁꯔꯀꯥꯔꯕꯨ ꯑꯣꯏꯔꯣ꯫ ꯑꯗꯨꯅ ꯍꯧꯖꯤꯛ ꯑꯩꯈꯣꯏ STꯒꯤꯁꯤ ꯑꯩꯈꯣꯏ ꯃꯅꯤꯄꯨꯔꯒꯤ ꯗꯤꯃꯥꯟꯒꯤꯁꯤꯗ ꯌꯥꯝ ꯀꯟꯅ ꯑꯩꯈꯣꯏ ꯆꯪꯁꯤꯜꯂꯛꯏ, ST ꯄꯤꯒꯗꯧꯕꯅꯤ ꯍꯥꯏꯅ ꯒ꯭ꯔꯨꯞ ꯑꯃ꯫ ꯒ꯭ꯔꯨꯞ ꯑꯃ ꯃꯃꯥꯡꯗ ꯌꯥꯗꯕꯒꯤ ꯃꯃꯤ ꯑꯣꯄꯟꯂꯤ ꯑꯗꯨꯝ ꯂꯩꯔꯝꯕ ꯑꯩꯈꯣꯏ ꯊꯦꯡꯅꯈꯤꯗꯕ ꯅꯠꯇꯦ꯫ ꯇꯧꯕꯇꯕꯨ ꯉꯁꯤꯁꯤ ST ꯄꯤꯒꯗꯧꯕꯅꯤ ꯍꯥꯏꯕꯒꯤ ꯈꯣꯜꯂꯥꯎꯗꯤ ꯀꯜꯂꯤ꯫ ꯑꯗꯨꯕꯨ ST ꯌꯥꯅꯤꯡꯗꯕ ꯐꯨꯔꯨꯞ ꯃꯌꯥꯝ ꯑꯃ ꯃꯈꯣꯟꯗꯤ ꯊꯣꯛꯇꯦ꯫ ꯑꯗꯨꯕꯨ ꯌꯥꯝꯅ ꯏꯪꯅ ꯃꯅꯨꯡꯗ ꯃꯈꯣꯏꯒꯤ ꯌꯥꯗꯕꯗꯨ ꯃꯈꯣꯏ ꯃꯈꯣꯏꯒꯤ ꯀꯟꯁꯇꯤꯇ꯭ꯌꯨꯑꯦꯟꯁꯤ ꯃꯌꯥꯝꯗ ꯈꯪꯍꯟꯕꯅꯤ ꯈꯪꯗꯦ, ꯅꯠꯇ꯭ꯔꯒ ꯃꯗꯨ ꯌꯥꯗꯦ ꯍꯥꯏꯕꯗꯨ ꯄꯥꯏꯔꯤꯕ MLAꯁꯤꯡ, ꯃꯁꯤꯒꯤ ꯁꯔꯀꯥꯔꯁꯤ, ꯏꯟꯀ꯭ꯂꯨꯗꯤꯡ ꯆꯤꯐ ꯃꯤꯅꯤꯁꯇꯔꯅ ꯈꯪꯕ ꯃꯥꯜꯂꯤ꯫ ꯑꯩꯈꯣꯏꯅ ꯈꯪꯗꯕ꯫ ꯅꯠꯇ꯭ꯔꯒꯗꯤ ꯀꯔꯤꯒꯨꯝꯕ ꯃꯩꯇꯩꯗ ꯆꯤꯐ ꯃꯤꯅꯤꯁꯇꯔ ꯄꯤꯗ꯭ꯔꯒꯗꯤ, ꯑꯦꯠꯂꯤꯁ ꯑꯩꯈꯣꯏꯒꯤ ꯇꯝꯄꯥꯛꯇ ꯂꯩꯔꯤꯕ ꯑꯩꯈꯣꯏꯒꯤ, ꯀꯔꯤ, ꯀꯥꯡꯄꯣꯛꯄꯤ ꯊꯥꯗꯣꯛꯑꯒ 49 ꯀꯟꯁꯇꯤꯇ꯭ꯌꯨꯑꯦꯟꯁꯤ ꯁꯤꯗ ꯂꯩꯔꯤꯕ MLAꯁꯤꯡ ꯑꯁꯤꯗ ꯃꯩꯇꯩ ꯂꯩꯕ ꯉꯥꯛꯇꯅꯤ꯫ ꯃꯩꯇꯩꯁꯤꯡ ꯑꯁꯤꯅ STꯁꯤ ꯑꯩꯈꯣꯏ ꯁꯤꯒꯤ ꯁꯔꯀꯥꯔꯁꯤꯅ ꯔꯤꯀꯃꯦꯟ ꯇꯧꯗ꯭ꯔꯒꯗꯤ ꯑꯣꯄꯣꯖꯤꯁꯟ ꯃꯉꯥ ꯊꯅꯝꯕꯁꯦ, ꯑꯣꯄꯣꯖꯤꯁꯟ ꯃꯉꯥ ꯐꯥꯎꯕ ꯑꯗꯨꯝ ꯄꯥꯝꯗꯣꯔꯤꯕꯅꯤ꯫ ꯁꯤꯒꯤ ꯃꯉꯥꯁꯤ, ꯀꯔꯤ, ꯁꯤꯒꯤ ꯃꯉꯥ ꯌꯥꯎꯅ STꯁꯤ ꯀꯔꯤꯒꯨꯝꯕ ꯇꯧꯗ꯭ꯔꯒꯗꯤ ꯑꯩꯈꯣꯏ ꯁꯔꯀꯥꯔꯁꯦ ꯁꯣꯏꯗꯅ ꯌꯥꯔꯔꯣꯏꯍꯦ ꯍꯥꯏꯕ MLAꯁꯤꯡ ꯑꯁꯤꯗ ꯐꯥꯎꯔꯝꯕ ꯇꯥꯔꯒꯗꯤ ꯅꯍꯥꯟꯅ ꯑꯩꯈꯣꯏꯒꯤ ꯁꯣꯏꯗꯅꯃꯛ ꯌꯥꯔꯝꯒꯅꯤ ꯍꯥꯏꯇꯥꯔꯦ꯫ ꯔꯤꯀꯃꯦꯟꯗꯦꯁꯟꯁꯤ ꯊꯥꯅꯅꯕ ꯑꯦꯁꯦꯝꯕ꯭ꯂꯤꯗ ꯃꯨꯚ ꯇꯧꯔꯝꯒꯅꯤ꯫ ꯑꯗꯨꯅ ꯑꯩꯅ ST ꯗꯤꯃꯥꯟ ꯀꯃꯤꯇꯤꯒꯤ ꯃꯤ ꯎꯅꯕꯁꯤꯡꯗ ꯑꯩꯈꯣꯏ ꯒ꯭ꯔꯥꯎꯟ ꯋꯥꯔꯛ ꯈꯔ ꯋꯥꯠꯂꯤꯕ꯭ꯔꯥ ꯍꯥꯏꯕ ꯋꯥꯐꯝꯁꯦ ꯑꯗꯨꯝ ꯊꯝꯖꯩ ꯍꯥꯏꯇꯥꯔꯦ꯫ ꯑꯩꯈꯣꯏꯅ ꯈꯪꯗꯕ ꯀꯔꯤ MLAꯁꯤꯡꯁꯤꯅ ꯍꯦꯟꯅ ꯈꯪꯉꯤꯕꯖꯥꯠꯅꯣ ꯍꯥꯏꯕ ꯋꯥꯐꯝꯁꯤꯅꯤ꯫ ꯍꯥꯏꯗꯤ MLA ꯃꯌꯥꯝꯁꯤ ꯃꯌꯨꯝ ꯃꯌꯨꯝꯗ ꯆꯠꯂ ꯆꯠꯂꯒ STꯁꯤ ꯑꯩꯈꯣꯏ ꯌꯥꯍꯟꯕꯤꯌꯨ, STꯁꯤ ꯁꯄꯣꯔꯠ ꯇꯧꯕꯤꯌꯨ ꯍꯥꯏꯕ ꯃꯇꯝꯗ ꯄꯕ꯭ꯂꯤꯛꯂꯤ ꯑꯩꯈꯣꯏ ꯈꯕꯔꯁꯤꯡꯗ ꯑꯁ ꯃꯥꯗꯤ ꯌꯥꯔꯦ, ꯃꯥꯗꯤ ꯌꯥꯔꯦ ꯍꯥꯏꯗꯅ ꯑꯩꯈꯣꯏ ꯑꯃ ꯇꯧꯈ꯭ꯔꯦ꯫ ꯑꯩꯈꯣꯏ ST ꯐꯪꯅꯕ ꯍꯣꯠꯅꯕꯗ ꯂꯥꯈ 9ꯒꯤ ꯃꯨꯛ ꯁꯨꯕ ꯑꯩꯈꯣꯏꯒꯤ ꯃꯤꯁ ꯀꯣꯜꯒꯤ ꯀꯦꯝꯄꯦꯟ ꯑꯃ ꯇꯧꯈ꯭ꯔꯦ꯫ ꯁꯤ ꯃꯌꯥꯝꯁꯤꯅ ST ꯗꯤꯃꯥꯟ ꯇꯧꯏ ꯍꯥꯏꯕ ꯇꯥꯔꯒꯗꯤ, ꯇꯝꯄꯥꯛꯇ ꯂꯩꯕ MLAꯁꯤꯡꯁꯤ ꯃꯊꯥ ꯁꯥꯗꯅ, "ꯑꯁ, STꯒꯤꯁꯦ ꯍꯟꯗꯛ ꯃꯨꯚ ꯇꯧꯍꯧꯗ꯭ꯔꯗꯤ ꯑꯩꯈꯣꯏ ꯚꯣꯠ ꯀꯥꯔꯔꯣꯏꯍꯦ" ꯍꯥꯏꯗꯅ ꯄꯥꯈꯠꯄꯗꯧꯕꯗꯨ, ꯄꯥꯈꯠꯄꯒꯤ ꯃꯃꯤ ꯑꯃ ꯇꯥꯗꯕꯁꯦ ꯀꯔꯤꯒꯤꯅꯣ ꯍꯥꯏꯕꯁꯤ ST DCMꯒꯤ ꯏꯆꯤꯟ ꯏꯅꯥꯎꯁꯤꯡꯅ ꯍꯪꯕ ꯑꯃ ꯆꯪꯉꯤ, ꯈꯪꯕ ꯑꯃ ꯆꯪꯉꯦꯕ꯫ ꯈꯪꯉꯀꯥꯟꯗ ꯊꯥꯒꯠꯆꯔꯤ ꯑꯣꯖꯥ, ꯑꯩꯈꯣꯏꯅ ꯑꯗꯨꯗꯤ ꯃꯊꯪꯒꯤ ꯂꯦꯝꯍꯧꯔꯤꯕ ꯊꯕꯛꯁꯤ ꯑꯩꯈꯣꯏ ꯍꯧꯖꯤꯛꯀꯤ ꯑꯣꯖꯥ ꯀꯩꯅꯣꯒꯤ ꯑꯃꯨꯁꯅꯥꯒꯤ ꯑꯅꯤꯁꯨꯕ ꯋꯥꯍꯪꯗ, ꯂꯣꯛ ꯁꯚꯥ ꯏꯂꯦꯛꯁꯟꯗꯤ ꯀꯨꯏꯗꯔꯦ, ꯍꯧꯖꯤꯛ ꯃꯅꯤꯄꯨꯔꯗ ꯊꯣꯛꯂꯤꯕ ꯊꯧꯗꯣꯛ ꯃꯤꯠꯅ ꯎꯔꯦ, ꯃꯤꯠꯅ ꯈꯣꯡꯅ ꯎꯅꯔꯕ ꯉꯥꯛꯇꯅꯤ꯫ ꯃꯁꯤꯗ ꯑꯩꯈꯣꯏꯒꯤ ꯂꯣꯛ ꯁꯚꯥꯗ ꯃꯁꯥꯒꯤ ꯗꯣꯜꯒꯤ ꯌꯦꯡꯗꯅ ꯂꯩꯕꯥꯛꯀꯤ ꯌꯦꯡꯉꯒ ꯋꯥ ꯉꯥꯡꯕ, ꯑꯁꯦꯡꯕ ꯑꯆꯨꯝꯕ ꯄꯨꯈꯠꯂꯒ ꯉꯥꯡꯕ ꯉꯝꯒꯗꯧꯕ ꯀꯅꯥꯕꯨ, ꯍꯥꯏꯕꯗꯤ ꯀꯔꯝꯕ ꯃꯤꯑꯣꯏꯕꯨ ꯑꯩꯈꯣꯏꯅ ꯂꯣꯛ ꯁꯚꯥꯗ ꯃꯦꯝꯕꯔ ꯑꯣꯏꯅ ꯊꯥꯒꯠꯀꯗꯒꯦ ꯍꯥꯏꯕ ꯋꯥꯐꯝꯅꯤ꯫ ꯃꯁꯤꯗ ꯑꯣꯖꯥꯒꯤ ꯃꯣꯠ ꯃꯇꯦꯛ ꯑꯃꯇꯪ ꯄꯤꯕꯤꯔꯝꯃꯨ꯫ ꯌꯥꯝꯅ ꯀꯃꯟꯗꯤ ꯑꯣꯏꯔꯕ ꯋꯥꯐꯝꯅꯤ ꯃꯁꯤ꯫ ꯄꯨꯊꯣꯔꯛꯏꯕ ꯃꯤ ꯈꯨꯗꯤꯡꯃꯛ, ꯄꯥꯔꯇꯤ ꯈꯨꯗꯤꯡꯃꯛꯅ ꯄꯨꯊꯣꯔꯛꯏꯕ ꯃꯤ ꯈꯨꯗꯤꯡꯃꯛ ꯑꯁꯤ ꯑꯩꯈꯣꯏ ꯃꯇꯤꯛ ꯆꯥꯔꯦ, ꯔꯥꯖ꯭ꯌ ꯁꯚꯥꯗ, ꯂꯣꯛ ꯁꯚꯥꯗ ꯃꯈꯣꯏꯁꯤ ꯋꯥ ꯐꯖꯅ ꯉꯥꯡꯒꯗꯧꯔꯤꯕꯅꯤ ꯍꯥꯏꯅ ꯄꯨꯊꯣꯔꯛꯏ ꯉꯥꯛꯇꯅꯤ꯫ ꯂꯩꯀꯥꯏ ꯂꯩꯀꯥꯏꯗ ꯂꯥꯛꯑꯒ ꯀꯣꯟꯁꯇꯤꯇ꯭ꯌꯨꯑꯦꯟꯁꯤꯒꯤ ꯚꯣꯠ ꯂꯦꯞꯄꯤꯕ ꯃꯌꯥꯝ ꯑꯁꯤꯁꯨ ꯑꯩ ꯑꯦꯁꯦꯝꯕ꯭ꯂꯤꯁꯤꯗ ꯂꯩꯕꯥꯛꯀꯤ ꯉꯥꯡꯒꯦ ꯍꯥꯏꯔꯒ ꯂꯥꯛꯄ ꯉꯥꯛꯇꯅꯤ꯫ ꯈꯜꯂꯤꯕ ꯑꯩꯈꯣꯏꯒꯤ ꯈꯨꯈꯟ ꯁꯣꯏꯕꯗꯒꯤ ꯍꯥꯏꯒꯗ꯭ꯔꯥ, ꯈꯜꯂꯤꯕ ꯑꯩꯈꯣꯏꯒꯤ ꯋꯥꯈꯜꯂꯣꯟ ꯁꯣꯏꯕꯗꯒꯤ ꯍꯥꯏꯒꯗ꯭ꯔꯥ, ꯑꯌꯥꯝꯕ ꯑꯩꯈꯣꯏꯅ ꯈꯜꯂꯤꯕꯁꯤꯒ ꯊꯣꯛꯂꯛꯏꯕ ꯔꯤꯖꯜꯠꯁꯤꯒ ꯈꯦꯠꯅꯔꯤꯁꯦ꯫ ꯀꯔꯤꯒꯤꯅꯣꯗ ꯑꯩꯈꯣꯏ ꯃꯥꯡꯗ ꯎꯈꯤꯕ, ꯍꯧꯖꯤꯛ ꯐꯥꯎꯒꯤ ꯑꯣꯏꯅ ꯎꯕ ꯃꯇꯝꯗ ꯑꯌꯥꯝꯕ ꯄ꯭ꯔꯨꯐ ꯂꯩꯕꯒꯤ ꯋꯥꯐꯝꯗꯤ ꯅꯠꯇꯦ꯫ ꯑꯗꯨꯕꯨ ꯚꯣꯠ ꯂꯣꯏꯔꯀꯥꯟꯗ ꯉꯥꯡꯅꯕꯁꯦ, ꯑꯩꯗꯤ ꯂꯨꯄꯥ 2000 ꯐꯪꯉꯦ ꯍꯟꯗꯛꯀꯤꯁꯤꯗ, ꯑꯩꯈꯣꯏꯒꯤ ꯏꯃꯨꯡ ꯃꯤ ꯃꯉꯥ ꯑꯁꯤꯗ ꯑꯩꯈꯣꯏꯗꯤ ꯂꯨꯄꯥ 10,000 ꯐꯪꯉꯦ, ꯂꯨꯄꯥ 20,000 ꯐꯪꯉꯦ, 30 ꯐꯪꯉꯦ ꯍꯥꯏꯗꯅ ꯉꯥꯡꯅꯈꯤꯕ ꯉꯥꯛꯇꯅꯤ꯫ ꯄ꯭ꯔꯨꯐꯇꯤ ꯂꯩꯇꯦ꯫ ꯑꯗꯨꯅ ꯑꯩꯈꯣꯏꯅ ꯄ꯭ꯔꯖꯥ, ꯑꯩꯈꯣꯏꯅ ꯑꯐꯕ ꯃꯤꯍꯨꯠ ꯑꯃ ꯈꯜꯂꯒꯦꯀꯣ ꯍꯟꯗꯛꯇꯤ, ꯑꯩꯒꯤ ꯚꯣꯠ ꯑꯃꯇꯪ ꯑꯣꯏꯔꯕꯁꯨ ꯃꯁꯤ ꯑꯇꯥꯡꯕ ꯚꯣꯠꯅꯤ, ꯌꯣꯟꯊꯣꯛꯑꯣꯏꯀꯣ ꯍꯥꯏꯕ ꯋꯥꯈꯜꯂꯣꯟ ꯈꯟꯕ ꯉꯝꯗ꯭ꯔꯤꯉꯩꯗꯤ ꯑꯩꯈꯣꯏꯅ ꯐꯅ ꯌꯥꯝꯅ ꯁꯤꯗ ꯑꯦꯛꯁꯄꯔꯠꯅꯦꯅ ꯂꯥꯛꯇꯅ ꯁꯤꯒꯨꯝꯕ ꯃꯤ ꯈꯜꯂ ꯐꯅꯤ, ꯁꯤꯒꯨꯝꯕ ꯃꯤ ꯈꯜꯂ ꯐꯅꯤ ꯍꯥꯏ ꯇꯥꯔꯒꯁꯨ ꯈꯟꯕ ꯍꯩꯇ꯭ꯔꯒꯗꯤ ꯑꯩꯈꯣꯏ ꯑꯗꯨꯝ ꯍꯟꯖꯤꯟ ꯍꯟꯖꯤꯟꯅ ꯈꯨꯗꯤ ꯑꯗꯨꯝ ꯊꯤꯗꯣꯔꯤ ꯍꯥꯏꯇꯥꯔꯦ꯫ ꯑꯗꯨ ꯑꯣꯖꯥ, ꯍꯟꯗꯛꯁꯨ ꯃꯁ꯭ꯋꯥꯏꯁꯤꯗ ꯑꯣꯖꯥ, ꯃꯔꯨꯑꯣꯏꯅ ꯐ꯭ꯔꯤ ꯑꯦꯟ ꯐꯤꯌꯔ ꯏꯂꯦꯛꯁꯟꯁꯤ ꯑꯣꯏꯅꯕ ꯍꯣꯠꯅꯕꯗ ꯃꯔꯨꯑꯣꯏꯅ ꯚꯣꯠ ꯂꯦꯞꯄꯤꯕ ꯀꯦꯟꯗꯤꯗꯦꯠꯁꯤꯡꯁꯤꯅꯁꯨ ꯁꯦꯟꯖꯥꯎ ꯃꯌꯥꯝ ꯑꯃ ꯊꯥꯗꯗꯅ ꯑꯩꯈꯣꯏꯒꯤ ꯚꯣꯇꯔꯁꯤꯡꯁꯤ ꯂꯩꯕꯁꯤ ꯌꯥꯍꯟꯗꯕ, ꯍꯥꯏꯕꯗꯤ ꯂꯩꯉꯥꯛꯅꯁꯨ ꯃꯁꯤꯒꯤ ꯑꯊꯤꯡꯕ ꯑꯃ ꯊꯝꯕꯒꯗꯤ ꯍꯦꯟꯅ ꯏꯐꯦꯛꯇꯤꯞ ꯑꯣꯏꯔꯣꯏꯗ꯭ꯔꯥ ꯑꯣꯖꯥ? ꯑꯩꯈꯣꯏꯒꯤ ꯏꯟꯗꯤꯌꯥꯗ ꯈ꯭ꯋꯥꯏꯗꯒꯤ ꯏꯟꯗꯤꯌꯥꯒꯤ ꯗꯦꯃꯣꯀ꯭ꯔꯦꯁꯤꯗ ꯁꯣꯏꯕꯒꯤ ꯃꯔꯨꯗꯤ ꯏꯂꯦꯛꯁꯟ ꯀꯃꯤꯁꯟꯁꯤꯅ ꯏꯂꯦꯛꯁꯟ ꯇꯧꯕ ꯃꯇꯝꯗ free and fair, largest festival of democracyꯗꯤ ꯍꯥꯏꯔꯒ ꯐ꯭ꯔꯤ ꯑꯦꯟ ꯐꯦꯌꯔꯁꯤ ꯑꯦꯟꯁꯤꯌꯣꯔ ꯇꯧꯕ ꯉꯝꯗꯕ꯫ ꯍꯧꯖꯤꯛꯇꯤ ꯃꯗꯨ ꯉꯝꯍꯟꯗꯕꯒꯤ ꯄꯣꯠ ꯑꯃꯁꯨ ꯑꯃꯨꯛ ꯌꯥꯎꯁꯜꯂꯛꯏꯕꯅꯤ꯫ ꯃꯄꯨꯡ ꯑꯣꯏꯅ ꯃꯁꯤꯅ ꯃꯔꯝ ꯑꯣꯏꯔꯒ ꯍꯧꯖꯤꯛ ꯑꯩꯈꯣꯏꯅ ꯈꯜꯂꯤꯕ ꯃꯤꯁꯤꯡ ꯑꯁꯤ ꯀꯥꯇꯨ ꯀꯥꯔꯟ ꯇꯧꯈꯤꯕ, ꯀꯥꯈꯤꯕ ꯌꯥꯝꯅ ꯌꯥꯎꯗꯕ ꯅꯠꯇꯦ꯫ ꯃꯅꯤꯄꯨꯔꯒꯤ ꯀꯟꯇꯦꯛꯁꯇ ꯆꯤꯡꯒꯤ ꯂꯝꯗ ꯑꯩꯈꯣꯏ ꯄꯥꯎꯃꯤ ꯑꯃ ꯑꯣꯏꯅ ꯂꯩꯔꯛꯄ ꯃꯇꯝꯗ ꯀꯔꯝꯍꯥꯏꯅ ꯇꯧꯅ ꯆꯤꯡꯒꯤ ꯂꯤꯗꯔ ꯑꯃ ꯚꯣꯠ ꯀꯥꯔꯛꯀꯦ ꯍꯥꯏꯁꯤ ꯑꯩꯈꯣꯏ ꯍꯥꯏꯕ ꯐꯥꯎꯗ ꯍꯪꯒꯣꯏ ꯍꯥꯏꯇꯥꯔꯦ꯫ ꯑꯗꯨꯕꯨ ꯂꯩꯕꯥꯛ ꯑꯁꯤꯒꯤ ꯐꯤꯕꯝꯁꯤꯅ ꯑꯩꯈꯣꯏ ꯐ꯭ꯔꯤ ꯑꯦꯟ ꯐꯦꯌꯔ ꯏꯂꯦꯛꯁꯟ ꯉꯝꯍꯟꯗꯕꯁꯤꯅ ꯃꯔꯝ ꯑꯣꯏꯔꯒ ꯐ꯭ꯔꯤ ꯑꯦꯟ ꯐꯦꯌꯔ ꯑꯣꯏꯗ꯭ꯔꯦ ꯍꯥꯏꯗꯅ ꯑꯩꯈꯣꯏꯒꯤ ꯂꯩꯔꯤꯕ ꯂꯤꯒꯦꯜ ꯁꯤꯁꯇꯦꯝꯒꯤ ꯃꯅꯨꯡꯗ ꯀꯦꯁ ꯇꯧꯕ ꯐꯥꯎꯕꯗ ꯃꯇꯝ ꯆꯥꯅ ꯂꯣꯏꯁꯤꯟꯕ ꯉꯝꯗꯕ ꯑꯩꯈꯣꯏ ꯃꯥꯡꯗ ꯇꯥ ꯂꯩꯔꯕ꯫ ꯏꯂꯦꯛꯁꯟ ꯀꯃꯤꯁꯟ ꯁꯣꯏꯔꯦ, ꯌꯥꯗ꯭ꯔꯦ, ꯆꯤꯇꯤꯡ ꯇꯧꯔꯦ, ꯀꯦꯁ ꯇꯧꯅꯤ꯫ ꯀꯦꯁꯁꯨ ꯑꯃꯨꯛ ꯍꯥꯏ ꯀꯣꯔꯠ, ꯁꯨꯄ꯭ꯔꯤꯝ ꯀꯣꯔꯠ ꯑꯗꯨꯅ ꯉꯁꯤ ꯑꯩꯈꯣꯏ ꯀꯌꯥꯝ ꯌꯥꯝꯅ ꯀꯦꯁꯁꯤ ꯃꯇꯝ ꯆꯥꯅ ꯍꯥꯏꯗꯣꯛꯑꯒ ꯑꯩꯈꯣꯏ ꯂꯣꯏꯁꯤꯟꯕ ꯌꯥꯎꯒꯦꯅꯦ? ꯑꯗꯨꯅ ꯃꯁꯤ ꯃꯌꯥꯝ ꯑꯁꯤꯅ ꯃꯔꯝ ꯑꯣꯏꯔꯒ ꯏꯟꯗꯤꯌꯥꯗ ꯂꯩꯔꯤꯕ ꯏꯂꯦꯛꯇꯣꯔꯦꯜ ꯄ꯭ꯔꯣꯁꯦꯁꯁꯤ ꯑꯗꯨꯝ ꯍꯧꯖꯤꯛ ꯐꯥꯎꯒꯤ ꯑꯣꯏꯅꯗꯤ ꯈꯔ ꯈꯔ ꯑꯗꯨꯝ ꯆꯤꯡꯅꯅꯤꯡꯉꯥꯏ ꯂꯩ꯫ ꯍꯣꯏ, ꯁꯦꯝꯗꯣꯛꯅꯕ ꯍꯣꯠꯅꯩ, ꯁꯦꯝꯗꯣꯛꯅꯕꯒꯤ ꯃꯃꯤ ꯇꯥꯏ꯫ ꯏꯂꯦꯛꯇꯣꯔꯦꯜ ꯔꯤꯐꯣꯔꯝꯁ ꯑꯗꯨꯝ ꯃꯇꯝ ꯃꯇꯝꯒꯤ ꯃꯇꯨꯡ ꯏꯟꯅ ꯔꯥꯖꯅꯤꯇꯤ ꯒ꯭ꯔꯨꯞꯅ, ꯁꯤꯚꯤꯜ ꯁꯣꯁꯥꯏꯇꯤ ꯒ꯭ꯔꯨꯞꯅ, NGOꯁꯤꯡꯅ ꯃꯨꯚ ꯇꯧꯗꯅ ꯑꯣꯟꯊꯣꯛꯄ ꯑꯗꯨꯝ ꯌꯥꯎꯏ꯫ ꯑꯗꯣ ꯍꯧꯖꯤꯛ ꯍꯧꯖꯤꯛꯀꯤ ꯑꯣꯏꯅ ꯏꯂꯦꯛꯁꯟ ꯀꯃꯤꯁꯟ ꯑꯁꯤꯃꯛ ꯃꯁꯥꯃꯛꯁꯦ ꯔꯤꯐꯣꯔꯝ ꯇꯧꯕ ꯗꯔꯀꯥꯔ ꯇꯥꯕꯒꯤ ꯃꯃꯤ ꯀꯟꯅ ꯇꯥꯏ꯫ ꯀꯃꯥꯏꯅ ꯇꯧꯗꯅ ꯏꯂꯦꯛꯁꯟ ꯀꯃꯤꯁꯟꯒꯤ ꯆꯤꯐ ꯏꯂꯦꯛꯁꯟ ꯀꯃꯤꯁꯅꯔꯁꯦ ꯈꯟꯒꯗꯒꯦ ꯍꯥꯏꯕ ꯃꯃꯥꯡꯗ ꯂꯩꯔꯤꯕ ꯄꯣꯠꯇꯨ ꯑꯣꯟꯊꯣꯛ ꯑꯣꯟꯁꯤꯟ ꯇꯧꯔꯒ ꯍꯧꯖꯤꯛꯀꯤ ꯁꯔꯀꯥꯔ ꯑꯁꯤꯅ ꯁꯨꯄ꯭ꯔꯤꯝ ꯀꯣꯔꯠ ꯖꯖ ꯑꯃ ꯌꯥꯎꯕꯗꯨ ꯌꯥꯎꯍꯟꯈꯤꯗꯕ, ꯃꯗꯨꯗ ꯏꯂꯦꯛꯁꯟ ꯀꯃꯤꯁꯟ ꯑꯁꯦ ꯁꯦꯝꯗꯣꯛꯏꯕ꯭ꯔꯥ ꯅꯠꯇ꯭ꯔꯒ ꯁꯦꯝꯖꯤꯜꯂꯤꯕ꯭ꯔꯥ ꯍꯥꯏꯕꯒꯤ ꯋꯥꯐꯝꯁꯨ ꯑꯗꯨꯝ ꯅꯩꯅꯔꯤꯕ ꯋꯥꯐꯝꯅꯤ꯫ ꯑꯗꯨꯕꯨ ꯃꯄꯨꯡ ꯑꯣꯏꯅ ꯏꯂꯦꯛꯁꯟ ꯀꯃꯤꯁꯟ ꯑꯁꯤ ꯏꯟꯗꯤꯄꯦꯟꯗꯦꯟ ꯑꯣꯏꯅ, ꯐ꯭ꯔꯤ ꯑꯦꯟ ꯐꯦꯌꯔ ꯑꯣꯏꯅ, ꯑꯗꯨꯒ ꯃꯈꯣꯏꯗ ꯑꯦꯛꯁꯇ꯭ꯔꯤꯝ ꯄꯥꯋꯔ ꯑꯃ ꯄꯤꯔꯒ ꯂꯩꯕꯥꯛ ꯑꯁꯤꯒꯤ ꯗꯦꯃꯣꯀ꯭ꯔꯦꯁꯤꯁꯤ ꯃꯈꯣꯏꯅ ꯈ꯭ꯋꯥꯏꯒꯤ ꯑꯍꯥꯟꯕ ꯚꯦꯟꯒꯥꯔꯗ ꯍꯥꯏꯒꯗ꯭ꯔꯥ, ꯑꯩꯈꯣꯏꯒꯤ ꯀꯩꯅꯣ, ꯑꯩꯈꯣꯏꯒꯤ ꯀꯔꯤ, ꯉꯥꯛꯂꯧ ꯑꯣꯏꯕ ꯍꯥꯏꯕꯗꯨ ꯑꯩꯈꯣꯏ ꯂꯩꯔꯤꯕꯅꯤ꯫ ꯑꯗꯨꯅ ꯃꯁꯤ ꯑꯩꯈꯣꯏ ꯆꯨꯝꯅ ꯆꯠꯄꯒꯤ ꯃꯃꯤ ꯇꯥꯔꯛꯇ꯭ꯔꯗꯤ ꯄ꯭ꯔꯖꯥꯅ ꯗꯦꯃꯣꯀ꯭ꯔꯦꯁꯤꯗ ꯊꯥꯖꯕꯁꯦ ꯍꯜꯂꯛꯀꯗꯧꯔꯤꯕꯅꯤ꯫ ꯑꯗꯨꯅ ꯌꯥꯔꯤꯈꯩ ꯑꯩꯈꯣꯏꯅ ꯏꯂꯦꯛꯁꯟ ꯀꯃꯤꯁꯟꯒꯤ ꯊꯕꯛ ꯈꯨꯇꯧ ꯑꯁꯤ ꯑꯩꯈꯣꯏꯅ ꯌꯦꯡꯁꯤꯟꯕ ꯑꯃꯁꯨ ꯆꯪꯉꯤ, ꯀ꯭ꯔꯤꯇꯤꯁꯥꯏꯖ ꯇꯧꯕ ꯑꯃꯁꯨ ꯆꯪꯉꯤ, ꯑꯗꯨꯒ ꯑꯐꯕ ꯑꯦꯔꯤꯌꯥꯗ ꯁꯄꯣꯔꯠ ꯇꯧꯕ ꯑꯃꯁꯨ ꯆꯪꯉꯤ ꯊꯝꯖꯒꯦ꯫ ꯌꯥꯝ ꯅꯨꯡꯉꯥꯏꯖꯔꯦ ꯑꯣꯖꯥ꯫ ꯀꯣꯂꯔ ꯑꯃꯈꯛ ꯃꯇꯝ ꯀꯨꯏꯅ, ꯍꯥꯏꯕꯗꯤ ꯃꯤꯅꯤꯠ 10ꯃꯨꯛꯀꯤ ꯁꯥꯡꯉꯕ ꯃꯇꯝꯁꯤ ꯂꯥꯏꯟꯗ ꯉꯥꯏꯔ ꯂꯩꯔꯦ, ꯑꯃꯨꯛꯇꯪ ꯂꯧꯈꯠꯆꯒꯦ꯫ ꯍꯜꯂꯣ꯫ ꯍꯜꯂꯣ, ꯑꯣꯖꯥ, ꯏꯀꯥꯏ ꯈꯨꯝꯅꯖꯔꯤ꯫ ꯐꯣꯟ ꯇꯧꯖꯔꯛꯏꯕ ꯑꯩ ꯔꯥꯖꯁꯊꯥꯟꯗꯩ ꯁꯦꯛꯁꯄꯤꯌꯔ꯫ ꯁꯦꯛꯁꯄꯤꯌꯔ, ꯇꯔꯥꯝꯅ ꯑꯣꯛꯆꯔꯤ꯫ ꯏꯝꯄꯦꯛ, ꯊꯥꯒꯠꯆꯔꯤ꯫ ꯏꯝꯄꯦꯛ TVꯒꯤ ꯑꯣꯖꯥꯕꯨꯁꯨ ꯏꯀꯥꯏ ꯈꯨꯝꯅꯖꯔꯤ꯫ ꯑꯍꯥꯟꯕꯗ ꯑꯩ ꯏꯝꯄꯦꯛ TVꯒꯤ ꯑꯣꯖꯥꯗ ꯑꯩꯈꯣꯏꯒꯤ ꯄꯥꯎꯆꯦ ꯐꯣꯡꯕ, ꯍꯥꯏꯗꯤ TVꯗ ꯃꯔꯨꯑꯣꯏꯅ ꯄꯥꯎꯗ ꯌꯥꯎꯔꯛꯄꯗ ꯏꯝꯄꯦꯛ TVꯗꯁꯨ ꯑꯗꯨꯝ ꯌꯥꯎꯔꯛꯑꯦ꯫ ꯆꯤꯡꯗꯒꯤ ꯅꯣꯡꯃꯩ ꯀꯥꯞꯊꯔꯛꯄ ꯃꯇꯝꯁꯤꯗ ꯁꯨꯃꯥꯏꯅ ꯍꯥꯏꯌꯦ, "ꯀꯨꯀꯤ ꯈꯨꯠꯂꯥꯏ ꯄꯥꯏꯕꯁꯤꯡꯅꯤ ꯆꯤꯡꯅꯕ" ꯍꯥꯏꯗꯅ꯫ ꯑꯗꯨ ꯆꯤꯡꯅꯕ ꯍꯥꯏꯕ ꯋꯥꯍꯩꯁꯦ ꯑꯩꯒꯤ ꯊꯃꯣꯏꯗꯗꯤ ꯑꯩꯅ ꯍꯥꯏꯍꯟꯅꯤꯡꯗꯕ꯫ ꯑꯗꯨ ꯆꯤꯡꯅꯕ ꯍꯥꯏꯕꯁꯤ ꯌꯥꯗꯕ꯭ꯔꯥ? ꯀꯨꯀꯤ ꯈꯨꯠꯂꯥꯏ ꯄꯥꯏꯕꯁꯤꯡ ꯅꯠꯇ꯭ꯔꯒ ꯀꯨꯀꯤ ꯃꯤꯂꯤꯇꯦꯟꯁꯤꯡꯅ ꯀꯥꯞꯄꯛꯄꯅꯤ ꯍꯥꯏꯕꯗꯒꯤ ꯀꯔꯤ ꯀꯥꯏꯕ ꯂꯩꯕꯒꯦ? ꯆꯤꯡꯅꯕ ꯍꯥꯏꯕ ꯋꯥꯍꯩꯁꯤ ꯔꯦꯗꯤꯑꯣꯗꯕꯨꯗꯤ ꯍꯥꯏꯔꯦ, ꯃꯗꯨ ꯀꯝꯃꯨꯅꯤꯇꯤꯒꯤꯅꯤ ꯍꯥꯏꯕ ꯑꯗꯨꯃ ꯂꯩꯔꯦꯅ ꯍꯥꯏ꯫ TVꯗꯁꯨ ꯑꯗꯨꯒꯨꯝꯕ ꯂꯩꯕꯒꯤꯔꯥ? ꯑꯗꯨꯃ ꯈꯪꯖꯅꯤꯡꯉꯤ꯫ ꯑꯗꯨꯒ ꯑꯔꯣꯏꯕꯗ ꯑꯩꯈꯣꯏꯒꯤ ꯌꯥꯝ ꯁꯦꯛꯁꯄꯤꯌꯔꯅ ꯍꯪꯉꯛꯏ ꯀꯣꯏꯁꯟꯁꯦ ꯌꯥꯝ ꯐꯖꯩ ꯍꯥꯏꯇꯥꯔꯦ꯫ ꯉꯁꯤ ꯑꯩ ꯃꯃꯥꯡꯗꯁꯨ ꯁꯦꯡꯗꯣꯛꯈ꯭ꯔꯦ, ꯑꯃꯨꯛꯁꯨ ꯁꯦꯡꯗꯣꯛꯆꯒꯦ꯫ ꯑꯩꯈꯣꯏꯅ ꯔꯤꯄꯣꯔꯇꯤꯡ ꯇꯧꯕ ꯃꯇꯝꯗ, ꯑꯦꯁ ꯐꯥꯔ ꯑꯦꯁ ꯄ꯭ꯔꯦꯛꯇꯤꯀꯦꯕꯜ ꯍꯥꯏꯇꯥꯔꯦ, ꯑꯩꯈꯣꯏ ꯂꯣꯏꯅꯃꯛ ꯆꯨꯝꯒꯅꯤ ꯍꯥꯏꯕꯗꯤ ꯂꯩꯇꯦ꯫ ꯑꯦꯁ ꯐꯥꯔ ꯑꯦꯁ ꯄ꯭ꯔꯦꯛꯇꯤꯀꯦꯕꯜ ꯑꯁꯦꯡꯕ ꯑꯋꯣꯏꯕ ꯄꯣꯠꯇꯣ ꯄꯤꯌꯨ ꯍꯥꯏꯕꯅꯦ꯫ ꯑꯁꯦꯡꯕꯗꯨ ꯈꯪꯗ꯭ꯔꯕ ꯀꯥꯟꯗ ꯑꯩꯅ ꯈꯟꯕ ꯑꯣꯏꯔꯝꯒꯅꯤ ꯍꯥꯏꯕ ꯈꯟꯕꯗꯨꯅ ꯁꯥꯖꯤꯜꯂꯒ ꯑꯁꯦꯡꯕ ꯁꯥꯕꯗꯨꯗꯤ ꯑꯆꯨꯝꯕ ꯔꯤꯄꯣꯔꯠ ꯑꯣꯏꯗꯕ꯫ ꯑꯗꯨꯅ ꯑꯩꯈꯣꯏꯅ ꯈꯪꯉꯕ ꯃꯤꯁꯤ ꯑꯁꯤꯕ ꯑꯃ ꯑꯩꯒꯤ ꯃꯥꯡꯗ ꯇꯥꯗꯅ ꯂꯩꯔꯕ, ꯑꯗꯨꯒ ꯃꯍꯥꯛꯀꯤ ꯑꯥꯏꯗꯦꯟꯇꯤꯇꯤꯁꯦ ꯈꯪꯉꯕ, ꯃꯗꯨꯀꯥꯟꯗ ꯑꯩꯈꯣꯏꯅ ꯃꯗꯨ ꯑꯗꯨꯅꯤ ꯑꯗꯥꯅꯤꯅ ꯍꯥꯏꯕ ꯌꯥꯏ꯫ ꯄꯨꯂꯤꯁꯅ ꯅꯝꯕꯔ 4ꯒ ꯀꯣꯟꯅꯅ ꯐꯥꯔꯦ ꯍꯥꯏꯗꯅ ꯑꯩꯈꯣꯏꯒꯤ ꯃꯥꯡꯗ ꯄꯨꯊꯣꯛꯄ ꯐꯥꯎꯕꯗ ꯑꯩꯈꯣꯏ ꯐꯥꯕꯗꯨ ꯑꯩꯈꯣꯏ ꯎꯍꯧꯕ ꯅꯠꯇꯦ꯫ ꯃꯤꯗꯨꯅ ꯑꯃꯗꯒꯤ, ꯑꯗꯨꯒ ꯅꯝꯕꯔ 4ꯗꯨꯅ ꯑꯃꯗꯒꯤ ꯄꯣꯔꯛꯑꯝꯕꯁꯨ ꯌꯥꯕꯒꯤ ꯑꯗꯨꯝ ꯂꯩꯕꯅꯤꯅ, ꯑꯗꯨ ꯐꯥꯎꯕꯗ ꯅꯝꯕꯔ 4ꯗꯨ ꯄꯣꯔꯛꯄ ꯑꯣꯏꯔꯝꯒꯅꯤ ꯍꯥꯏꯅ ꯆꯤꯡꯅꯕ ꯃꯤꯑꯣꯏ ꯑꯃ ꯐꯥꯔꯦ ꯍꯥꯏꯅ ꯍꯥꯏꯒꯗꯧꯕꯅꯤ꯫ ꯂꯥꯜꯍꯧꯕ ꯑꯃ ꯐꯥꯔꯦ ꯍꯥꯏꯕ ꯃꯇꯝꯗ ꯑꯩꯈꯣꯏ ꯃꯃꯥꯡꯗ ꯂꯥꯜꯍꯧꯕ ꯅꯠꯂꯝꯗꯕ ꯃꯌꯥꯝ ꯑꯃ ꯁꯨꯄ꯭ꯔꯤꯝ ꯀꯣꯔꯠꯇ ꯄꯨꯈꯠꯂꯒ ꯑꯩꯈꯣꯏ ꯐꯦꯛ ꯏꯟꯀꯥꯎꯟꯇꯔꯗ ꯀꯥꯞꯈꯤꯕ ꯃꯌꯥꯝ ꯑꯃ, ꯈꯕꯔ ꯃꯌꯥꯝꯗꯗꯤ ꯄꯨꯂꯤꯁꯅ ꯍꯥꯏ ꯍꯥꯏꯗꯅ ꯑꯦꯟꯀꯥꯎꯟꯇꯔ ꯇꯧꯕꯗ ꯀꯥꯞꯅꯕꯗ ꯁꯤꯔꯦ ꯍꯥꯏꯅ ꯍꯥꯏꯕ ꯃꯌꯥꯝ ꯑꯃ ꯐꯦꯛ ꯏꯟꯀꯥꯎꯟꯇꯔ ꯑꯣꯏꯔꯝꯕꯗꯒꯤ ꯁꯨꯄ꯭ꯔꯤꯝ ꯀꯣꯔꯠꯅ ꯀꯦꯁ ꯌꯥꯝ ꯂꯧꯈꯠꯄ ꯂꯩ꯫ ꯑꯗꯨꯅ ꯄꯨꯂꯤꯁꯅ ꯍꯦꯛ ꯍꯥꯏꯔꯦ ꯍꯥꯏꯗꯨꯅꯁꯨ ꯑꯩꯈꯣꯏ ꯍꯦꯛ ꯗꯥꯏꯔꯦꯛꯂꯤ ꯍꯥꯏꯕ ꯌꯥꯗꯕ꯫ ꯑꯗꯨꯒ ꯄꯨꯂꯤꯁ ꯗꯦꯝꯁꯦꯜꯁꯇꯁꯨ ꯂꯩꯔꯤꯕꯁꯤ ꯃꯈꯣꯏꯅ ꯐꯥꯕ ꯃꯤꯁꯤꯡ ꯑꯗꯨ ꯑꯩꯈꯣꯏ ꯀꯣꯔꯠꯅ ꯃꯗꯨ ꯄ꯭ꯔꯨꯐ ꯄꯤꯗ꯭ꯔꯤ ꯐꯥꯎꯕꯗꯤ ꯁꯁꯄꯦꯛꯇꯦꯠ ꯍꯥꯏꯗꯅ ꯑꯩꯈꯣꯏꯒꯤ ꯖꯨꯔꯤꯁꯄ꯭ꯔꯨꯗꯦꯟꯁꯇ ꯍꯥꯏꯔꯤꯕꯁꯦ, ꯑꯟꯇꯤꯜ ꯑꯟꯂꯦꯁ ꯄ꯭ꯔꯨꯚꯟ ꯒꯤꯜꯇꯤ, ꯃꯍꯥꯛꯇꯨ ꯒꯤꯜꯇꯤ ꯅꯠꯇꯦꯅ ꯂꯧꯒꯅꯤ ꯍꯥꯏꯕꯅꯦꯕ꯫ ꯃꯔꯥꯜ ꯂꯩꯔꯦ ꯍꯥꯏꯗꯅ ꯑꯩꯈꯣꯏ ꯄ꯭ꯔꯨꯐ ꯇꯧꯗ꯭ꯔꯤ ꯐꯥꯎꯕꯗꯤ ꯐꯥꯔꯤꯕ ꯃꯤ ꯈꯨꯗꯤꯡꯃꯛꯁꯦ ꯃꯔꯥꯜ ꯂꯩꯇꯦ ꯍꯥꯏꯅ ꯂꯧꯔꯒ ꯀꯦꯁꯁꯦ ꯄꯥꯏꯈꯠꯀꯗꯧꯅꯤ ꯍꯥꯏꯕꯅꯦꯕ꯫ ꯃꯔꯥꯜ ꯂꯩꯔꯦ ꯍꯥꯏꯗꯅ ꯀꯦꯁ ꯄꯥꯏꯈꯠꯄ ꯇꯥ ꯇꯥꯔꯒꯗꯤ ꯄꯨꯂꯤꯁꯀꯤ ꯁꯥꯏꯠꯇꯒꯤ ꯕꯥꯏꯁꯅꯦꯁ ꯑꯃ ꯌꯥꯎꯏ ꯍꯥꯏꯗꯅ꯫ ꯑꯗꯨꯅ ꯁꯤꯒꯨꯝꯕ ꯔꯨꯜ ꯈꯔ ꯂꯩ꯫ ꯑꯗꯨꯅ ꯑꯩꯈꯣꯏꯅ ꯃꯁꯤꯗ ꯑꯃꯨꯛ ꯑꯩꯈꯣꯏꯒꯤ ꯖꯔꯅꯦꯂꯤꯖꯝꯒꯤꯗ ꯑꯩꯈꯣꯏꯅ ꯖꯔꯅꯦꯂꯤꯖꯝ ꯂꯩꯔꯤꯕ, ꯑꯗꯒꯤ ꯃꯌꯥꯝ ꯏꯟꯁꯇꯤꯇ꯭ꯌꯨꯠ ꯃꯌꯥꯝ ꯂꯩꯔꯤꯕꯁꯤ ꯀꯣꯏꯁꯟ ꯑꯝꯇꯒ ꯍꯪꯖꯈꯤꯒꯦ, ꯃꯥ ꯇꯦꯟꯖꯟꯕꯤꯔꯣ ꯑꯗꯨꯗꯤ ꯌꯥꯖꯔꯦ꯫ ꯀꯣꯏꯁꯟ ꯑꯝꯇꯒ ꯍꯪꯖꯈꯤꯒꯦ꯫ ꯐꯅꯤ, ꯐꯅꯤ꯫ ꯍꯪꯕꯤꯔꯣ꯫ ꯍꯥꯏꯕꯤꯌꯨ꯫ ꯃꯈꯥ ꯇꯥꯕꯗ ꯌꯥꯝ ꯊꯥꯒꯠꯆꯔꯤ ꯑꯣꯖꯥ, ꯑꯗꯨꯃ ꯈꯤꯇꯪ ꯑꯩꯅꯁꯨ ꯀ꯭ꯂꯦꯔꯤꯐꯥꯏ ꯃꯌꯥꯝ, ꯃꯤꯌꯥꯝꯗ ꯁꯨꯝ ꯑꯗꯨꯃ ꯊꯝꯕꯤꯕꯒꯤꯗꯃꯛ ꯊꯥꯒꯠꯆꯔꯤ꯫ ꯑꯅꯤꯁꯨꯕꯗ ꯑꯩꯈꯣꯏ ꯉꯔꯥꯡ ꯕꯣꯁꯦꯝꯅ ꯂꯧꯈꯤꯕ ꯀ꯭ꯂꯥꯁ 10ꯒꯤ ꯑꯦꯛꯖꯥꯝꯁꯤꯗ ꯁꯥꯇ꯭ꯔ ꯑꯅꯤꯒꯤ ꯃꯍꯨꯠ ꯁꯤꯜꯂꯒ ꯊꯥꯔꯝꯕ ꯃꯤꯑꯣꯏ ꯑꯅꯤ ꯐꯥꯔꯦ ꯍꯥꯏꯇꯥꯔꯦ꯫ ꯑꯁꯨꯛ ꯌꯥꯝꯅ ꯀꯩꯅꯣ ꯇꯧꯔꯤꯉꯩ ꯃꯅꯨꯡꯁꯤꯗ, ꯍꯥꯏꯕꯗꯤ ꯊꯃꯣꯏ ꯁꯦꯡꯕꯁꯦ ꯑꯗꯨꯝ ꯋꯥꯠꯂꯤ, ꯑꯩꯈꯣꯏ ꯃꯔꯛꯇꯁꯨ ꯑꯗꯨꯝ ꯌꯥꯎꯔꯤꯕ꯫ ꯀꯔꯞꯁꯟ ꯂꯦꯞꯁꯤꯅ ꯍꯥꯏꯔꯦ, ꯃꯨꯊꯠꯁꯤꯅ ꯍꯥꯏꯔꯦ, ꯑꯉꯥꯡꯒꯤ ꯑꯦꯛꯖꯥꯝ ꯀ꯭ꯂꯥꯁ 10ꯗꯨꯗꯩꯗ ꯃꯍꯨꯠ ꯁꯤꯜꯂꯝꯃꯒ ꯊꯥꯔꯝꯃꯤꯁꯦ, ꯃꯈꯣꯏꯁꯦ ꯀꯌꯥꯃꯨꯛ ꯌꯥꯝꯅ ꯑꯩꯈꯣꯏꯒꯤ ꯗꯟꯗꯤ ꯐꯪꯕ ꯌꯥꯕꯒꯦ, ꯀꯌꯥꯃꯨꯛ ꯆꯥꯎꯕ ꯌꯥꯕ ꯗꯟꯗꯤ ꯐꯪꯕ ꯌꯥꯕꯒꯦ, ꯑꯗꯨꯒ ꯃꯁꯤꯒꯤ ꯅꯨꯡꯒꯤ ꯑꯥꯔꯊꯁꯤ ꯀꯔꯤꯅꯤ ꯍꯥꯏꯅ ꯂꯧꯕ ꯌꯥꯕꯒꯦ? ꯑꯣꯖꯥꯒꯤ ꯃꯣꯠꯇ ꯈꯤꯇꯪ ꯊꯝꯕꯤꯔꯝꯃꯣ, ꯅꯨꯡꯉꯥꯏꯇꯦ ꯍꯥꯏꯇꯥꯔꯦ꯫ ꯑꯩꯗꯤ ꯑꯉꯥꯡꯁꯤꯡꯗꯨ ꯅꯠꯇꯦ, ꯑꯉꯥꯡꯁꯤꯡꯗꯨ ꯅꯠꯇꯦ, ꯃꯃꯥ ꯃꯄꯥꯗꯨꯅꯤ꯫ ꯑꯉꯥꯡꯁꯤꯡꯗꯨꯗꯤ ꯑꯩꯗꯤ ꯇꯨ ꯁꯝ ꯑꯦꯛꯁꯇꯦꯟ ꯃꯈꯣꯏꯗꯨꯗꯤ ꯏꯅꯣꯁꯦꯟꯅꯦꯅ ꯂꯧꯔꯒ, ꯃꯃꯥ ꯃꯄꯥꯗꯨꯅꯤ꯫ ꯃꯆꯥꯕꯨ ꯂꯥꯏꯔꯤꯛ ꯇꯝꯍꯟꯒꯦ ꯈꯟꯗꯗꯅ, ꯍꯩꯍꯟꯒꯦ ꯈꯟꯗꯗꯅ, ꯁꯥꯔꯇꯤꯐꯤꯀꯦꯠ ꯑꯃꯈꯛ ꯄꯥꯏꯔꯒ ꯌꯥꯔꯅꯤꯅ ꯈꯜꯂꯤꯕ ꯃꯃꯥ ꯃꯄꯥꯁꯤꯡꯗꯨꯅꯦꯕ꯫ ꯑꯗꯨꯅ ꯀꯔꯤꯒꯨꯝꯕ ꯃꯃꯥ ꯃꯄꯥꯁꯤꯡ, ꯀꯩꯒꯤꯅꯣ ꯁꯤ ꯃꯃꯥ ꯃꯄꯥ ꯌꯥꯎꯗꯅ ꯇꯧꯕ ꯌꯥꯕ ꯅꯠꯇꯦꯕ꯫ ꯁꯝꯇꯥꯏꯝ ꯃꯈꯣꯏ ꯃꯈꯣꯏꯅ ꯊꯥꯔꯤꯕ ꯁ꯭ꯀꯨꯜꯁꯤꯡꯒꯤ ꯃꯤꯑꯣꯏ ꯐꯥꯎꯕ ꯌꯥꯎꯔꯝꯕ ꯌꯥꯕꯒꯤ, ꯑꯩꯈꯣꯏꯒꯤ ꯁ꯭ꯀꯨꯜꯗꯒꯤ ꯑꯉꯥꯡꯁꯤꯡ 100% ꯄꯥꯁ ꯇꯧꯏ ꯍꯥꯏꯍꯟꯅꯕ ꯁ꯭ꯀꯨꯜꯒꯤ ꯑꯣꯊꯣꯔꯤꯇꯤ ꯌꯥꯎꯔꯝꯃꯣꯏ ꯍꯥꯏꯅꯤꯡꯉꯥꯏ ꯂꯩꯇꯦ꯫ ꯕꯠ ꯃꯗꯨ ꯃꯌꯥꯝ ꯌꯥꯎ ꯇꯥꯔꯒꯁꯨ ꯃꯃꯥ ꯃꯄꯥꯗꯨꯗꯤ ꯁꯣꯏꯅ ꯈꯪꯒꯅꯤ, ꯃꯍꯥꯛꯀꯤ ꯃꯆꯥꯗꯨ ꯁꯨꯃꯥꯏꯅ ꯇꯧꯅ ꯃꯆꯥꯗꯨ ꯍꯧꯖꯤꯛ ꯂꯨꯔꯤꯕꯁꯤ ꯁ꯭ꯀꯨꯜ ꯁꯦꯟꯇꯔꯒꯤ ꯑꯥꯎꯠꯁꯥꯏꯗꯇ ꯃꯃꯥ ꯃꯄꯥꯁꯤꯡꯅ ꯅꯣꯠ ꯁꯦꯝꯃꯒ ꯄꯤꯁꯟꯕꯒꯤ ꯑꯦꯛꯇꯤꯚꯤꯇꯤꯁꯇ ꯐꯥꯎꯗ ꯌꯥꯎꯁꯜꯂꯛꯄ ꯄꯣꯠꯁꯤꯅꯦꯕ꯫ ꯑꯗꯨꯅ ꯑꯩꯅ ꯃꯅꯤꯄꯨꯔꯒꯤ ꯃꯃꯥ ꯃꯄꯥꯁꯤꯡ, ꯁꯥꯇ꯭ꯔꯁꯤꯡꯒꯤ ꯃꯃꯥ ꯃꯄꯥꯁꯤꯡꯗ ꯑꯦꯄꯤꯜ ꯇꯧꯅꯤꯡꯕꯗꯤ, ꯑꯩꯈꯣꯏꯒꯤ ꯑꯉꯥꯡꯁꯤꯡ ꯑꯁꯤ ꯃꯩꯗ ꯏꯛꯑꯒ ꯊꯥꯗꯣꯛꯇ꯭ꯔꯤꯈꯩ ꯑꯩꯈꯣꯏ ꯃꯅꯤꯄꯨꯔ ꯑꯁꯤ ꯆꯥꯎꯈꯠꯄ ꯉꯝꯃꯣꯏꯗꯣꯏꯅꯤ꯫ ꯁꯥꯔꯇꯤꯐꯤꯀꯦꯠ ꯑꯃ ꯄꯥꯏꯕꯗꯨꯅ ꯑꯩꯒꯤ ꯏꯆꯥꯗꯨ ꯀꯣꯟꯁꯇꯦꯕꯜ ꯑꯃꯅꯤ ꯈꯪꯗꯦ, ꯑꯃꯅꯤ ꯈꯪꯗꯦ, ꯑꯗꯨꯗ ꯏꯟꯁꯤꯟꯅꯕꯗꯤ ꯌꯥꯒꯅꯤ꯫ ꯑꯗꯨꯕꯨ ꯑꯩꯈꯣꯏꯅ ꯄꯥꯝꯃꯤꯕ ꯂꯩꯕꯥꯛ ꯑꯁꯤꯒꯤ ꯆꯥꯎꯈꯠꯄꯒꯤ ꯇ꯭ꯔꯥꯖꯦꯛꯇꯔꯤ ꯑꯃ ꯄꯥꯝꯃꯤꯕ, ꯑꯆꯧ ꯑꯁꯥꯡ IPS, IASꯀ ꯁꯤꯗ ꯂꯝꯖꯦꯟ ꯇꯥꯟꯅꯒꯅꯤ ꯍꯥꯏꯕꯁꯤꯗ ꯃꯆꯥꯗꯨ ꯃꯤꯍꯨꯠ ꯁꯤꯜꯂꯒ ꯊꯥꯍꯟꯕꯗꯨꯅ IASꯀꯤ ꯗꯣꯛꯇꯔ ꯊꯥꯕꯒꯤ, ꯅꯤꯠ ꯊꯥꯕꯒꯤ, ꯀꯨꯋꯦꯠ ꯊꯥꯕꯒꯤ ꯁꯤꯒꯨꯝꯕ ꯄꯔꯤꯈꯥꯗ ꯍꯌꯦꯡ ꯁꯤꯜꯂꯒ ꯊꯥꯍꯟꯕ ꯌꯥꯔꯣꯏꯗꯧꯔꯤꯕꯅꯤ꯫ ꯁꯤꯜꯂꯒ ꯊꯥꯍꯟꯕ ꯃꯇꯝꯗ ꯀꯔꯤ ꯊꯣꯛꯏ ꯍꯥꯏꯕ, ꯑꯩꯈꯣꯏ ꯃꯅꯤꯄꯨꯔꯗꯒꯤ CBSE ꯏꯟꯗꯤꯌꯥꯗ ꯇꯣꯄꯔ ꯑꯣꯏꯔꯦ ꯀꯥꯏꯅ ꯇꯧꯈꯤꯕꯒꯤ ꯋꯥꯔꯤ ꯃꯌꯥꯝ ꯂꯩꯈꯤꯕꯅꯤ꯫ ꯃꯗꯨ ꯅꯤꯡꯁꯤꯡꯕꯤꯌꯨ꯫ ꯍꯌꯦꯡ ꯁꯣꯏꯗꯅ ꯁꯤꯜꯂꯒ ꯊꯥꯈ꯭ꯔ ꯃꯇꯨꯡꯗ ꯏꯆꯥꯗꯨ ꯐꯥꯔꯁ ꯇꯥꯔꯦ ꯀꯥꯏꯅ ꯂꯥꯎꯊꯣꯔꯛꯑꯀꯥꯟꯗ, ꯍꯌꯦꯡ ꯐꯥꯔꯁ ꯇꯥꯕ ꯁꯥꯇ꯭ꯔꯗꯨ ꯃꯤꯗꯤꯌꯥ ꯃꯌꯥꯝ ꯆꯪꯁꯤꯜꯂꯒ ꯏꯟꯇꯔꯚ꯭ꯌꯨ ꯇꯧꯕ ꯃꯇꯝꯗ, ꯄꯨꯡ ꯀꯌꯥ ꯂꯥꯏꯔꯤꯛ ꯇꯧꯏ ꯍꯪꯕ ꯃꯇꯝꯗ ꯈꯨꯝꯕ ꯉꯝꯃꯛꯑꯅꯨ꯫ ꯍꯣꯏ, ꯍꯧꯖꯤꯛꯄꯨꯗꯤ ꯈꯜꯂꯝꯕ ꯌꯥꯏ, ꯑꯩ ꯏꯆꯥꯁꯦ ꯄꯥꯁ ꯇꯧꯔꯒ ꯐꯔꯦ ꯀꯥꯏꯅ꯫ ꯑꯗꯨꯕꯨ ꯁꯣꯏꯗꯅ ꯃꯍꯨꯠ ꯁꯤꯜꯂꯒ ꯐꯝꯍꯜꯂꯝꯃꯤꯕ ꯁꯥꯇ꯭ꯔ ꯑꯗꯨ ꯌꯥꯝ ꯍꯩꯕ ꯑꯣꯏꯔꯝꯗꯅ, ꯃꯥꯅ ꯊꯥꯕ ꯂꯥꯏꯔꯤꯛꯇꯨꯅ ꯃꯥꯁꯦ ꯅꯝꯕꯔ 1ꯒ ꯇꯥꯔꯦꯅ ꯈꯜꯂꯣꯅꯦ꯫ ꯍꯣꯏ, ꯍꯧꯖꯤꯛꯄꯨꯗꯤ ꯒ꯭ꯔꯦꯗꯤꯡꯗꯪ ꯄꯤꯔꯅꯤ ꯍꯥꯏ꯫ ꯑꯗꯨ ꯅꯝꯕꯔ 1ꯒ ꯇꯥꯗꯅ ꯇꯣꯞ 10ꯒ ꯆꯠꯂꯦꯅ ꯈꯜꯂꯣꯅꯦ꯫ ꯈꯕꯔ ꯃꯌꯥꯝ ꯄꯥꯏꯁꯤꯜꯂꯛꯇꯅ ꯃꯉꯣꯟꯗ, "ꯑꯁ, ꯅꯪ ꯐꯥꯔꯁ ꯇꯥꯔꯤꯕ, ꯁꯦꯀꯦꯟ ꯇꯥꯔꯤꯕ, ꯊꯥꯔꯠ ꯇꯥꯔꯤꯕꯁꯦ ꯅꯪ ꯀꯃꯥꯏꯅ ꯇꯧꯔꯤꯅꯣ? ꯇ꯭ꯌꯨꯁꯟ ꯀꯥꯏꯗ ꯇꯝꯃꯤ? ꯂꯥꯏꯔꯤꯛꯅ ꯀꯃꯥꯏꯅ ꯄꯥꯏ? ꯑꯗꯨꯒ ꯁꯥꯟꯅꯕꯅ ꯀꯃꯥꯏꯅ ꯁꯥꯟꯅꯩ?"ꯅ ꯍꯪꯕ ꯃꯇꯝꯗ ꯃꯆꯥꯗꯨ ꯈꯨꯝꯕ ꯉꯝꯗ꯭ꯔꯒꯗꯤ ꯉꯁꯤ ꯃꯤꯉꯣꯟꯗ ꯄꯩꯁꯥ ꯄꯤꯔꯒ ꯊꯥꯍꯜꯂꯨꯕꯗꯨ ꯍꯌꯦꯡ ꯆꯥꯎꯅ ꯆꯣꯞꯀꯗꯣꯔꯤꯕꯅꯤ꯫ ꯑꯗꯨꯁꯨ ꯑꯗꯨꯝ ꯑꯣꯏꯊꯣꯛꯄ ꯌꯥꯔꯣꯏ ꯍꯥꯏꯕ ꯂꯩꯄꯣꯠꯇꯦ꯫ ꯑꯗꯨꯅ ꯌꯥꯔꯤꯈꯩꯗꯤ ꯏꯆꯥ ꯁꯦꯝꯕꯅꯤ, ꯏꯆꯥ ꯃꯥꯡꯍꯟꯅꯕ ꯁꯦꯝꯕ ꯅꯠꯇꯦ, ꯏꯆꯥ ꯃꯤ ꯑꯣꯏꯅꯕ ꯁꯦꯝꯕꯅꯤ꯫ ꯃꯤ ꯑꯣꯏꯅꯕ ꯁꯦꯝꯕ ꯑꯣꯏꯇꯥꯔꯒꯗꯤ ꯑꯃꯨꯛꯁꯨ ꯐꯦꯜ ꯑꯣꯏꯁꯅꯨ, ꯀꯩꯁꯨ ꯀꯥꯏꯗꯦ꯫ ꯃꯦꯇ꯭ꯔꯤꯛ ꯄꯔꯤꯈꯥ ꯐꯦꯜ ꯑꯣꯏꯕꯁꯤꯅ ꯄꯨꯟꯁꯤꯗ ꯐꯦꯜ ꯑꯣꯏꯕ ꯃꯤ ꯑꯃꯗꯤ ꯑꯣꯏꯕ ꯅꯠꯇꯦ꯫ ꯑꯩꯈꯣꯏꯒꯤ ꯄꯨꯟꯁꯤꯗ ꯑꯩꯈꯣꯏ ꯊꯦꯡꯅꯔꯛꯑꯦ, ꯃꯤ ꯀ꯭ꯂꯥꯁ 8 ꯈꯛꯇꯪ ꯄꯥꯁ ꯇꯧꯕ ꯃꯤꯅ ꯂꯩꯕꯥꯛꯁꯤꯗ ꯑꯆꯧ ꯑꯆꯧꯕ ꯃꯤ ꯑꯣꯏꯈꯤꯕ, ꯄꯗꯃ ꯁ꯭ꯔꯤ ꯐꯪꯈꯤꯕ ꯌꯥꯎꯗꯕ ꯅꯠꯇꯦ꯫ ꯃꯤ ꯑꯣꯏꯕ ꯍꯥꯏꯕꯁꯦ ꯃꯥꯔꯛ ꯈꯛꯇꯪ ꯐꯪꯉꯒ ꯅꯠꯇꯦ꯫ ꯁꯃꯥꯖꯗ ꯃꯥꯅ ꯇꯧꯔꯤꯕ ꯊꯕꯛ ꯑꯗꯨ ꯆꯨꯝꯅ ꯇꯧꯔꯒ, ꯁꯟ ꯂꯣꯏꯕꯗꯕꯨ ꯑꯣꯏꯔꯣ, ꯑꯩꯈꯣꯏꯒꯤ ꯐꯤ ꯇꯨꯕꯗꯕꯨ ꯑꯣꯏꯔꯣ, ꯅꯠꯇ꯭ꯔꯒ ꯂꯧ ꯎꯕꯗꯕꯨ ꯑꯣꯏꯔꯣ, ꯐꯖꯅ ꯆꯨꯝꯅ ꯎꯔꯒ ꯄꯩꯁꯥ ꯄꯥꯏꯈꯤꯕ, ꯉꯥꯔꯤ ꯅꯝꯃꯒ ꯄꯩꯁꯥ ꯄꯥꯏꯔꯒ ꯃꯤ ꯁꯣꯁꯥꯏꯇꯤꯅ ꯑꯗꯨꯝ ꯔꯦꯁꯄꯦꯛ ꯇꯧꯅꯕ, ꯑꯂꯨ ꯌꯣꯜꯂꯒ ꯐꯥꯎꯈꯤꯕ ꯃꯌꯥꯝ ꯂꯩꯇꯕ ꯅꯠꯇꯦ꯫ ꯑꯗꯒꯤ ꯁꯤꯗ ꯐꯖꯅ ꯔꯥꯖꯅꯤꯇꯤꯗ ꯆꯪꯉꯒ ꯂꯥꯏꯔꯤꯛ ꯐꯖꯅ ꯍꯩꯍꯧꯗ꯭ꯔꯁꯨ ꯑꯩꯈꯣꯏ ꯚꯣꯠ ꯀꯥꯔꯒ ꯃꯤ ꯃꯥꯗꯤ ꯐꯕꯅꯤ, ꯂꯥꯏꯔꯤꯛ ꯍꯩꯇ꯭ꯔꯁꯨ ꯍꯥꯏꯗꯅ ꯊꯥꯒꯠꯂꯒ ꯑꯗꯨꯝ ꯄ꯭ꯔꯖꯥꯒꯤ ꯁꯦꯕꯥ ꯑꯗꯨꯝ ꯇꯧꯗꯕ ꯌꯥꯎꯗꯕ ꯅꯠꯇꯦ꯫ ꯂꯥꯏꯔꯤꯛ ꯈꯛꯇꯅ ꯀꯩꯅꯣ ꯑꯣꯏꯕꯁꯨ ꯅꯠꯇꯦ꯫ ꯑꯗꯨꯅ ꯑꯩꯈꯣꯏ ꯍꯧꯖꯤꯛ ꯍꯧꯖꯤꯛ ꯚꯥꯔꯠꯀꯤ ꯈ꯭ꯋꯥꯏꯗꯒꯤ ꯏꯅꯥꯛ ꯈꯨꯜꯂꯦꯅ ꯍꯥꯏꯔꯤꯕ ꯑꯗꯥꯅꯤ ꯃꯁꯥꯃꯛꯁꯦ ꯃꯥꯒꯤ ꯏꯟꯇꯔꯚ꯭ꯌꯨꯗ ꯂꯥꯏꯔꯤꯛ ꯀꯌꯥꯝ ꯀꯃꯥꯏꯅ ꯇꯧꯒꯦ ꯍꯥꯏ ꯀꯥꯟꯗ, "ꯑꯩꯗꯤ ꯂꯥꯏꯔꯤꯛ ꯍꯩꯇꯦ" ꯑꯅ ꯑꯗꯨꯝ ꯍꯥꯏ꯫ ꯋꯦꯔꯦꯁ ꯃꯥꯒꯤ ꯅꯨꯄꯤꯗꯨꯗꯤ ꯗꯣꯛꯇꯔꯅꯤ ꯍꯥꯏꯗꯅ, "ꯑꯩꯒꯤ ꯅꯨꯄꯤꯗꯤ ꯗꯣꯛꯇꯔꯅꯤ, ꯑꯗꯨꯕꯨ ꯑꯩꯗꯤ ꯂꯥꯏꯔꯤꯛ ꯍꯩꯇꯦ, ꯑꯗꯨꯕꯨ ꯑꯩꯒꯤ ꯅꯨꯄꯤꯅ ꯑꯩꯕꯨ ꯑꯩꯒꯤ ꯏꯒꯨꯟ ꯍꯥꯏꯒꯗ꯭ꯔꯥ, ꯂꯥꯏꯔꯤꯛ ꯍꯩꯇ꯭ꯔꯁꯨ ꯑꯩꯉꯣꯟꯗ ꯒꯨꯟ ꯑꯃ ꯌꯥꯎꯕꯁꯦ ꯈꯪꯗꯅ ꯑꯩꯉꯣꯟꯗ ꯂꯨꯍꯣꯡꯕꯤꯔꯛꯇꯅ ꯌꯥꯝ ꯊꯥꯒꯠꯄꯒ" ꯃꯥ ꯑꯗꯨꯝ ꯑꯣꯄꯟꯂꯤ ꯑꯗꯨꯝ ꯍꯥꯏꯌꯦꯕ꯫ ꯑꯣꯄꯟꯂꯤ ꯑꯩ ꯂꯥꯏꯔꯤꯛ ꯍꯩꯕ ꯃꯤ ꯅꯠꯇꯦ ꯍꯥꯏꯁꯦ꯫ ꯑꯗꯣ ꯂꯥꯏꯔꯤꯛ ꯍꯩꯕ ꯃꯤ ꯈꯛꯇꯅ ꯃꯤ ꯑꯣꯏꯕ ꯅꯠꯇꯦ꯫ ꯑꯃꯔꯣꯝꯗ ꯂꯥꯏꯔꯤꯛ ꯍꯩꯔꯦ ꯍꯥꯏꯗꯅ, MA pass ꯇꯧꯔꯦ ꯍꯥꯏꯗꯅ, MA gold class ꯍꯥꯏꯗꯅ ꯎꯀꯨꯗ ꯐꯝꯕ ꯃꯌꯥꯝ ꯑꯃꯁꯨ ꯂꯩꯇꯕ ꯅꯠꯇꯦ꯫ ꯑꯗꯨꯅ ꯂꯥꯏꯔꯤꯛ ꯍꯩꯕ ꯈꯛꯇ ꯅꯠꯇꯦ ꯃꯤ ꯑꯣꯏꯕ ꯍꯥꯏꯕꯁꯦ꯫ ꯂꯥꯏꯔꯤꯛ ꯍꯩꯕ ꯐꯩ, ꯕꯠ ꯂꯥꯏꯔꯤꯛꯀ ꯂꯣꯏꯅꯅ ꯑꯩꯈꯣꯏꯅ ꯃꯤ ꯑꯃ ꯑꯣꯏꯕ ꯑꯃꯁꯨ ꯆꯪꯉꯤ꯫ ꯃꯤ ꯑꯃ ꯑꯣꯏꯕꯁꯤꯗ ꯂꯥꯏꯔꯤꯛ ꯈꯛꯇ ꯅꯠꯇꯦ, ꯇꯣꯉꯥꯟ ꯇꯣꯉꯥꯟꯕ ꯒꯨꯟ ꯃꯌꯥꯝ ꯑꯃ ꯆꯪꯉꯤ꯫ ꯒꯨꯟ ꯃꯌꯥꯝꯁꯤꯒꯤ ꯃꯔꯛꯇ ꯃꯃꯥ ꯃꯄꯥꯅ ꯁꯤꯜꯂꯒ ꯍꯨꯔꯥꯟ ꯂꯥꯂꯣꯡꯗ ꯁꯥꯔꯇꯤꯐꯤꯀꯦꯠ ꯄꯥꯏꯕꯗꯨꯗꯤ ꯃꯤ ꯑꯃ ꯑꯣꯏꯕꯒꯤ ꯒꯨꯟꯗꯤ ꯑꯣꯏꯗꯦ ꯍꯥꯏꯖꯅꯤꯡꯉꯤꯕ꯫ ꯌꯥꯝ ꯅꯨꯡꯉꯥꯏꯖꯔꯦ ꯑꯣꯖꯥ, ꯊꯥꯒꯠꯆꯔꯤ꯫ ꯃꯊꯪꯒꯤ ꯀꯣꯜ ꯑꯝꯇꯪ ꯂꯧꯈꯠꯆꯒꯦ꯫ Hello. Hello, good morning, sir. Good morning. ꯀꯅꯥ ꯑꯣꯏꯕꯤꯔꯕꯅꯣ? ꯁꯥꯔ, ꯐꯣꯟ ꯇꯧꯖꯔꯛꯏꯕ ꯑꯩꯁꯦ ꯆꯔꯥꯡꯄꯥꯠ ꯃꯌꯥꯏ ꯂꯩꯀꯥꯏꯗꯒꯤ ꯕꯤꯅꯥꯇꯥ ꯀꯧꯖꯩ, ꯁꯥꯔ꯫ ꯕꯤꯅꯥꯇꯥ, ꯇꯔꯥꯝꯅ ꯑꯣꯛꯆꯔꯤ꯫ ꯏ ꯄꯥꯎꯒ ꯃꯔꯤ ꯂꯩꯅꯕ ꯋꯥꯐꯝ ꯄꯨꯈꯠꯄꯤꯌꯨ꯫ ꯍꯣꯏ, ꯁꯥꯔ, ꯑꯩꯈꯣꯏꯒꯤ ꯍꯧꯖꯤꯛ ꯇꯪꯗꯨ ꯂꯩꯇꯥꯗ꯭ꯔꯕ ꯐꯤꯕꯝ ꯑꯁꯤꯗ ꯑꯩꯈꯣꯏꯒꯤ ꯂꯥꯟꯁꯦ ꯀꯔꯝꯕ ꯆꯥꯡꯗ ꯅꯦꯝꯊꯔꯛꯏꯕꯅꯣ, ꯅꯠꯇ꯭ꯔꯒ ꯀꯔꯝꯕ ꯆꯥꯡꯗ ꯑꯃꯨꯛ ꯍꯧꯒꯠꯂꯛꯀꯗꯧꯔꯤꯕꯅꯣ ꯍꯥꯏꯕꯁꯤꯗꯤ ꯄ꯭ꯔꯖꯥ ꯑꯃ ꯑꯣꯏꯅ ꯑꯩꯈꯣꯏꯗꯤ ꯆꯝꯖꯕꯅꯤꯅ ꯃꯗꯨ ꯈꯪꯕ ꯉꯝꯖꯗꯦ, ꯁꯥꯔ꯫ ꯇꯧꯕꯇꯕꯨ ꯉꯁꯤꯒꯤ ꯒꯦꯁ ꯑꯣꯏꯅ ꯂꯦꯡꯁꯤꯟꯕꯤꯔꯤꯕ ꯁꯥꯔꯗꯒꯤ ꯇꯥꯖꯅꯤꯡꯕ ꯀꯔꯤꯒꯨꯝꯕ ꯋꯥꯐꯝ ꯈꯔꯗꯪꯗꯤ ꯁꯝꯂꯞꯅ ꯍꯥꯏꯖꯔꯕꯗ, ꯑꯩꯈꯣꯏ ꯍꯧꯖꯤꯛ ꯍꯤꯡꯂꯤꯕ ꯑꯩꯈꯣꯏ ꯄ꯭ꯔꯖꯥꯁꯤꯡꯁꯤꯗ ꯃꯈꯜ ꯃꯈꯥ ꯀꯌꯥꯒꯤ ꯀ꯭ꯔꯥꯏꯝꯁꯦ ꯑꯗꯨꯃꯛ ꯊꯣꯛꯇꯨꯅ ꯂꯥꯛꯏ, ꯑꯗꯨꯃꯛ ꯍꯧꯔꯒꯁꯨ ꯆꯠꯈꯤ꯫ ꯂꯦꯜꯍꯧꯔꯤꯕꯁꯤ ꯑꯩꯈꯣꯏ ꯂꯥꯏꯔꯕ ꯄ꯭ꯔꯖꯥꯁꯤꯡꯁꯤꯅꯤ꯫ ꯑꯗꯨꯒ ꯂꯩꯃꯤꯟꯅꯔꯤꯕ ꯐꯨꯔꯨꯞ ꯀꯥꯡꯂꯨꯞ, ꯍꯤꯡꯃꯤꯟꯅꯔꯤꯕ ꯑꯩꯈꯣꯏ ꯄꯨꯝꯅꯃꯛꯁꯤꯅ ꯑꯩꯈꯣꯏꯒꯤ ꯇꯪꯗꯨ ꯂꯩꯇꯥꯗꯕ ꯂꯥꯟꯁꯤ ꯉꯁꯤ ꯐꯥꯎꯕ ꯂꯥꯛꯁꯤꯟꯕ ꯉꯝꯅꯕꯒꯤꯗꯃꯛ ꯈꯣꯜꯂꯥꯎ ꯀꯌꯥ ꯂꯥꯎꯔꯕꯁꯨ ꯂꯥꯛꯁꯤꯟꯕꯁꯦ ꯀꯔꯝꯕ ꯆꯥꯡꯗ ꯉꯝꯃꯤ ꯍꯥꯏꯕꯗꯣ ꯈꯪꯕ ꯉꯝꯗꯦ꯫ ꯑꯩꯈꯣꯏꯒꯤ ꯏꯔꯝꯗꯝ ꯂꯩꯀꯥꯏ ꯃꯅꯤꯄꯨꯔ ꯑꯁꯤꯗ ꯊꯣꯛꯂꯤꯕ ꯃꯈꯜ ꯃꯈꯥ ꯀ꯭ꯔꯥꯏꯝ ꯀꯌꯥꯗꯤ ꯈꯔ ꯑꯃꯅ ꯗ꯭ꯔꯒ ꯌꯣꯟꯕꯒꯤ, ꯈꯔ ꯑꯃꯅ ꯌꯨ ꯌꯣꯟꯕꯒꯤ, ꯈꯔ ꯑꯃꯅ ꯍꯨꯔꯥꯟ ꯂꯣꯅꯥꯗ ꯄꯔꯤꯈꯥ ꯊꯥꯕꯒꯤ, ꯈꯔ ꯑꯃꯅ ꯚꯣꯠ ꯃꯌꯥꯗ ꯀꯃꯥꯏꯅ ꯇꯧꯔꯒ ꯑꯩꯈꯣꯏ ꯐꯠꯇꯔꯦ, ꯀꯔꯞꯁꯟ ꯍꯥꯏꯕꯁꯦ ꯇꯧꯔꯒ ꯄꯩꯁꯥ ꯊꯥꯗꯔꯒ ꯚꯣꯠ ꯂꯦꯞꯄ ꯍꯥꯏꯕꯁꯦ ꯐꯠꯇꯔꯦ ꯍꯥꯏꯕꯁꯦ ꯈꯪꯉꯒꯁꯨ, ꯄ꯭ꯔꯖꯥꯁꯤꯡꯁꯤꯅꯁꯨ ꯂꯧꯕ ꯐꯠꯇꯔꯦ ꯈꯪꯅꯕ ꯂꯩꯔꯒꯁꯨ ꯄꯩꯁꯥ ꯍꯥꯏꯕꯁꯤ ꯂꯧꯅꯤꯡꯉꯤ꯫ ꯑꯗꯒꯤꯗꯤ ꯄꯤꯔꯛꯀꯗꯕ ꯃꯤꯗꯨꯁꯨ ꯃꯈꯨꯠ ꯇꯤꯡꯊꯣꯔꯒ ꯑꯅꯤꯃꯛꯁꯦ ꯉꯥꯏ꯫ ꯉꯥꯏꯕꯁꯤꯗ ꯋꯥꯈꯜ ꯈꯟꯊꯗꯕ ꯀꯌꯥꯗꯤ ꯑꯗꯨꯒꯨꯝꯕꯁꯦ ꯃꯌꯥꯝ ꯑꯃ ꯇꯧꯔꯒ ꯆꯠꯂꯤ꯫ ꯍꯧꯖꯤꯛ ꯅꯨꯄꯤ ꯀꯌꯥ ꯑꯃꯅ ꯃꯩꯔꯥ ꯄꯥꯏꯕꯤ ꯊꯣꯛꯏ, ꯅꯨꯄꯥ ꯀꯌꯥ ꯑꯃꯅ ꯌꯨ ꯉꯥꯎꯔꯒ ꯃꯌꯨꯝꯗ ꯑꯣꯠꯅꯔꯤ, ꯀꯌꯥ ꯑꯃꯅ ꯅꯝꯕꯔ 4 ꯆꯥꯔꯒ ꯗꯣꯁ ꯍꯦꯟꯖꯔ ꯋꯥꯟꯊꯕ ꯌꯥꯎ, ꯃꯃꯥ ꯃꯄꯥ ꯂꯩꯔꯛ ꯂꯩꯀꯥꯏ ꯊꯣꯛꯄ ꯉꯝꯗꯗꯅ ꯂꯩꯕ ꯃꯌꯥꯝ ꯌꯥꯎꯔꯤ꯫ ꯁꯤꯒꯨꯝꯕ ꯀ꯭ꯔꯥꯏꯝ ꯃꯆꯥ ꯃꯆꯥ ꯀꯌꯥꯁꯦ ꯎꯅ ꯎꯅ ꯈꯪꯅ ꯈꯪꯅ ꯁꯨꯝ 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 ꯆꯠꯈ꯭ꯔꯒ ꯑꯆꯧꯕ ꯀ꯭ꯔꯥꯏꯝ ꯑꯃ ꯊꯣꯛꯑꯀꯥꯟꯗꯗꯤ ꯂꯩꯕꯥꯛ ꯏꯔꯥꯡ ꯊꯣꯛꯄꯒꯤ ꯆꯠꯅꯕꯤꯁꯦ ꯌꯥꯝ ꯇꯠꯇꯅ ꯇꯧꯏ꯫ ꯑꯗꯣ ꯁꯤꯒꯨꯝꯕ ꯃꯌꯥꯝꯁꯤꯡꯁꯦ ꯂꯩꯕꯥꯛ ꯏꯔꯥꯡ ꯊꯣꯛꯂꯛꯇ꯭ꯔꯤꯉꯩ, ꯂꯥꯜ ꯑꯣꯏꯔꯁꯨ, ꯗ꯭ꯔꯒꯀꯤꯕꯨ ꯑꯣꯏꯔꯁꯨ, ꯌꯨꯒꯤꯕꯨ ꯑꯣꯏꯔꯁꯨ, ꯄꯔꯤꯈꯥ ꯊꯥꯕꯒꯤꯕꯨ ꯑꯣꯏꯔꯁꯨ, ꯕꯟ ꯇꯧꯕꯒꯤꯕꯨ ꯑꯣꯏꯔꯁꯨ, ꯃꯤꯁꯤꯡꯁꯤꯒꯤ ꯊꯃꯣꯏꯁꯦ ꯅꯥꯗꯅꯕ ꯂꯩꯔꯤꯉꯩꯒꯤ ꯃꯇꯝꯁꯤꯗ ꯃꯇꯧ ꯀꯝꯗꯧꯅ ꯑꯩꯈꯣꯏꯁꯦ ꯋꯥꯈꯜ ꯂꯥꯛꯁꯤꯜꯂꯒ ꯊꯕꯛꯁꯦ ꯇꯧꯔꯒꯗꯤ ꯑꯩꯈꯣꯏꯅ ꯇꯧꯔꯤꯕ ꯂꯥꯟꯁꯦ ꯂꯥꯟ ꯂꯥꯟ ꯂꯦꯞꯄꯤꯔꯣ ꯂꯥꯎꯏ꯫ ꯀ꯭ꯔꯥꯏꯝ ꯃꯆꯥ ꯃꯆꯥ ꯁꯣꯛ ꯇꯧꯕ ꯉꯝꯗꯕ ꯃꯣꯏꯅ ꯂꯥꯎꯔꯒ ꯀꯩꯗꯧꯖꯗꯣꯏꯅꯣ ꯈꯟꯗꯅ ꯁꯥꯃꯨꯒꯤ ꯃꯅꯤꯡꯗ ꯄꯦꯅꯥ ꯈꯣꯡꯕꯗꯧꯅ ꯀꯅꯥꯝꯇꯅ ꯇꯥꯕꯤꯗꯅ ꯉꯁꯤꯐꯥꯎ ꯂꯥꯛꯏ꯫ ꯑꯗꯨꯗꯨꯅ ꯄ꯭ꯔꯖꯥ ꯑꯩꯈꯣꯏꯁꯦ ꯌꯥꯝꯅ ꯋꯥꯈꯜ ꯈꯟꯕ ꯃꯇꯝ ꯌꯧꯔꯕ꯭ꯔꯥ? ꯑꯩꯒꯤ ꯏꯔꯝꯗꯝ ꯏꯔꯩꯀꯥꯏꯗ ꯑꯃꯅ ꯊꯤꯡꯕꯒꯤ ꯃꯍꯨꯠꯇ ꯑꯩꯈꯣꯏ 10ꯅ, 20ꯅ, 50ꯅ, 100ꯅ ꯇꯧꯔꯒ ꯑꯐꯕ ꯈꯨꯟꯅꯥꯏ ꯑꯣꯟꯊꯣꯛꯑꯒ ꯀ꯭ꯔꯥꯏꯝ ꯃꯆꯥ ꯃꯆꯥꯁꯤꯡꯁꯤ ꯁꯣꯜꯕ ꯇꯧꯕ ꯂꯣꯏ ꯂꯣꯏꯔꯒ ꯑꯆꯧꯕꯗꯨ ꯂꯥꯟꯊꯦꯡꯅꯒꯗꯕꯅꯤ ꯍꯥꯏꯕ ꯋꯥꯈꯜꯁꯦ ꯈꯟꯕꯤꯔꯒꯗꯤ ꯑꯩꯈꯣꯏ ꯏꯔꯥꯡꯁꯦ ꯑꯊꯨꯕ ꯃꯇꯝꯗ ꯂꯥꯛꯁꯤꯜꯂꯒ ꯋꯥꯈꯜ ꯇꯥꯖꯔꯦ, ꯋꯥꯈꯜ ꯇꯥꯖꯔꯦ, ꯕꯤꯅꯥꯇꯥ꯫ ꯑꯣꯖꯥ, ꯃꯔꯨ ꯑꯣꯏꯅ ꯍꯧꯖꯤꯛ ꯍꯧꯖꯤꯛ ꯇꯧꯔꯤꯕ ꯃꯅꯤꯄꯨꯔꯒꯤ ꯂꯥꯟꯁꯤ ꯃꯥꯏꯀꯩ ꯀꯔꯣꯝꯗ ꯆꯠꯂꯤ ꯍꯥꯏꯅ ꯌꯦꯡꯕꯤ, ꯑꯣꯖꯥꯒꯤ ꯑꯣꯕꯖꯥꯔꯕꯦꯁꯟꯗ ꯍꯧꯖꯤꯛ ꯍꯧꯖꯤꯛꯁꯦ? ꯍꯧꯖꯤꯛ ꯅꯨꯡꯒꯤ ꯋꯥꯈꯜꯂꯣꯟꯗꯣ ꯍꯥꯏꯐꯦꯠꯇꯪ ꯍꯥꯏꯒꯦ꯫ ꯁꯥꯃꯨ ꯃꯅꯤꯡ ꯄꯦꯅꯥ ꯈꯣꯡꯕ ꯍꯥꯏꯕ ꯋꯥꯐꯝ ꯑꯃ ꯐꯖꯅ ꯊꯝꯕꯤꯈꯤ꯫ ꯗꯦꯃꯣꯀ꯭ꯔꯦꯁꯤꯗ ꯈ꯭ꯋꯥꯏ ꯅꯨꯡꯉꯥꯏꯔꯤꯁꯦ, ꯑꯩꯈꯣꯏ ꯁꯥꯃꯨꯁꯦ ꯁꯤꯟꯗꯣꯛꯄ ꯉꯝꯃꯦꯕ ꯑꯩꯈꯣꯏꯅ꯫ ꯄꯦꯅꯥ ꯈꯣꯡꯉꯒ ꯁꯨꯝ ꯂꯩꯒꯗꯧꯅꯤ ꯍꯥꯏꯕ ꯂꯩꯇꯦꯕ꯫ ꯆꯍꯤ 5 ꯈꯨꯗꯤꯡꯒꯤ ꯑꯩꯈꯣꯏ ꯁꯥꯃꯨꯁꯤ ꯍꯣꯡꯗꯣꯛꯄ ꯉꯝꯕꯒꯤ ꯁꯛꯇꯤ ꯑꯃ ꯂꯩꯌꯦꯕ꯫ ꯈ꯭ꯋꯥꯏꯗꯒꯤ ꯂꯥꯏꯕ ꯄꯣꯠ ꯑꯃ, ꯑꯩꯈꯣꯏꯒꯤ ꯈ꯭ꯋꯥꯏꯗꯒꯤ ꯂꯥꯟꯅ ꯁꯤꯖꯤꯟꯅꯕꯗꯒꯤ ꯉꯁꯤ ꯊꯣꯛꯏꯕ ꯊꯧꯗꯣꯛ ꯃꯌꯥꯝꯁꯦ ꯂꯣꯏ ꯊꯣꯛꯏꯕꯅꯤ ꯍꯥꯏꯖꯒꯦꯕ꯫ ꯈ꯭ꯋꯥꯏꯗꯒꯤ ꯂꯥꯏꯕꯁꯤ ꯃꯌꯥꯝꯅ ꯂꯥꯏꯕꯅ ꯂꯧꯏ, ꯑꯗꯨ ꯈ꯭ꯋꯥꯏꯗꯒꯤ ꯂꯨꯕꯁꯨ ꯑꯣꯏ꯫ ꯈ꯭ꯋꯥꯏꯗꯒꯤ ꯂꯥꯏꯕꯁꯤ ꯀꯔꯤꯅꯣ? ꯂꯨꯄꯥ 500 ꯂꯧꯔꯒ ꯑꯩꯈꯣꯏꯒꯤ ꯈꯨꯕꯤ ꯁꯣꯏ ꯅꯝꯃꯒ ꯃꯤꯅ ꯅꯝꯃꯣ ꯍꯥꯏꯕ ꯃꯥꯔꯀꯥꯔꯗ ꯅꯝꯕ꯫ ꯃꯁꯤ ꯌꯥꯝ ꯂꯨꯕ ꯄꯣꯠ ꯑꯃ ꯑꯩꯈꯣꯏ ꯂꯥꯏꯅ ꯇꯧꯔꯤꯒꯤꯗꯃꯛ ꯉꯁꯤ ꯑꯩꯈꯣꯏ ꯊꯣꯛꯏꯕ ꯊꯧꯗꯣꯛ ꯃꯌꯥꯝꯁꯤꯅꯦꯕ꯫ ꯍꯧꯖꯤꯛ ꯑꯩꯈꯣꯏꯅ, ꯄ꯭ꯔꯖꯥ ꯑꯩꯈꯣꯏꯅ ꯁꯤꯟꯒꯗꯕ꯭ꯔꯣ? ꯑꯩꯈꯣꯏꯒꯤ ꯂꯝꯕꯤꯗ ꯇ꯭ꯔꯥꯐꯤꯛ ꯖꯥꯝ ꯇꯧꯕ ꯃꯇꯝꯗ ꯄ꯭ꯔꯖꯥ ꯑꯩꯈꯣꯏꯅ ꯒꯥꯔꯤꯗꯒꯤ ꯀꯨꯝꯊꯔꯒ ꯇ꯭ꯔꯥꯐꯤꯛꯇꯨ ꯃꯥꯏꯀꯩ ꯇꯥꯛꯀꯗꯕ꯭ꯔꯥ, ꯅꯠꯇ꯭ꯔꯒ ꯑꯩꯈꯣꯏꯅ ꯁꯔꯀꯥꯔꯗ ꯄꯤꯔꯤꯕ ꯄꯩꯁꯥꯁꯤꯗꯒꯤ ꯈꯥꯏꯗꯣꯛꯑꯒ ꯇꯣꯂꯣꯞ ꯑꯣꯏꯅ ꯄꯤꯔꯒ ꯊꯝꯃꯤꯕ ꯇ꯭ꯔꯥꯐꯤꯛꯀꯤ ꯄꯨꯂꯤꯁꯇꯨꯅ ꯇꯧꯒꯗꯧꯕ꯭ꯔꯥꯕ? ꯇ꯭ꯔꯥꯐꯤꯛꯀꯤ ꯄꯨꯂꯤꯁꯁꯤꯅ ꯅꯨꯡꯁꯥ ꯁꯥꯔꯦ ꯍꯥꯏꯗꯅ ꯅꯥꯀꯟꯗ ꯎ ꯃꯈꯥꯗ ꯂꯦꯞ ꯂꯩꯔꯒ ꯄ꯭ꯔꯖꯥ ꯑꯩꯈꯣꯏꯅ ꯀꯨꯝꯊꯔꯒ ꯇ꯭ꯔꯥꯐꯤꯛꯁꯦ ꯁꯣꯝꯗ ꯆꯠꯂꯨ, ꯁꯣꯝꯗ ꯆꯠꯂꯣꯅ ꯁꯤꯟꯒꯗꯧꯕ꯭ꯔꯥꯕ? ꯑꯗꯨꯅꯗꯤ ꯑꯩꯅ ꯍꯥꯏꯖꯅꯤꯡꯉꯤꯁꯤ, ꯁꯥꯃꯨ ꯃꯅꯤꯡꯒꯤ ꯄꯦꯅꯥꯗ ꯈꯣꯡꯕꯗꯣ, ꯄꯦꯅꯥ ꯈꯣꯡꯗꯅꯕ, ꯁꯥꯃꯨ ꯁꯤꯟꯅꯅꯕ, ꯄꯥꯝꯗꯕ ꯁꯥꯃꯨ ꯁꯤꯟꯒꯦ ꯍꯥꯏꯕ ꯇꯥꯔꯒꯗꯤ, ꯐꯖꯅ ꯚꯥꯞ ꯇꯥꯅ ꯄꯩꯁꯥ ꯂꯧꯗꯅ, ꯍꯧꯖꯤꯛ ꯍꯪꯕꯤꯔꯤꯕ ꯀꯣꯏꯁꯟ ꯏꯠꯁꯦꯜꯐꯇꯨ ꯑꯗꯣꯝꯒꯤ ꯚꯣꯠ ꯅꯤꯕ ꯂꯥꯛꯄ ꯃꯇꯝꯗ ꯍꯪꯕꯤꯌꯣꯕ꯫ ꯀꯔꯝ ꯀꯥꯟꯗ ꯏꯕꯨꯡꯉꯣ ꯃꯅꯤꯄꯨꯔꯒꯤ ꯏꯔꯥꯡꯁꯦ ꯐꯍꯟꯒꯗꯣꯔꯤꯕꯅꯣ? ꯀꯔꯝ ꯀꯥꯟꯗ ꯃꯅꯤꯄꯨꯔꯒꯤ ꯑꯩꯈꯣꯏꯒꯤ ꯍꯧꯖꯤꯛ ꯂꯩꯔꯤꯕ ꯀꯟꯐ꯭ꯂꯤꯛꯁꯦ ꯂꯣꯏꯁꯤꯟꯕꯤꯒꯗꯣꯔꯤꯕꯅꯣ? ꯑꯗꯨꯒ ꯑꯗꯨꯗ ꯂꯣꯏꯁꯤꯟꯒꯅꯤ, ꯑꯩꯅ ꯂꯣꯏꯁꯤꯟꯒꯅꯤ ꯍꯥꯏꯕꯗꯨꯗ ꯄꯨꯟꯅ ꯆꯠꯃꯤꯟꯅꯅꯕ ꯀꯩꯗꯧꯔꯤꯕ? ꯁꯤꯒꯨꯝꯕ ꯀꯣꯏꯁꯟ ꯃꯌꯥꯝꯁꯦ ꯃꯣꯏꯗ ꯍꯪꯕ ꯑꯃ ꯆꯪꯉꯦꯕ꯫ ꯍꯧꯖꯤꯛꯀꯤ ꯑꯣꯏꯅ ꯍꯧꯖꯤꯛ ꯍꯪꯕꯤꯔꯤꯕ ꯀꯣꯏꯁꯟꯗꯨꯗ ꯃꯅꯤꯄꯨꯔꯒꯤ ꯏꯔꯥꯡꯁꯤ ꯀꯔꯣꯝꯗ ꯆꯠꯂꯤꯒꯦꯁꯦ ꯀꯅꯥꯝꯇꯅ ꯍꯥꯏꯕꯗ ꯁꯨꯝ ꯑꯩꯈꯣꯏ ꯃꯥꯔꯒ ꯑꯦꯛꯁꯄꯔꯠꯅꯦꯅ ꯍꯥꯏꯕꯗꯤ ꯍꯥꯏꯕ ꯌꯥꯏ, ꯑꯗꯨꯕꯨ ꯑꯆꯨꯝꯕꯗꯤ ꯍꯥꯏꯕ ꯉꯝꯃꯣꯏ꯫ ꯑꯩꯈꯣꯏ ꯑꯕꯨ ꯁꯔꯀꯝꯁ꯭ꯇꯥꯟꯁꯤꯌꯦꯜ ꯑꯦꯚꯤꯗꯦꯟꯁ, ꯊꯣꯛꯏꯕ ꯉꯥꯡꯉꯤꯕ ꯋꯥ, ꯂꯤꯗꯔꯁꯤꯞꯅ ꯍꯥꯏꯔꯤꯕ ꯋꯥ, ꯇꯧꯔꯛꯏꯕ ꯋꯥ, ꯁꯤ ꯃꯌꯥꯝꯁꯤ ꯌꯦꯡꯉꯀꯥꯟꯗ ꯑꯩꯈꯣꯏ ꯁꯤꯃꯗꯤ ꯈꯪꯉꯤ, ꯑꯊꯨꯕꯗꯗꯤ ꯂꯣꯏꯔꯣꯏ꯫ ꯍꯧꯖꯤꯛ ꯈꯤꯇꯪ ꯑꯩꯈꯣꯏ ꯅꯣꯡꯃꯩ ꯂꯦꯞꯄ ꯃꯥꯜꯂꯤꯕꯁꯦ, ꯂꯥꯛꯏꯕ ꯏꯂꯦꯛꯁꯟ, ꯂꯥꯛꯏꯕ ꯚꯣꯠ ꯑꯁꯤꯒꯤ ꯃꯥꯡꯑꯣꯏꯅꯅ ꯇꯧꯕ ꯄꯣꯠꯁꯨ ꯑꯣꯏꯒꯅꯤ꯫ ꯁꯦꯟꯇꯔꯅꯁꯨ ꯍꯥꯏꯔꯦ, ꯃꯈꯣꯏꯅ ꯂꯣꯏ ꯉꯝꯕ ꯅꯠꯇꯦ ꯍꯥꯏꯕꯁꯦ ꯑꯩꯈꯣꯏ ꯂꯣꯏ ꯈꯪꯉꯦ꯫ ꯁꯦꯟꯇꯔ, ꯑꯗꯒꯤ ꯁ꯭ꯇꯦꯠꯅꯁꯨ, ꯁꯦꯟꯇꯔꯅ ꯃꯁꯤ ꯑꯩꯈꯣꯏꯒꯤ ꯁ꯭ꯇꯦꯠ ꯑꯃꯁꯨꯡ ꯁꯦꯟꯇꯔ ꯑꯅꯤ ꯑꯁꯤ ꯁꯔꯀꯥꯔ ꯑꯃꯠꯇ ꯑꯣꯏꯕꯅꯤꯅ, ꯏꯚꯟ ꯀꯩꯅꯣ ꯂꯧꯊꯣꯛꯄ ꯐꯥꯎꯕꯗ, ꯍꯧꯖꯤꯛ ꯃꯊꯧ ꯇꯧꯗ꯭ꯔꯦ ꯍꯥꯏꯕ ꯃꯤꯅꯤꯁꯇꯔ ꯂꯧꯊꯣꯛꯄ ꯐꯥꯎꯕꯗ ꯁꯦꯟꯇꯔꯒꯤ ꯑꯌꯥꯕ ꯑꯃ ꯉꯥꯏ ꯂꯩꯔꯤꯕꯅꯤꯅ, ꯑꯩꯈꯣꯏꯒꯤ ꯇ꯭ꯔꯥꯏꯕꯦꯜ ꯋꯦꯜꯐꯤꯌꯔ ꯃꯤꯅꯤꯁꯇꯔ ꯁꯤꯟꯗꯣꯛꯄꯤꯕ ꯐꯥꯎꯕꯗ ꯁ꯭ꯇꯦꯠꯀꯤ ꯆꯤꯐ ꯃꯤꯅꯤꯁꯇꯔꯅ ꯉꯝꯗꯕꯒꯤ ꯔꯣꯝꯗ ꯂꯩꯔꯦ꯫ ꯑꯗꯨꯅ ꯍꯧꯖꯤꯛ ꯂꯩꯗꯣꯏ ꯄꯣꯠꯇꯤ ꯑꯩꯈꯣꯏꯅ ꯉꯁꯥꯏ ꯍꯥꯏꯕꯤꯈꯤꯕ ꯑꯩꯈꯣꯏꯒꯤ ꯄꯥꯔꯂꯤꯌꯥꯃꯦꯟꯠꯇ ꯉꯥꯡꯕ ꯉꯝꯕ ꯃꯇꯤꯛ ꯂꯩꯕ ꯃꯤ ꯈꯟꯕ ꯀꯥꯏꯗꯣ, ꯃꯗꯨ ꯀꯃꯥꯏꯅ ꯈꯟꯒꯗꯒꯦ ꯑꯗꯨꯗ ꯍꯧꯖꯤꯛ ꯀꯣꯛ ꯊꯥꯗꯕꯤꯕ, ꯃꯃꯥꯡꯗ ꯍꯧꯖꯤꯛ ꯂꯥꯛꯏꯕ, ꯍꯧꯖꯤꯛ ꯍꯧꯖꯤꯛ ꯃꯃꯥꯡꯗ ꯇꯥ ꯂꯩꯔꯤꯕ ꯏꯂꯦꯛꯁꯟꯁꯤꯗꯁꯨ ꯑꯩꯈꯣꯏ ꯈꯔ ꯑꯃꯅ ꯌꯥꯎꯔꯣꯏ ꯍꯥꯏ, ꯈꯔ ꯑꯃꯅ ꯌꯥꯎꯅꯤ ꯍꯥꯏ꯫ ꯑꯗꯨꯝꯕ ꯃꯌꯥꯝ ꯑꯁꯦ ꯑꯩꯈꯣꯏ ꯂꯣꯏꯁꯤꯜꯂꯛꯄꯗ ꯑꯩꯈꯣꯏ ꯈꯪꯉꯤ꯫ ꯑꯩꯈꯣꯏ ꯂꯩꯕꯥꯛ ꯑꯃ ꯆꯂꯥꯏꯒꯦ ꯍꯥꯏꯕ ꯇꯥꯔꯒꯗꯤ ꯑꯩꯈꯣꯏꯒꯤ ꯂꯩꯀꯥꯏꯒꯤ ꯀ꯭ꯂꯕꯁꯤꯡ ꯑꯗꯨ ꯊꯣꯛꯂꯛꯑꯒ ꯂꯩꯕꯥꯛ ꯆꯂꯥꯏꯕ ꯌꯥꯗꯕꯅꯤꯅ, ꯃꯤꯍꯨꯠ ꯑꯃ ꯈꯜꯂꯒ ꯂꯩꯕꯥꯛ ꯆꯂꯥꯏꯔꯒ, ꯃꯤꯍꯨꯠꯇꯨꯅ ꯑꯐꯕ ꯃꯤꯍꯨꯠ ꯑꯣꯏꯇꯥꯔꯒꯗꯤ ꯂꯩꯕꯥꯛ ꯇꯪꯗꯨ ꯂꯩꯇꯥꯏꯕꯁꯤ ꯑꯗꯨꯝ ꯄꯣꯞ ꯇꯥꯔꯒ ꯂꯩꯕ ꯄꯣꯠ ꯑꯃ ꯑꯣꯏꯕꯅꯤꯅ, ꯃꯤꯍꯨꯠ ꯈꯟꯕꯁꯤꯗ ꯀꯣꯛꯁꯤ ꯌꯥꯝꯅ ꯆꯥꯎꯅ ꯊꯥꯗꯕ ꯑꯃ ꯆꯪꯉꯤ꯫ ꯑꯩꯈꯣꯏ ꯉꯁꯤ ꯀꯔꯤ ꯊꯣꯡꯉꯒ ꯆꯥꯒꯗꯒꯦ ꯍꯥꯏꯅ ꯈꯟꯕꯗꯒꯤ ꯍꯦꯟꯅ, ꯉꯁꯤ ꯑꯩꯒꯤ ꯏꯆꯥꯁꯤ ꯀꯔꯤ ꯇꯝꯍꯟꯁꯤꯒꯦ ꯍꯥꯏꯅ ꯈꯟꯕꯗꯒꯤ ꯐꯥꯎ ꯍꯦꯟꯅ, ꯀꯔꯝꯕ ꯃꯤꯍꯨꯠ ꯄꯨꯊꯣꯛꯁꯤꯒꯦ ꯍꯥꯏꯕꯁꯤꯃ ꯈꯟꯕ ꯑꯃ ꯆꯪꯉꯤ꯫ ꯑꯩꯅ ꯏꯆꯥꯒꯤꯗꯃꯛ ꯏꯆꯥ ꯑꯗꯨ ꯑꯣꯏꯍꯟꯕ, ꯗꯣꯛꯇꯔ ꯑꯣꯏꯍꯟꯕꯅ ꯑꯗꯨ ꯈꯜꯂꯒ ꯁꯣꯝ ꯅꯥꯀꯟꯗ ꯗꯣꯛꯇꯔ ꯑꯣꯏꯍꯟꯒꯦ ꯍꯥꯏꯅ ꯆꯠꯂꯨꯕ ꯃꯇꯝꯗꯗꯤ ꯂꯨꯄꯥ ꯂꯥꯛ ꯂꯥꯛꯅ ꯈꯧꯖꯥꯎ ꯑꯣꯏꯕ ꯇꯥ ꯇꯥꯔꯒꯗꯤ, ꯏꯟꯖꯤꯅꯤꯌꯔ ꯑꯣꯏꯍꯟꯒꯦ ꯍꯥꯏꯅ ꯆꯠꯄ ꯃꯇꯝꯗ ꯂꯨꯄꯥ ꯂꯥꯛ ꯂꯥꯛ ꯈꯧꯖꯥꯎ ꯇꯧꯕ ꯑꯣꯏꯇꯥꯔꯒꯗꯤ, ꯏꯆꯥꯒꯤ ꯈꯜꯂꯤꯕꯗꯣ ꯀꯩꯝꯇ ꯑꯣꯏꯔꯣꯏ꯫ ꯑꯗꯨꯅ ꯏꯆꯥꯒꯤ ꯐ꯭ꯌꯨꯆꯔ ꯈꯟꯕꯗꯒꯤ ꯍꯦꯟꯅ ꯉꯁꯤ ꯑꯩꯈꯣꯏꯅ ꯈꯟꯒꯗꯧꯕꯁꯦ, ꯑꯩꯒꯤ ꯃꯤꯍꯨꯠꯁꯦ ꯂꯩꯕꯥꯛꯀꯤ ꯈꯟꯕ ꯃꯤꯍꯨꯠ ꯑꯃ ꯄꯨꯊꯣꯛꯄ ꯍꯥꯏꯕꯁꯤꯗ ꯍꯦꯟꯅ ꯑꯩ ꯀꯣꯛ ꯊꯥꯗꯕ ꯑꯃ ꯆꯪꯉꯤ꯫ ꯑꯩꯅ ꯌꯨꯝ ꯁꯥꯕꯗ ꯊꯥꯗꯕ, ꯑꯗꯒꯤ ꯑꯩꯒꯤ ꯏꯆꯥ ꯁꯦꯝꯕꯗ ꯊꯥꯗꯕꯗꯒꯤ ꯍꯦꯟꯅ ꯑꯩꯗꯤ, ꯑꯩꯒꯤ ꯋꯥꯈꯜꯂꯣꯟꯗꯗꯤ ꯑꯩꯈꯣꯏꯒꯤ ꯂꯩꯕꯥꯛ ꯁꯦꯝꯒꯗꯧꯔꯤꯕ ꯃꯤꯁꯤꯡꯁꯦ ꯈꯟꯕꯗ ꯀꯣꯛ ꯊꯥꯗꯕꯁꯤꯅ ꯍꯦꯟꯅ ꯆꯨꯝꯕ꯭ꯔꯥ? ꯃꯁꯤꯗ ꯀꯣꯛ ꯊꯥꯗꯕꯤꯌꯨ, ꯅꯩꯅꯕꯤꯌꯨ, ꯏꯃꯨꯡꯒꯤ ꯑꯣꯏꯅꯁꯨ ꯅꯩꯅꯕꯤꯌꯨ, ꯂꯩꯀꯥꯏꯒꯤ ꯑꯣꯏꯅꯁꯨ ꯅꯩꯅꯕꯤꯌꯨ, ꯃꯤꯗꯨ ꯄꯨꯊꯣꯛꯎ꯫ ꯃꯅꯤꯄꯨꯔꯗꯗꯤ ꯑꯩꯈꯣꯏ ꯍꯥꯏꯅꯩ ꯀꯣ, ꯔꯥꯖꯅꯤꯇꯤ ꯇꯧꯕ ꯂꯥꯛꯄ ꯃꯇꯥꯡ, ꯃꯤꯁꯤꯡ ꯑꯁꯤ ꯃꯇꯥꯡꯗ ꯄ꯭ꯔꯥꯏꯚꯦꯠꯀꯤ ꯃꯥꯒꯤ ꯋꯥꯔꯤ ꯁꯥꯒꯅꯨ ꯀꯀꯥꯅ, ꯃꯥꯒꯤ ꯏꯃꯨꯡ ꯃꯅꯨꯡꯗ ꯀꯔꯤ ꯇꯧꯒꯦꯒꯗꯨ, ꯏꯃꯨꯡ ꯃꯅꯨꯡꯒꯤ ꯃꯥꯒꯤ ꯀꯦꯔꯦꯛꯇꯔꯗꯨꯅ ꯃꯍꯥꯛꯅ ꯂꯩꯕꯥꯛꯀꯤ ꯆꯨꯞꯂꯤ ꯄꯥꯏꯔꯀꯥꯟꯗ ꯃꯗꯨ ꯃꯃꯤ ꯇꯥꯒꯅꯤ ꯍꯥꯏꯁꯦ ꯑꯩꯈꯣꯏ ꯀꯥꯏꯊꯣꯛꯄ ꯇꯧꯏ꯫ USꯀꯤꯗꯗꯤ ꯗꯤꯕꯦꯠꯁꯦ ꯇꯧꯅꯀꯥꯟꯗ ꯃꯤ ꯑꯃꯒꯤ ꯂꯤꯆꯠ, ꯃꯤ ꯑꯃꯒꯤ ꯀꯩꯅꯣ ꯃꯌꯥꯝꯁꯦ ꯂꯣꯏꯅꯃꯛ ꯄꯕ꯭ꯂꯤꯛꯂꯤ ꯅꯩꯅꯩꯌꯦꯕ꯫ ꯀꯔꯤꯒꯤꯅꯣꯗ ꯃꯍꯥꯛꯅ ꯂꯩꯕꯥꯛꯀꯤ ꯆꯨꯞꯂꯤ ꯄꯥꯏꯔꯛꯑꯀꯥꯟꯗ ꯀꯔꯝꯕ ꯃꯈꯜꯒꯤ ꯀꯦꯔꯦꯛꯇꯔ ꯂꯩꯕ ꯃꯤꯅꯣ, ꯃꯍꯥꯛꯁꯤ ꯙꯔꯃꯗ ꯐꯖꯅ ꯆꯠꯄ, ꯐꯖꯅ ꯅꯤꯡꯖꯕ, ꯅꯨꯄꯤ ꯑꯉꯥꯡꯗ ꯀꯥꯔꯟ ꯇꯥꯗꯕ, ꯏꯃꯨꯡ ꯃꯅꯨꯡ ꯁꯥꯟꯇꯤ ꯂꯩꯕ, ꯃꯁꯥꯒꯤ ꯏꯃꯨꯡꯗ ꯁꯥꯟꯇꯤ ꯊꯝꯕ ꯉꯝꯕ, ꯁꯤꯒꯨꯝꯕ ꯃꯌꯥꯝꯒꯁꯦ ꯑꯩꯈꯣꯏꯒꯤ USꯀꯤ ꯗꯦꯃꯣꯀ꯭ꯔꯦꯁꯤꯗꯗꯤ ꯐꯖꯅ ꯌꯦꯡꯉꯦ꯫ ꯑꯗꯨꯅ ꯗꯤꯕꯦꯠꯇ ꯃꯆꯥ ꯍꯟꯗꯛꯀꯤ USꯀꯤ ꯄ꯭ꯔꯦꯁꯤꯗꯦꯟꯁꯤꯌꯦꯜ ꯀꯩꯅꯣꯒꯤ ꯔꯤꯄꯕ꯭ꯂꯤꯀꯟ ꯗꯤꯕꯦꯠꯇ ꯅꯤꯀꯤ ꯍꯦꯂꯤ ꯍꯥꯏꯅ ꯑꯃ ꯂꯦꯞꯄꯗꯨ, ꯃꯍꯥꯛꯅ ꯇꯤꯛꯇꯣꯛꯀꯤ ꯃꯇꯥꯡꯗ ꯉꯥꯡꯕ ꯃꯇꯝꯗ ꯀꯦꯟꯗꯤꯗꯦꯠ ꯑꯃꯅ ꯍꯪꯉꯛꯑꯦꯕ, "ꯅꯪꯅ ꯉꯥꯡꯉꯤꯕ" ꯃꯈꯥ ꯇꯥꯕꯤꯌꯨ, ꯑꯣꯖꯥ꯫ ꯃꯊꯪꯒꯤ ꯀꯣꯜ ꯑꯃꯨꯛ ꯂꯧꯈꯠꯆꯒꯦ꯫ ꯍꯜꯂꯣ꯫ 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 ꯁꯥꯔ ꯑꯅꯤꯕꯨ ꯏꯀꯥꯏ꯫ ꯁꯥꯔ, ꯑꯩ ꯃꯍꯦꯟꯗ꯭ꯔ ꯋꯥꯡꯈꯦꯝꯕ꯫ ꯑꯣ, ꯁꯥꯔ, ꯋꯥꯐꯝ ꯈꯛꯇ, ꯑꯩ ꯃꯍꯦꯟꯗ꯭ꯔ, ꯄꯥꯎ ꯄꯨꯈꯠꯄꯤꯌꯨ ꯌꯥꯅꯤ꯫ ꯐꯣꯟ, ꯒꯦꯁꯁꯦ ꯂꯧꯈꯠꯂꯣ꯫ ꯑꯃꯒꯤ ꯍꯥꯏꯖꯅꯤꯡꯉꯤꯁꯤ, ꯑꯩꯈꯣꯏꯅ ꯑꯩꯈꯣꯏꯒꯤ ꯀꯦꯟꯗꯤꯗꯦꯠ ꯈꯟꯕ ꯃꯇꯝꯗ ꯃꯨꯟꯅ ꯌꯦꯡꯒꯗꯧꯔꯤꯕꯁꯤ, ꯈꯟꯅ ꯅꯩꯅꯕꯗ ꯑꯣꯄꯟꯂꯤ ꯈꯕꯔ ꯀꯥꯒꯖ ꯑꯃꯁꯨꯡ ꯔꯦꯗꯤꯑꯣꯗ ꯈꯟꯅ ꯅꯩꯅꯕꯗ ꯄ꯭ꯔꯥꯏꯚꯦꯠꯅꯤ ꯍꯥꯏꯅ ꯄꯨꯈꯠꯂꯛꯇ꯭ꯔꯒꯁꯨ ꯑꯩꯈꯣꯏ ꯂꯩꯀꯥꯏꯗ ꯈꯪꯕ ꯉꯥꯛꯇꯅꯤ꯫ ꯃꯄꯥ ꯄꯤꯖꯅꯤꯡꯉꯤꯕ꯭ꯔꯥ, ꯃꯆꯥ ꯄꯤꯖꯅꯤꯡꯉꯤꯕ꯭ꯔꯥ, ꯃꯆꯤꯟ ꯃꯅꯥꯎ ꯀꯃꯥꯏꯅ ꯂꯩꯃꯤꯟꯅꯔꯤ, ꯁꯤꯒꯨꯝꯕ ꯃꯌꯥꯝꯁꯦ ꯀꯦꯔꯦꯛꯇꯔ ꯌꯥꯎꯅ ꯑꯩꯈꯣꯏꯁꯦ ꯅꯩꯅꯔꯀꯥꯟꯗ ꯑꯩꯈꯣꯏꯒꯤ ꯃꯤꯍꯨꯠ ꯑꯣꯏꯅ ꯊꯥꯒꯠꯂꯛꯄ ꯃꯇꯝꯗ ꯃꯆꯥ ꯐꯥꯎꯕ ꯑꯁꯨꯃꯥꯏꯅ ꯂꯥꯛꯅꯕ ꯉꯝꯗꯕ ꯅꯨꯄꯥ, ꯃꯄꯥ ꯐꯥꯎꯕ ꯑꯩꯈꯣꯏ ꯄꯤꯖꯅꯤꯡꯗꯕ, ꯁꯤꯒꯨꯝꯕ ꯃꯤ ꯃꯌꯥꯝ ꯑꯁꯤ ꯀꯃꯥꯏꯅ ꯇꯧꯗꯅ ꯄ꯭ꯔꯖꯥ ꯁꯦꯕꯥ ꯇꯧꯗꯣꯏꯅꯣꯒꯁꯦ ꯑꯩꯗꯤ ꯍꯪꯕ ꯃꯇꯝ ꯌꯧꯔꯛꯑꯕ꯭ꯔꯥ ꯍꯥꯏꯁꯦ ꯑꯩ ꯊꯝꯅꯤꯡꯉꯦ ꯍꯥꯏꯇꯥꯔꯦ꯫ ꯌꯥꯝ ꯅꯨꯡꯉꯥꯏꯖꯔꯦ ꯑꯣꯖꯥ, ꯊꯥꯒꯠꯆꯔꯤ꯫ ꯃꯃꯥꯡꯗ ꯐꯣꯟ ꯑꯃ ꯑꯩ ꯂꯧꯈꯠꯆꯈꯤꯕꯅꯦ, ꯂꯥꯏꯟ ꯈꯔ ꯅꯨꯡꯉꯥꯏꯇꯕ ꯃꯇꯝꯗꯨꯗ꯫ ꯍꯜꯂꯣ꯫ ꯍꯜꯂꯣ꯫ ꯍꯧꯖꯤꯛ ꯃꯃꯥꯡꯗ ꯋꯥꯔꯤ ꯁꯥꯖꯈꯤꯕ ꯃꯍꯦꯟꯗ꯭ꯔ ꯋꯥꯡꯈꯦꯝꯆꯥꯗꯨꯅꯤꯀꯣ? ꯃꯥꯅꯦ, ꯁꯥꯔ꯫ ꯄꯥꯎ ꯄꯨꯈꯠꯄꯤꯌꯨ꯫ ꯑꯣ, ꯁꯥꯔꯅꯤꯕꯨ ꯏꯀꯥꯏ ꯈꯨꯝꯅꯕ ꯎꯠꯆꯔꯤ꯫ ꯁꯥꯔ, ꯑꯩ ꯇꯦꯟꯇꯛꯄ ꯋꯥꯐꯝꯗ, ꯑꯩ ꯊꯃꯣꯏꯗ ꯐꯥꯎꯖꯕ ꯇꯦꯟꯇꯛꯄ ꯋꯥꯐꯝꯗ ꯄꯨꯈꯠꯆꯒꯦ ꯇꯧꯕ, ꯁꯥꯔ꯫ ꯁꯥꯎꯟꯁꯨ ꯅꯨꯡꯉꯥꯏꯇꯕ꯭ꯔꯥ, ꯁꯥꯔ? ꯏ ꯄꯥꯎꯒ ꯃꯔꯤ ꯂꯩꯅꯕ ꯈꯪꯃꯤꯟꯅꯁꯤ ꯊꯧꯔꯝꯅꯤꯀꯣ, ꯃꯍꯦꯟꯗ꯭ꯔ꯫ ꯍꯣꯏ꯫ ꯍꯣꯏ, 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 ꯁꯥꯔ꯫ ꯌꯥꯅꯤ, ꯄꯥꯎ ꯄꯨꯈꯠꯄꯤꯌꯨ꯫ ꯑꯣ, ꯁꯥꯔ, ꯑꯩꯈꯣꯏꯒꯤ ꯕꯟ ꯕ꯭ꯂꯣꯀꯦꯠ ꯃꯌꯥꯝꯁꯤꯅ, ꯉꯔꯥꯡꯃꯛꯇꯕꯨ ꯕꯟ ꯕ꯭ꯂꯣꯀꯦꯠꯁꯦ ꯑꯗꯨꯝ ꯂꯩꯁꯜꯂꯦꯕ, ꯁꯥꯔ꯫ ꯑꯗꯨꯅ ꯑꯩꯈꯣꯏꯒꯤ ꯉꯁꯥꯏꯒꯤ ꯑꯉꯥꯡꯁꯤꯡꯗ ꯂꯥꯏꯔꯤꯛ ꯇꯝꯕꯗ ꯃꯥꯒꯤ ꯇꯨꯡꯒꯤ ꯄꯨꯟꯁꯤꯗ ꯂꯥꯟ ꯍꯥꯏꯕꯗꯨꯗꯤ ꯅꯣꯡꯃ ꯁꯣꯏꯗꯅ ꯂꯣꯏꯒꯅꯦꯕ꯫ ꯑꯍꯧꯕ ꯂꯣꯏꯔꯝꯅ ꯑꯔꯣꯏꯕ ꯂꯩꯒꯅꯦꯕ꯫ ꯑꯗꯣ ꯂꯥꯟꯁꯤ ꯂꯣꯏꯈ꯭ꯔꯕ ꯃꯇꯨꯡꯗ ꯍꯤꯡꯍꯧꯒꯗꯧꯔꯤꯕ ꯃꯤꯗꯨꯗ ꯑꯩꯈꯣꯏ ꯀ꯭ꯋꯥꯂꯤꯇꯤ ꯂꯩꯅ ꯑꯩꯈꯣꯏꯒꯤ ꯌꯥꯝꯅ ꯆꯪ ꯊꯣꯛꯅ ꯍꯤꯡꯕ ꯌꯥꯕ ꯇꯨꯡꯒꯤ ꯌꯨꯝꯕꯤ ꯑꯃ ꯑꯣꯏꯍꯧꯅꯕ ꯃꯥꯡꯈ꯭ꯔꯤꯕ, ꯂꯥꯟꯗ ꯃꯥꯡꯈ꯭ꯔꯤꯕ ꯃꯇꯝꯁꯦ ꯑꯉꯥꯡꯁꯤꯡꯁꯤꯗ ꯀꯃꯥꯏꯅ ꯇꯧꯗꯅ ꯃꯦꯟꯈꯠꯂꯒ ꯂꯥꯏꯔꯤꯛ ꯇꯝꯕꯤꯒꯗꯒꯦ ꯍꯥꯏꯕꯁꯦ ꯁꯥꯔ, ꯑꯩꯈꯣꯏ ꯁꯥꯔ ꯒꯦꯁꯇꯒꯤ ꯈꯤꯇꯪ ꯇꯥꯖꯅꯤꯡꯉꯤ꯫ ꯁꯤꯒꯤ ꯏꯁꯨꯁꯤ ꯌꯥꯝ ꯃꯔꯨ ꯑꯣꯏꯕ ꯏꯁꯨꯅꯤ ꯍꯥꯏꯇꯥꯔꯦ꯫ ꯑꯩꯈꯣꯏꯅ ꯃꯃꯥꯡꯗ ꯃꯅꯤꯄꯨꯔꯗ ꯊꯣꯛꯏꯕ ꯏꯁꯨꯁꯤ ꯉꯁꯤ ꯍꯦꯛꯇ ꯈꯨꯗꯛꯇ ꯂꯣꯏꯁꯤꯟꯒꯗꯧꯕ ꯅꯠꯇꯦ, ꯆꯍꯤꯔꯣꯝꯗ ꯆꯠꯂꯛꯄ ꯌꯥꯏ꯫ ꯑꯗꯨꯅ ꯑꯩꯈꯣꯏꯅ ꯏꯖꯔꯦꯜꯒꯨꯝꯕꯗꯒꯤ ꯑꯩꯈꯣꯏꯅ ꯇꯝꯒꯗꯧꯕ ꯈꯔ, ꯐꯣꯔꯦꯚꯔ ꯂꯥꯟꯗ ꯂꯩꯕꯗꯧꯅ ꯇꯧꯕ ꯂꯩꯕꯥꯛ ꯉꯥꯏꯍꯥꯛꯇꯪ ꯑꯩꯈꯣꯏꯒꯤ ꯏꯁꯤꯡ ꯀꯥꯏꯕꯗꯧꯅ ꯗꯣꯛ ꯀꯥꯏꯔꯒ ꯕꯟ ꯊꯤꯡꯒꯠꯂꯒ ꯂꯣꯏꯒꯗꯧꯕ ꯅꯠꯇꯕ ꯑꯃ ꯑꯣꯏꯕꯅꯤꯅ, ꯏꯁꯥꯡ ꯁꯤꯠꯅ ꯑꯩꯈꯣꯏꯅ ꯃꯁꯤ ꯊꯦꯡꯅꯕ ꯉꯝꯅꯅꯕ ꯑꯩꯈꯣꯏ ꯑꯉꯥꯡꯁꯤꯡ ꯂꯥꯏꯔꯤꯛ ꯇꯝꯍꯟꯕ ꯑꯗꯨꯝ ꯆꯪꯉꯤ꯫ ꯑꯩꯈꯣꯏ ꯃꯤ ꯑꯁꯣꯝꯗ ꯆꯤꯇꯤꯡ ꯇꯧꯅꯩ, ꯃꯤ ꯑꯁꯣꯝꯗ ꯁꯤꯟꯅꯩ ꯍꯥꯏꯗꯅ ꯃꯥꯔꯛ ꯌꯥꯝ ꯐꯪꯉꯒꯁꯨ ꯀꯩꯁꯨ ꯀꯥꯟꯅꯔꯣꯏ꯫ ꯍꯌꯦꯡ ꯃꯆꯥꯛ ꯌꯥꯎꯗꯅ ꯃꯥꯔꯛ ꯌꯥꯝ ꯐꯪꯉꯒ ꯁꯥꯔꯇꯤꯐꯤꯀꯦꯠ ꯑꯃ ꯄꯥꯏꯔ ꯆꯠꯈꯤꯕꯗꯨ ꯀꯣꯟꯅ ꯀꯩꯁꯨ ꯃꯤ ꯑꯣꯏꯕ ꯀꯩꯁꯨ ꯉꯝꯃꯣꯏ꯫ ꯄꯔꯤꯈꯥ ꯋꯥꯡꯈꯠꯂꯛꯑꯀꯥꯟꯗ ꯑꯩꯈꯣꯏ ꯑꯗꯨꯝ ꯑꯗꯨꯒꯤ ꯑꯍꯣꯕ ꯑꯗꯨꯝ ꯂꯩꯔꯛꯀꯅꯤ꯫ ꯑꯗꯨꯒꯨꯝꯕ ꯇꯧꯕꯤꯗꯕ, ꯑꯗꯨꯅ ꯑꯉꯥꯡꯁꯤꯡꯗ ꯂꯥꯏꯔꯤꯛ ꯐꯖꯅ ꯇꯧꯍꯟꯅꯕ ꯃꯃꯥ ꯃꯄꯥꯁꯤꯡꯅ ꯑꯦꯗꯚꯥꯏꯁ ꯇꯧꯕꯤꯕ, ꯑꯗꯨꯒ CSO ꯃꯌꯥꯝ ꯄꯨꯝꯅꯃꯛꯅꯁꯨ ꯁ꯭ꯀꯨꯜꯁꯤꯡ ꯑꯁꯤ ꯐꯖꯅ ꯐꯪꯁꯟ ꯇꯧꯍꯜꯂꯒ ꯑꯉꯥꯡꯁꯤꯡꯁꯤ ꯑꯗꯨꯝ ꯂꯥꯏꯔꯤꯛ ꯇꯧꯍꯟꯕ, ꯗꯔꯀꯥꯔ ꯇꯥꯔꯀꯥꯟꯗ ꯑꯩꯈꯣꯏ ꯑꯉꯥꯡꯁꯤꯡ ꯂꯧꯕꯨꯛꯇ ꯄꯨꯊꯔꯒ ꯂꯧ ꯑꯃꯨꯛ ꯂꯤꯡꯍꯟꯒꯅꯤ꯫ ꯂꯧ ꯂꯤꯡꯍꯟꯕ ꯂꯣꯏꯔꯀꯥꯟꯗ ꯑꯃꯨꯛ ꯀꯥꯈꯠꯂꯀꯥꯟꯗ ꯑꯃꯨꯛ ꯁ꯭ꯀꯨꯜꯁꯨ ꯆꯠꯍꯟꯒꯅꯤ꯫ ꯂꯣꯏꯅꯃꯛꯁꯦ ꯑꯩꯈꯣꯏ ꯂꯣꯏ ꯇꯧꯃꯤꯟꯅꯕ ꯇꯥꯕꯗꯕꯅꯤ꯫ ꯂꯥꯏꯔꯤꯛ ꯇꯝꯃꯤ ꯍꯥꯏꯗꯅ ꯃꯈꯣꯏꯗ ꯑꯩꯈꯣꯏꯒꯤꯗꯤ ꯍꯧꯖꯤꯛ ꯆꯠꯅꯕꯤ ꯑꯃ ꯂꯩꯗꯧ ꯇꯧꯏ꯫ ꯂꯥꯏꯔꯤꯛ ꯇꯝꯃꯤ ꯃꯥꯗꯤ ꯀꯔꯤꯝ ꯇꯧꯕꯤꯔꯨꯅꯨ, ꯊꯕꯛ ꯁꯤꯟꯅꯔꯨꯅꯨ ꯈꯣꯠꯅꯔꯨꯅꯨ ꯀꯥꯏꯅ ꯍꯥꯏꯕ꯫ ꯃꯗꯨ ꯃꯌꯦꯛꯀꯤꯗꯤ ꯏꯖꯔꯦꯜꯗꯒ ꯇꯧꯔꯤꯁꯤ ꯀꯤꯕꯨꯠꯖꯅ ꯐꯥꯝꯁꯨ ꯇꯧꯅꯤ, ꯂꯥꯏꯔꯤꯛꯁꯨ ꯇꯝꯅꯤ, ꯅꯣꯡꯃꯩꯁꯨ ꯀꯥꯞꯀꯅꯤ꯫ ꯆꯍꯤ 2 2 ꯃꯈꯣꯏꯒꯤ ꯃꯄꯨꯟꯁꯤꯁꯤ ꯃꯤꯂꯤꯇꯔꯤ ꯁꯔꯚꯤꯁꯇꯁꯨ ꯑꯗꯨꯝ ꯇꯧꯗꯣꯔꯤꯕꯅꯤ꯫ ꯑꯗꯨꯃꯥꯏꯅ ꯇꯧꯗꯅ ꯑꯩꯈꯣꯏꯒꯤ ꯃꯤ ꯈꯨꯗꯤꯡꯃꯛꯁꯦ ꯆꯪ ꯆꯪ ꯂꯥꯎꯕ ꯑꯉꯥꯡ ꯑꯃꯃꯝ ꯁꯦꯝꯅꯅꯕ ꯍꯣꯠꯅꯕꯗ NCC ꯑꯣꯏꯒꯦꯔꯥ ꯅꯠꯇ꯭ꯔꯒ ꯁ꯭ꯀꯥꯎꯠ ꯑꯣꯏꯒꯦꯔꯥ ꯌꯥꯎꯍꯟꯗꯅ, ꯑꯗꯒꯤ ꯑꯃꯨꯛꯁꯨ ꯁꯣꯝ ꯅꯥꯀꯟꯗ ꯔꯤꯂꯤꯐꯀꯤ ꯊꯕꯛꯁꯨ ꯑꯗꯨꯝ ꯁꯥꯇ꯭ꯔ ꯑꯣꯏꯅ ꯇꯧꯍꯟꯕ ꯑꯗꯨꯝ ꯗꯔꯀꯥꯔ ꯇꯥꯏ꯫ ꯑꯗꯨꯗꯒꯤ ꯍꯦꯟꯗꯣꯛꯇꯅ ꯎ ꯋꯥ ꯊꯥꯕ ꯂꯣꯏꯅꯃꯛꯁꯦ ꯑꯩꯈꯣꯏ ꯑꯦꯖꯨꯀꯦꯁꯟꯒ ꯃꯔꯤ ꯂꯩꯅ ꯇꯨꯅ ꯆꯠꯃꯤꯟꯅꯔꯀꯥꯟꯗ ꯂꯩꯕꯥꯛꯁꯤ ꯆꯥꯎꯈꯠꯀꯗꯧꯅꯦꯅ ꯊꯝꯖꯒꯦ꯫ ꯊꯥꯒꯠꯆꯔꯤ ꯑꯣꯖꯥ꯫ ꯃꯊꯪꯒꯤ ꯀꯣꯜ ꯑꯃꯇꯪꯒ ꯂꯧꯈꯠꯍꯧꯈꯤꯒꯦ꯫ ꯍꯜꯂꯣ꯫ ꯃꯇꯝꯁꯦ ꯈꯔꯗꯤ ꯁꯥꯡꯖꯤꯜꯂꯦ ꯉꯁꯤꯒꯤꯁꯦ꯫ ꯍꯜꯂꯣ, ꯇꯥꯕꯤꯕ꯭ꯔꯥ, ꯁꯥꯔ? ꯇꯥꯖꯔꯦ, ꯇꯥꯖꯔꯦ꯫ ꯍꯣꯏ, ꯍꯣꯏ, ꯂꯥꯁ ꯑꯣꯏꯁꯤꯜꯂꯁꯤ꯫ ꯈꯥꯡꯉꯕꯣꯛ ꯃꯥꯏꯁꯝ ꯂꯩꯀꯥꯏ ꯆꯤꯡꯁꯨꯕ ꯂꯥꯏꯁ꯭ꯔꯝꯅꯤ, ꯁꯥꯔ꯫ ꯆꯤꯡꯁꯨꯕ, ꯍꯥꯏꯕꯤꯌꯨ, ꯃꯇꯝꯁꯤ ꯂꯣꯏꯒꯗꯧꯔꯦꯀꯣ, ꯄꯥꯎ ꯄꯨꯈꯠꯄꯤꯌꯨ꯫ ꯑꯣꯖꯥ, ꯄꯨꯡꯁꯤꯡꯁꯤ ꯁꯥꯡꯉꯤꯅ ꯑꯗꯨꯝ ꯍꯥꯏꯔꯦ, ꯑꯗꯨꯅ ꯑꯩ ꯇꯦꯟꯂꯞꯅ ꯄꯨꯈꯠꯆꯒꯦ, ꯁꯥꯔ꯫ ꯍꯣꯏ, ꯍꯣꯏ, ꯍꯥꯏꯕꯤꯌꯨ꯫ ꯁꯥꯔ, ꯍꯧꯖꯤꯛ ꯑꯩꯈꯣꯏꯒꯤ ꯄꯟꯆꯥꯌꯠꯀꯤ ꯏꯂꯦꯛꯁꯟ ꯇꯧꯗꯅ ꯃꯤꯑꯣꯏ ꯈꯔꯈꯛ ꯑꯩꯈꯣꯏ ꯍꯥꯞꯆꯤꯜꯂꯒ ꯊꯕꯛ ꯇꯧꯍꯜꯂꯦ ꯍꯥꯏꯕ ꯄꯥꯎ ꯑꯃ ꯈꯪꯖꯤꯜꯂꯒꯦ, ꯁꯥꯔ꯫ ꯃꯔꯛꯁꯤꯗ ꯄꯟꯆꯥꯌꯠ ꯀꯥꯡꯕꯨꯅ ꯏꯔꯥꯡ ꯍꯧꯔꯛꯇꯨꯅ ꯑꯩꯈꯣꯏ ꯁꯤꯒꯤ ꯃꯥꯌꯣꯛꯅꯕꯗ ꯄ꯭ꯔꯖꯥꯁꯤꯡꯁꯦ ꯑꯋꯥꯕ ꯑꯣꯏꯔꯦ꯫ ꯁꯥꯔ, ꯑꯩꯅ ꯂꯥꯛꯆꯅꯤꯡꯕ ꯋꯥꯐꯝꯗꯤ, ꯄꯟꯆꯥꯌꯠ ꯑꯃ ꯍꯥꯏꯕꯁꯤ ꯑꯦꯠ ꯂꯤꯁ ꯃꯤꯑꯣꯏ 6700ꯇꯅ ꯈꯜꯂꯒ ꯄ꯭ꯔꯙꯥꯟ ꯑꯃ ꯈꯟꯕ ꯍꯥꯏꯁꯤ ꯁꯨꯃꯥꯏꯅ ꯈꯜꯂꯒ ꯊꯝꯃꯤ꯫ MLAꯁꯤꯡꯁꯨ ꯃꯗꯨ ꯃꯉꯥꯏ, ꯃꯤꯑꯣꯏ 25,000, 30,000ꯅ ꯃꯈꯣꯏꯕꯨ ꯈꯜꯂꯒ ꯊꯝꯕꯅꯤ꯫ 56,000 ꯀꯦꯔꯤ ꯇꯧꯔꯤꯕ ꯃꯤꯑꯣꯏ ꯑꯃꯕꯨ ꯃꯈꯣꯏ ꯃꯇꯝ ꯂꯣꯏꯔꯕ ꯃꯇꯝꯗꯁꯨ ꯏꯂꯦꯛꯁꯟ ꯇꯧꯕꯤꯗꯕ, ꯑꯗꯨꯒ ꯑꯃꯨꯛꯁꯨ ꯃꯈꯣꯏꯁꯤꯕꯨ ꯑꯃꯨꯛ ꯃꯑꯣꯡ ꯑꯃꯗ ꯊꯝꯕꯤꯈ꯭ꯔꯒ ꯁꯔꯀꯥꯔꯅ ꯉꯝꯃꯦ ꯍꯥꯏꯕꯒꯤ ꯃꯇꯥꯒꯨꯝ ꯑꯩꯈꯣꯏꯒꯤ ꯍꯥꯏꯔꯤꯕ ꯏꯂꯦꯛꯇꯦꯗ ꯄꯥꯔꯁꯟꯁꯤꯡꯁꯤꯕꯨ ꯂꯧꯊꯣꯛꯑꯒ ꯑꯇꯣꯞꯄ ꯑꯃ ꯍꯥꯞꯆꯤꯜꯂꯛꯄꯁꯤ ꯏꯟꯗꯤꯌꯥꯒꯤ ꯀꯔꯝꯕ ꯁ꯭ꯇꯦꯠꯇ ꯆꯠꯅꯕꯅꯣ ꯑꯩꯈꯣꯏ ꯃꯅꯤꯄꯨꯔ ꯅꯠꯇꯅ? ꯑꯁꯤꯒ ꯑꯃꯨꯛꯇꯪ ꯈꯤꯇꯪ ꯁꯝꯊꯖꯔ, ꯁꯤꯗ ꯑꯩ ꯈꯤꯇꯪ ꯁꯝꯖ ꯇꯥꯔꯦ ꯁꯥꯔ꯫ ꯈꯤꯇꯪ ꯁꯝꯊꯖꯔꯕꯗ ꯍꯧꯖꯤꯛ ꯏꯂꯦꯛꯁꯟꯗꯤ ꯂꯥꯛꯑꯦ꯫ ꯑꯩꯈꯣꯏꯁꯦ ꯑꯩꯅ ꯃꯃꯥꯡꯗꯁꯨ ꯍꯥꯏꯖꯕ ꯃꯃꯤꯗ ꯚꯣꯠ ꯄꯤꯕ ꯄꯤꯕ ꯍꯥꯏꯕꯗꯣ, ꯑꯗꯣ ꯑꯩꯈꯣꯏ ꯑꯥꯎꯇꯔꯗ ꯆꯤꯡꯉꯤꯕ ꯑꯩꯈꯣꯏꯗꯤ XYZꯇꯨ ꯀꯅꯥꯅꯣ ꯈꯪꯗꯦ꯫ ꯑꯗꯨꯅ ꯃꯈꯣꯏꯅ ꯚꯣꯠ ꯂꯦꯞꯄꯛꯄꯗ ꯑꯩꯈꯣꯏꯅ ꯄꯤꯒꯗꯧꯔꯤꯕ ꯚꯣꯠꯁꯤ ꯀꯝꯗꯧꯅ ꯄꯤꯒꯗꯧꯔꯤꯕꯅꯣ ꯑꯩꯈꯣꯏꯁꯦ ꯍꯧꯖꯤꯛ ꯒ꯭ꯌꯥꯟ ꯇꯥꯗꯅ ꯂꯩꯖꯔꯤꯕ ꯄ꯭ꯔꯖꯥ ꯑꯃꯅꯤ꯫ ꯃꯁꯤ ꯀꯝꯗꯧꯅ ꯑꯩꯈꯣꯏ ꯄ꯭ꯔꯖꯥꯁꯤꯡꯁꯤ ꯒ꯭ꯌꯥꯟ ꯇꯥꯔꯒ ꯚꯣꯠ ꯄꯤꯒꯗꯒꯦ ꯍꯥꯏꯕꯁꯤꯒ ꯑꯣꯖꯥꯒꯤ ꯀꯔꯤ ꯃꯣꯠ ꯂꯩꯕꯅꯣ? ꯈꯤꯇꯪ ꯊꯨꯔꯦ ꯃꯇꯥꯡꯁꯤꯗ ꯑꯩꯁꯨ ꯋꯥꯁꯤ ꯍꯥꯏꯒꯦ꯫ ꯍꯣꯏ, ꯑꯣꯖꯥ ꯃꯔꯨꯞ ꯆꯤꯡꯁꯨꯕꯒꯤꯁꯦ ꯑꯩꯈꯣꯏꯒꯤ ꯍꯟꯗꯛꯁꯦ ꯀꯨꯏꯔꯦ, ꯑꯩꯈꯣꯏ ꯄꯟꯆꯥꯌꯠꯀꯤ ꯏꯂꯦꯛꯁꯟꯁꯤ ꯇꯧꯗꯕꯤꯗ ꯀꯤꯌꯥꯔꯇꯦꯀꯔ ꯑꯣꯏꯅ ꯈꯜꯂꯒ ꯍꯧꯖꯤꯛꯁꯤ ꯆꯠꯅ ꯇꯧꯔꯤꯑꯕ꯫ ꯃꯁꯤ ꯃꯅꯤꯄꯨꯔ ꯅꯠꯇꯕ ꯑꯇꯣꯞꯄ ꯁ꯭ꯇꯦꯠꯇꯁꯨ ꯆꯠꯅꯕ꯭ꯔꯥ, ꯃꯁꯤꯒꯤ ꯀꯤꯌꯥꯔꯇꯦꯀꯔ ꯍꯥꯞꯄꯒ ꯃꯁꯤꯒꯤ ꯄꯟꯆꯥꯌꯠꯀꯤ ꯊꯕꯛ ꯄꯨꯍꯟꯕꯁꯦ ꯍꯥꯏꯕꯅꯦ? ꯀꯣꯔꯠꯇꯁꯨ ꯀꯦꯁꯁꯤ ꯂꯩꯌꯦꯅ ꯇꯥꯏ꯫ ꯑꯗꯨꯅ ꯌꯥꯝꯁꯨ ꯍꯥꯏꯅꯤꯡꯗꯦ꯫ ꯀꯣꯔꯠꯀꯤ ꯗꯤꯔꯦꯛꯇꯤꯚ ꯑꯃꯁꯨ ꯌꯥꯎꯕ ꯃꯥꯜꯂꯤ ꯍꯟꯗꯛꯀꯤ ꯀꯩꯅꯣꯁꯤꯗ꯫ ꯇꯧꯕꯇꯕꯨ ꯀꯣꯔꯠꯀꯤ ꯗꯤꯔꯦꯛꯇꯤꯚꯁꯤ ꯑꯩꯈꯣꯏ ꯀꯔꯝꯍꯥꯏꯅ ꯄꯤꯔꯤꯕꯅꯣ ꯑꯗꯨ ꯃꯨꯟꯅ ꯄꯥꯕ ꯑꯃꯗꯤ ꯆꯪꯉꯤ꯫ ꯑꯗꯨꯒ ꯍꯧꯖꯤꯛꯀꯤ ꯄꯣꯠꯁꯤ ꯀꯣꯔꯠ ꯌꯧꯅꯈ꯭ꯔꯕꯅꯤꯅ, ꯑꯩꯈꯣꯏ PRIꯗ ꯁ꯭ꯇꯦꯛ ꯂꯩꯕ ꯏꯆꯤꯟ ꯏꯅꯥꯎꯁꯤꯡꯅ ꯀꯣꯔꯠꯀꯤ ꯄꯣꯠꯁꯤ ꯊꯥꯕ ꯃꯇꯝꯗ ꯌꯥꯝ ꯐꯖꯅ ꯍꯩꯅ ꯁꯤꯡꯅ ꯊꯥꯕ ꯑꯃꯗꯤ ꯆꯪꯕ꯭ꯔꯥ? ꯄꯤꯔꯛꯏꯕ ꯀꯩꯅꯣꯒꯤ ꯃꯇꯨꯡ ꯏꯟꯅ ꯃꯣꯏ ꯃꯇꯝ ꯁꯣꯏꯕꯤꯔꯝꯒꯅꯤ꯫ ꯀꯟꯇꯦꯝ ꯆꯥꯕꯒꯤ ꯋꯥꯔꯤꯁꯨ ꯑꯗꯨꯝ ꯇꯥꯈꯤ꯫ ꯑꯗꯨꯅ ꯉꯁꯥꯏꯁꯤꯗ ꯑꯩꯗꯤ ꯀꯩꯅꯣꯅꯤꯅ, ꯅꯦꯆꯔ ꯑꯣꯐ ꯀꯩꯅꯣꯁꯤ ꯑꯩꯈꯣꯏꯒꯤ ꯀꯩꯅꯣ ꯍꯥꯏꯇꯥꯔꯦ, ꯂꯤꯒꯦꯜꯂꯤ ꯑꯗꯨꯝ ꯌꯦꯠꯅꯕ ꯌꯥꯕ ꯄꯣꯠ ꯑꯃ ꯌꯥꯎꯕꯅꯤꯅ, ꯃꯁꯤꯗꯤ ꯀꯣꯔꯠꯇ ꯐꯖꯅ ꯑꯩꯈꯣꯏꯒꯤ ꯆꯪ ꯆꯪ ꯂꯥꯎꯕ ꯎꯀꯤꯜ ꯑꯃ ꯇꯥꯟꯅꯔꯒ ꯐꯖꯅ ꯀꯩꯗꯧꯕꯒꯤ ꯄꯤꯔꯣꯏꯗꯣꯏꯅꯣ ꯍꯥꯏꯕꯁꯤꯃ ꯑꯃ꯫ ꯅꯦꯛꯁꯇ ꯁꯤꯅ ꯑꯩꯈꯣꯏꯒꯤ ꯑꯃꯔꯣꯝꯗ ꯄ꯭ꯔꯖꯥ ꯑꯩꯈꯣꯏꯒꯤ ꯑꯣꯏꯅ ꯑꯩꯈꯣꯏ ꯍꯥꯏꯕ ꯍꯪꯕ ꯌꯥꯕ ꯑꯗꯨꯝ ꯑꯦꯔꯤꯌꯥ ꯂꯩꯅꯤ꯫ ꯑꯩꯈꯣꯏꯅ ꯍꯥꯏꯒꯗꯣꯔꯤꯁꯤ ꯂꯣꯀꯦꯜ ꯁꯦꯜꯐ ꯒꯚꯔꯟꯃꯦꯟ ꯍꯥꯏꯕꯁꯤ ꯚꯥꯔꯠꯀꯤ ꯁꯪꯕꯤꯙꯥꯟꯒꯤ ꯃꯅꯨꯡꯗ ꯂꯩꯕꯥꯛ ꯑꯃ ꯆꯥꯎꯈꯠꯄꯗ ꯗꯔꯀꯥꯔ ꯇꯥꯏ ꯍꯥꯏꯕꯅꯤꯅ, ꯃꯗꯨ ꯑꯩꯈꯣꯏ ꯄ꯭ꯔꯖꯥ ꯑꯩꯈꯣꯏꯁꯨ ꯚꯣꯏꯁ ꯑꯗꯨꯝ ꯔꯦꯖ ꯇꯧꯐꯝ ꯆꯪꯉꯤ꯫ ꯇꯧꯕꯇꯕꯨ ꯍꯧꯖꯤꯛ ꯑꯩꯈꯣꯏ ꯄ꯭ꯔꯖꯥ ꯃꯤꯌꯥꯝ ꯃꯁꯤ ꯃꯇꯥꯡꯁꯤꯗ ꯍꯨꯞꯅ ꯌꯥꯎꯁꯜꯂꯛꯇ꯭ꯔꯤꯕꯁꯤ ꯀꯔꯤꯒꯤꯅꯣ ꯍꯥꯏꯕꯗ, ꯑꯩꯈꯣꯏꯒꯤ PRIꯅꯦꯅ ꯂꯩꯔꯤꯕ ꯂꯣꯀꯦꯜ ꯁꯦꯜꯐ ꯒꯚꯔꯟꯃꯦꯟ ꯃꯌꯥꯝ ꯑꯁꯤꯁꯨ ꯑꯩꯈꯣꯏꯅ ꯎꯕ ꯃꯇꯝꯗ ꯃꯄꯨꯡ ꯐꯥꯅ ꯐꯖꯅ ꯊꯕꯛ ꯇꯧꯕ ꯉꯝꯗꯕꯒꯤ ꯃꯃꯤ ꯑꯗꯨꯝ ꯇꯥꯕ ꯍꯥꯏꯇꯥꯔꯦ꯫ ꯑꯩꯈꯣꯏ ꯂꯣꯀꯦꯜ ꯁꯦꯜꯐ ꯒꯚꯔꯟꯃꯦꯟ ꯍꯥꯏꯗꯅ ꯑꯩꯈꯣꯏ ꯄꯟꯆꯥꯌꯇꯤ ꯔꯥꯖ, ꯑꯗꯒꯤ ꯁꯤꯗ ꯀꯩꯅꯣꯒꯤꯁꯤ ꯃꯌꯥꯝꯁꯦ ꯑꯩꯈꯣꯏ, ꯃꯈꯣꯏꯁꯨ ꯔꯦꯒꯨꯂꯔ ꯁꯔꯀꯥꯔ ꯑꯗꯨꯃꯥꯏꯅ ꯊꯕꯛ ꯊꯧꯔꯝꯁꯤ ꯄꯥꯏꯈꯠꯄꯗꯧꯅ ꯏꯇꯧ ꯇꯧꯕ, ꯊꯕꯛ ꯊꯧꯔꯝꯁꯤ ꯇꯧꯗꯧ ꯇꯧꯕ꯫ ꯑꯗꯨꯅ ꯄ꯭ꯔꯖꯥꯁꯨ ꯁꯔꯀꯥꯔꯗ ꯁꯝꯇꯥꯏꯝ ꯑꯩꯈꯣꯏꯒꯤ ꯊꯥꯖꯕ ꯊꯝꯃꯛꯇꯕ ꯑꯗꯨꯃꯥꯏꯅ PRIꯁꯤꯡꯁꯤꯗꯁꯨ ꯑꯩꯈꯣꯏꯒꯤ ꯂꯣꯀꯦꯜ ꯁꯦꯜꯐ ꯒꯚꯔꯟꯃꯦꯟ ꯃꯌꯥꯝꯁꯤꯗꯁꯨ, ꯃ꯭ꯌꯨꯅꯤꯁꯤꯄꯥꯜ ꯑꯣꯏꯒꯦꯔꯥ, ꯀꯩꯅꯣ ꯑꯣꯏꯒꯦꯔꯥ, ꯃꯈꯣꯏꯗꯁꯨ ꯄ꯭ꯔꯖꯥꯒꯤ ꯊꯥꯖꯕꯁꯦ ꯑꯗꯨꯝ ꯈꯔꯗꯤ ꯑꯗꯨꯝ ꯋꯥꯠꯂꯛꯇꯕ ꯅꯠꯇꯕ꯫ ꯑꯗꯨꯅ ꯑꯩꯈꯣꯏ ꯄ꯭ꯔꯖꯥꯒꯤ ꯄꯥꯔꯇꯤꯁꯤꯄꯦꯁꯟ ꯎꯗ꯭ꯔꯤꯕꯁꯦ ꯑꯗꯥꯏꯗꯁꯨ ꯈꯔ ꯂꯩꯕ꯭ꯔꯥ? ꯑꯩꯈꯣꯏ ꯕꯖꯥꯔ ꯃꯣꯠꯄ ꯀꯅꯥꯒꯤ ꯃꯊꯧꯅꯣ? ꯅꯥꯂꯥ ꯁꯦꯡꯗꯗꯅ ꯏꯁꯤꯡ ꯆꯦꯟꯗꯕ ꯀꯅꯥꯏ ꯃꯊꯧꯅꯣ? ꯁꯤ ꯃꯌꯥꯝꯒꯁꯤ ꯑꯩꯈꯣꯏꯒꯤ ꯂꯣꯀꯦꯜ ꯁꯦꯜꯐ ꯒꯚꯔꯟꯃꯦꯟꯠ, ꯀꯩꯒꯨꯝꯕ ꯃꯌꯥꯡ ꯏꯝꯐꯥꯜ ꯑꯣꯏꯔꯣ, ꯃꯌꯥꯡ ꯏꯝꯐꯥꯜꯒꯤ ꯑꯩꯈꯣꯏꯒꯤ ꯇꯥꯎꯟꯒꯤ ꯑꯗꯨꯝ ꯕꯣꯗꯤ ꯂꯩꯔꯝꯒꯅꯤ꯫ ꯁꯤꯒꯨꯝꯕ ꯃꯌꯥꯝꯁꯤꯅ ꯄꯥꯏꯈꯠꯀꯗꯧꯕꯗꯨ ꯑꯩꯈꯣꯏꯅ ꯄꯥꯏꯈꯠꯄꯁꯤ ꯏꯎ ꯎꯗꯕ, ꯁꯤꯒꯨꯝꯕ ꯃꯌꯥꯝꯁꯤꯅꯁꯨ ꯄ꯭ꯔꯖꯥ ꯃꯤꯌꯥꯝꯒꯤ ꯁꯄꯣꯔꯠꯁꯤ ꯈꯔ ꯋꯥꯠꯄ꯭ꯔꯥ ꯍꯥꯏꯅꯗꯤ ꯈꯜꯂꯤ꯫ ꯑꯩ ꯍꯥꯏꯁꯦ ꯂꯥꯟꯕꯁꯨ ꯑꯣꯏꯔꯝꯕ ꯌꯥꯏ, ꯑꯗꯨꯕꯨ ꯁꯤ ꯂꯩ ꯍꯥꯏꯗꯨꯅꯁꯨ ꯃꯗꯨꯗꯅ ꯑꯃꯨꯛꯁꯨ ꯏꯂꯦꯛꯁꯟꯗ ꯑꯃꯨꯛ ꯑꯗꯨꯝ ꯇꯥꯏ ꯍꯥꯏꯇꯥꯔꯦ꯫ ꯑꯩꯈꯣꯏꯅ ꯑꯩꯈꯣꯏꯒꯤ ꯃꯤꯍꯨꯠ ꯈꯟꯕ ꯍꯩꯇꯕ, ꯁꯣꯏꯕ, ꯈꯪꯗꯕꯒꯤꯅꯤ꯫ ꯃꯤꯍꯨꯠ ꯈꯟꯕ ꯍꯥꯏꯔꯒ ꯍꯧꯖꯤꯛꯀꯤ ꯑꯃ ꯍꯥꯏꯕꯤꯈꯤꯕꯗꯨ ꯑꯗꯨꯝ ꯇꯥꯁꯤꯟꯖꯔꯛꯀꯦ꯫ ꯑꯩꯈꯣꯏꯒꯤ ꯀꯣꯟꯁꯇꯤꯇ꯭ꯌꯨꯑꯦꯟꯁꯤ ꯅꯤꯄꯥꯟꯒꯤ ꯃꯄꯥꯟꯗ ꯑꯥꯎꯇꯔꯗ ꯆꯟꯕꯁꯤ ꯑꯩꯈꯣꯏ ꯈꯪꯕ ꯍꯥꯏꯕꯁꯤ ꯑꯩꯈꯣꯏꯅ ꯍꯧꯖꯤꯛ ꯏꯚꯟ ꯏꯟꯅꯔꯒꯤꯗ ꯑꯩꯈꯣꯏ ꯂꯦꯞꯀꯗꯧꯔꯤ ꯍꯥꯏꯔꯤꯁꯦ ꯑꯩꯈꯣꯏ ꯂꯣꯏꯅꯃꯛ ꯍꯦꯛꯇ ꯈꯪꯕ ꯅꯠꯇꯦ꯫ ꯋꯥꯡꯈꯩꯗꯒꯤ ꯂꯦꯞꯄꯛꯄ ꯌꯥꯏ, ꯃꯟꯇ꯭ꯔꯤ ꯄꯨꯈ꯭ꯔꯤꯗꯒꯤ ꯂꯦꯞꯄꯛꯄ ꯌꯥꯏ, ꯀꯩꯅꯣꯗꯒꯤ ꯂꯦꯞꯄꯛꯄ ꯌꯥꯏ꯫ ꯑꯗꯨꯃꯥꯏꯅ ꯇꯧꯗꯅ ꯑꯩꯈꯣꯏꯒꯤ ꯀꯩꯅꯣꯁꯤꯕꯨꯗꯤ ꯑꯗꯨꯝ ꯂꯥꯞꯄꯤ ꯍꯥꯏꯗꯅ ꯈꯪꯗꯦ ꯍꯥꯏꯕꯁꯤ ꯑꯩꯈꯣꯏ ꯆꯨꯝꯃꯣꯏ꯫ ꯑꯩꯈꯣꯏ ꯈꯕꯔ ꯅꯨꯡꯕꯔ ꯃꯌꯥꯝ ꯄꯥꯕꯤꯗꯅ, ꯁꯤꯗ ꯅꯩꯅꯕꯤꯗꯅ ꯍꯧꯖꯤꯛ ꯍꯥꯏꯔꯤꯁꯦ ꯑꯩꯈꯣꯏꯅ ꯆꯪ ꯆꯪ ꯂꯥꯎꯕ ꯁꯤꯇꯤꯖꯦꯟ ꯑꯃ ꯑꯣꯏꯔꯀꯥꯟꯗ ꯆꯪ ꯆꯪ ꯂꯥꯎꯕ ꯁꯔꯀꯥꯔ ꯑꯃ ꯑꯩꯈꯣꯏ ꯈꯟꯕ ꯉꯝꯒꯗꯧꯔꯤꯕꯅꯤ꯫ ꯑꯗꯨꯅ ꯑꯩꯈꯣꯏ ꯁ꯭ꯇꯗꯤ ꯇꯧꯕꯤꯕ ꯑꯃ ꯆꯪꯉꯤ꯫ ꯑꯩꯈꯣꯏ ꯍꯧꯖꯤꯛ ꯂꯩꯔꯤꯕ ꯀꯩꯅꯣꯁꯤꯗ ꯍꯥꯏꯇꯥꯔꯦ, ꯑꯦꯔꯦꯟꯖꯃꯦꯟꯁꯤꯗ ꯑꯩꯈꯣꯏꯒꯤ ꯚꯣꯠꯁꯤ ꯃꯄꯥꯟꯒꯤ ꯑꯥꯎꯇꯔꯗꯕꯨ ꯊꯥꯗꯕ ꯑꯣꯏꯔꯣ, ꯏꯟꯅꯔꯗꯕꯨ ꯊꯥꯗꯕ ꯑꯣꯏꯔꯣ, ꯊꯣꯔꯛꯀꯗꯧꯔꯤꯕ ꯀꯦꯟꯗꯤꯗꯦꯠ ꯈꯨꯗꯤꯡꯃꯛꯇꯨ ꯃꯣꯏ ꯚꯣꯠ ꯈꯣꯝꯕ ꯂꯥꯛꯄ ꯃꯇꯝꯗ ꯃꯈꯣꯏꯗ ꯍꯪꯉ ꯂꯣꯏꯔꯦ꯫ ꯍꯪꯅꯅꯕ ꯀꯣꯏꯁꯟ ꯃꯌꯥꯝ ꯑꯃ ꯁꯦꯝ ꯁꯥ ꯊꯝꯕꯤꯌꯨ, ꯍꯪꯉꯨ꯫ ꯀꯣꯏꯁꯟꯗꯨꯒꯤ ꯑꯟꯁꯔꯗꯨ ꯃꯔꯤꯛ ꯆꯨꯝꯅ ꯄꯤꯔꯛꯇ꯭ꯔꯕ ꯃꯇꯝꯗ ꯑꯗꯣꯝꯅ ꯑꯗꯣꯝꯒꯤ ꯚꯣꯠꯇꯨ ꯊꯥꯗꯔꯣꯏ ꯍꯥꯏꯐꯥꯎ ꯌꯥꯏ꯫ ꯅꯣꯇꯥ ꯍꯥꯏꯗꯅ ꯂꯩꯔꯤꯕꯅꯤ꯫ ꯊꯥꯗꯔꯣꯏ, ꯑꯩꯅ ꯄꯦꯟꯗꯕ ꯑꯝꯇ ꯄꯦꯟꯗꯦ, ꯑꯩ ꯌꯥꯅꯤꯡꯗꯦ ꯍꯥꯏꯗꯅ ꯅꯣꯇꯥ ꯍꯥꯏꯅ ꯑꯗꯨꯝ ꯂꯩꯔꯤꯕꯅꯤ꯫ ꯑꯗꯨꯕꯨ ꯁꯤꯒꯨꯝꯕ ꯃꯌꯥꯝ ꯑꯁꯦ ꯑꯩꯈꯣꯏꯅ ꯁꯤꯖꯤꯟꯅꯕ ꯑꯃ ꯆꯪꯉꯤ ꯑꯅ ꯊꯝꯖꯒꯦ꯫ ꯊꯥꯒꯠꯆꯔꯤ ꯑꯣꯖꯥ꯫ ꯑꯗꯨꯒ ꯂꯣꯏꯁꯤꯜꯂꯛꯄꯁꯤꯗ ꯉꯁꯤ ꯁꯤꯅ ꯉꯔꯥꯡ ꯂꯥꯁ ꯑꯣꯏꯔꯁꯤꯔꯥ? ꯃꯇꯝꯁꯦ ꯌꯥꯗ꯭ꯔꯦ꯫ ꯑꯧ, ꯀꯣꯂꯔꯗꯤ ꯍꯧꯖꯤꯛꯀꯤꯗꯨꯅ ꯂꯥꯁ ꯑꯣꯏꯔꯁꯤ ꯑꯣꯖꯥ꯫ ꯑꯗꯣ ꯉꯁꯤ ꯉꯔꯥꯡ ꯅꯍꯥꯟꯁꯤꯗ ꯁꯣꯁꯤꯌꯦꯜ ꯃꯦꯗꯤꯌꯥꯗ ꯐꯦꯁꯕꯨꯛꯀꯨꯝꯕꯗ ꯑꯦꯀꯥꯎꯟ ꯈꯔꯗꯒꯤ ꯑꯣꯖꯥ ꯀꯔꯤꯒꯨꯝꯕ ꯄꯥꯎ ꯈꯔ ꯁꯟꯗꯣꯔꯛꯄ, ꯄꯥꯎꯁꯦ ꯑꯩꯈꯣꯏꯒꯤ ꯃꯐꯝꯈꯛ ꯗꯤꯇꯦꯜꯁꯈꯛ ꯄꯤꯔꯒ ꯍꯥꯏꯔꯤꯕ ꯃꯐꯝꯁꯤꯡꯁꯤꯗ ꯇꯥꯔꯤꯕ ꯃꯩꯇꯩꯁꯤꯡꯒꯤ ꯌꯨꯝ ꯌꯨꯝꯗ ꯆꯪꯉꯒ ꯀꯨꯀꯤꯁꯤꯡꯅ ꯃꯩꯇꯩ ꯍꯥꯠꯂꯛꯀꯗꯧꯔꯤ, ꯂꯥꯟ ꯆꯦꯛꯁꯤꯟꯕꯤꯌꯨ ꯀꯥꯏꯅ꯫ ꯃꯁꯤꯗ ꯑꯩꯈꯣꯏꯒꯤ ꯁꯣꯁꯤꯌꯦꯜ ꯃꯦꯗꯤꯌꯥ ꯄꯥꯏꯕ, ꯑꯩꯈꯣꯏꯒꯤ ꯐꯦꯁꯕꯨꯛ ꯄꯥꯏꯕ ꯑꯉꯥꯡꯁꯤꯡꯗꯗꯤ ꯑꯩꯈꯣꯏꯒꯤ ꯑꯦꯟꯖꯥꯏꯇꯤ ꯌꯥꯝꯅ ꯆꯥꯎꯅ ꯂꯩꯕ, ꯗꯤꯄ꯭ꯔꯦꯁꯟ ꯂꯩꯕꯒꯨꯝꯕ ꯇꯧꯔꯛꯄ ꯁꯨꯝ ꯊꯦꯡꯅꯖꯩ ꯑꯣꯖꯥ꯫ ꯃꯁ꯭ꯋꯥꯏꯁꯤ ꯁꯣꯁꯤꯌꯦꯜ ꯃꯦꯗꯤꯌꯥꯁꯤꯒꯤ ꯃꯇꯥꯡꯁꯤ ꯈꯤꯇꯪ ꯍꯥꯏꯕꯤꯔꯝꯃꯣ ꯑꯣꯖꯥ, ꯑꯔꯣꯏꯕ꯫ ꯌꯥꯝꯅ ꯐ꯭ꯔꯤ ꯑꯣꯏꯅ ꯂꯥꯟꯅ ꯁꯤꯖꯤꯟꯅꯕ ꯑꯩꯈꯣꯏ ꯈꯪꯅꯕ ꯉꯥꯛꯇꯅꯤ꯫ ꯑꯗꯨꯅ ꯑꯩꯈꯣꯏꯅ ꯍꯥꯏꯖꯒꯗꯧꯕ ꯍꯥꯏꯕꯨ ꯁꯣꯁꯤꯌꯦꯜ ꯃꯦꯗꯤꯌꯥꯗ ꯏꯔꯛꯄ ꯍꯥꯏꯔꯛꯄ ꯃꯌꯥꯝ ꯑꯁꯤ ꯂꯣꯏꯅꯃꯛ ꯑꯆꯨꯝꯕꯅꯦꯅ ꯊꯥꯖꯕꯤꯒꯅꯨ꯫ ꯌꯥꯎꯔꯤꯕ ꯄꯣꯠꯇꯨꯗ ꯑꯩꯈꯣꯏꯒꯤ ꯆꯤꯡꯅꯕ ꯌꯥꯎꯕ ꯇꯥꯔꯒꯗꯤ ꯌꯥꯔꯤꯈꯩ ꯁꯦꯀꯦꯟ ꯑꯣꯞꯁꯟ ꯊꯝꯕꯤꯌꯨ꯫ ꯈꯕꯔꯗ ꯌꯦꯡꯕꯤꯌꯨ, ꯈꯕꯔꯗ ꯄꯥꯕꯤꯌꯨ, ꯇꯥꯕꯤꯌꯨ꯫ ꯈꯕꯔꯗ ꯌꯥꯎꯔꯛꯇ꯭ꯔꯒꯗꯤ ꯃꯗꯨꯒꯤ ꯄꯣꯠꯇꯨ ꯈꯔ ꯆꯨꯝꯃꯝꯃꯔꯣꯏ ꯍꯥꯏꯕꯗꯨ ꯍꯦꯛꯇ ꯈꯟꯕꯤꯕ ꯌꯥꯔꯦ ꯍꯥꯏꯅ ꯊꯝꯖꯒꯦ꯫ ꯌꯥꯝ ꯅꯨꯡꯉꯥꯏꯖꯔꯦ, ꯊꯥꯒꯠꯆꯔꯤ ꯑꯣꯖꯥ꯫ ꯃꯇꯝꯁꯨ ꯂꯣꯏꯔꯕꯅꯤꯅ ꯉꯁꯤꯒꯤꯗꯤ ꯃꯇꯥꯡ ꯑꯁꯤꯗ ꯏ-ꯄꯥꯎꯒ ꯃꯔꯤ ꯂꯩꯅꯅ ꯈꯪꯃꯤꯟꯅꯁꯤ ꯊꯧꯔꯝ ꯑꯁꯤ ꯇꯦꯟꯁꯤꯟꯖꯔꯦ꯫ ꯉꯁꯤꯒꯤ ꯊꯧꯔꯝ ꯑꯁꯤꯗ ꯑꯣꯟꯂꯥꯏꯟ ꯒꯦꯁ ꯑꯣꯏꯅ ꯂꯦꯡꯁꯤꯟꯕꯤꯈꯤꯕ ꯑꯣꯖꯥ ꯌꯨꯝꯅꯥꯝ ꯔꯨꯄꯆꯟꯗ꯭ꯔ, ꯆꯤꯐ ꯑꯦꯗꯤꯇꯔ, ꯏꯝꯄꯦꯛ ꯇꯤꯚꯤ, ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫